ꯁꯤꯗꯩ ꯂꯥꯛꯄꯗꯣ ꯀꯅꯥ ꯀꯅꯥꯅꯣ? ꯈꯪꯗꯦ ꯀꯅꯥ ꯂꯥꯛꯑꯝꯃꯒꯦ꯫ ꯈꯪꯗꯦ, ꯀꯣꯀꯣꯏ꯫ ꯄ꯭ꯔꯦꯝꯖꯤꯠ ꯑꯣꯏꯔꯝꯒꯅꯤꯗ꯫ ꯄ꯭ꯔꯦꯝꯖꯤꯠ ꯍꯥꯏꯗꯤ ꯀꯅꯥꯒꯤ? ꯑꯩꯈꯣꯏ ꯄ꯭ꯔꯦꯝꯖꯤꯠ꯫ ꯑꯩꯈꯣꯏ ꯄ꯭ꯔꯦꯝꯖꯤꯠ ꯂꯥꯛꯄ꯭ꯔꯣ? ꯂꯥꯛꯑꯝꯃꯕꯅꯦ꯫ ꯆꯥꯛ ꯆꯥꯗꯧꯔꯕ꯭ꯔꯥꯅ꯫ ꯑꯣ, ꯃꯥꯗꯤ ꯆꯥꯛ ꯆꯥꯅꯤꯡꯖꯥꯠꯂꯥ? ꯃꯥ ꯆꯥꯛ ꯆꯥꯅꯤꯡꯉꯝꯒꯅꯤ, ꯃꯈꯥꯗ ꯊꯥꯡꯊꯔꯒꯦ ꯏꯃꯥꯁꯦ꯫ ꯉꯁꯤꯁꯨ ꯀꯣꯀꯣꯏꯁꯨ ꯂꯥꯛꯀꯅꯤ ꯍꯥꯏꯕꯅꯤꯅꯦ꯫ ꯍꯥ? ꯀꯣꯀꯣꯏ ꯂꯥꯛꯀꯅꯤ ꯍꯥꯏꯕꯅꯦꯕ꯫ ꯂꯥꯛꯑꯗꯤ ꯐꯅꯦꯕ, ꯑꯩ ꯈꯨꯠꯁꯦ ꯌꯥꯝ ꯍꯥꯀꯠꯆꯩꯌꯦꯕ꯫ ꯑꯣ, ꯑꯗꯣ ꯁꯥꯎꯕꯤꯅꯨꯀꯣ꯫ ꯍꯥ? ꯂꯥꯛꯑꯗꯤ ꯁꯥꯎꯕꯤꯔꯨꯅꯨꯀꯣ꯫ ꯀꯩꯗꯧꯕꯩ ꯁꯥꯎꯗꯣꯏꯅꯣ? ꯑꯩꯗꯤ ꯀꯩꯅꯣꯅꯦ꯫ ꯁꯥꯎꯅꯣꯏꯗ, ꯑꯩ ꯁꯨꯡꯁꯥꯎꯁꯨ ꯁꯥꯎꯗꯅ꯫ ꯍꯣꯏ, ꯍꯣꯏ, ꯁꯥꯎꯗꯦꯕ꯫ ꯑꯩꯕꯨ ꯑꯗꯩꯗꯅꯦ꯫ ꯉꯁꯤ ꯐꯥꯎꯕ ꯄꯣꯛꯄꯗꯒꯤ ꯃꯤ ꯑꯝꯇ ꯁꯥꯎꯕ ꯈꯪꯕ꯭ꯔ ꯅꯪ? ꯈꯪꯗꯦ, ꯑꯩꯈꯣꯏ ꯃꯥꯗꯤ ꯁꯥꯎꯒꯟꯗꯕꯅꯦ ꯌꯥꯝꯅ꯫ ꯑꯗꯨꯅꯦꯕ꯫ ꯃꯤꯁꯨ ꯈꯠꯅꯒꯟꯗꯦ꯫ ꯁꯥꯎꯏ, ꯁꯥꯎꯏ꯫ ꯑꯗꯒꯤ ꯂꯩꯀꯥꯏꯗ ꯋꯥꯇꯦꯝꯕ, ꯃꯤ ꯈꯠꯅꯔ ꯋꯥꯇꯦꯝꯕ, ꯑꯩꯈꯣꯏ ꯃꯥꯅ ꯍꯥꯏꯔꯗꯤ ꯏꯇꯩꯃ, ꯏꯇꯩꯃꯅ꯫ ꯂꯩꯀꯥꯏꯒꯤ ꯃꯤꯁꯤꯡꯁꯦ ꯍꯧꯖꯤꯛꯇꯕꯨ ꯑꯝꯇ ꯀꯩꯅꯣ ꯇꯧꯗ꯭ꯔꯕꯩ ꯋꯥꯅꯦꯕ꯫ ꯃꯇꯝ ꯑꯃꯗꯗꯤ ꯏꯟꯊꯣꯛꯅ ꯂꯨꯅ ꯇꯧꯅꯔꯝꯈ꯭ꯔꯕ꯫ ꯑꯒꯨ, ꯁꯤꯗ ꯂꯩꯗꯧ꯫ ꯑꯝꯇ ꯂꯩꯗꯧ꯫ ꯀꯅꯥꯅꯣꯝ ꯂꯥꯛꯑꯦ ꯇꯨ, ꯅꯁꯨ ꯅꯨꯄꯥ꯫ ꯁꯤ ꯑꯒꯨꯔꯣ? ꯑꯥ꯫ ꯑꯒꯨ! ꯍꯥꯎ꯫ ꯅꯪꯗꯤ ꯀꯥꯏ ꯆꯠꯂꯤꯕ? ꯑꯁꯤ ꯆꯤꯡꯍꯜꯂꯣ꯫ ꯍꯥ꯫ ꯐꯝ ꯐꯝꯅ ꯑꯗꯨꯝ ꯇꯧꯔꯁꯦ ꯍꯥꯏꯔꯣ? ꯑꯗꯨ ꯆꯤꯡꯁꯤꯜꯂꯣ, ꯑꯗꯨꯁꯨ꯫ ꯍꯪꯉꯝꯃꯣ꯫ ꯌꯦꯡꯁꯦ꯫ ꯍꯥꯎ? ꯍꯤꯞꯄꯤ ꯑꯗꯨꯝ ꯇꯧꯔꯁꯦ ꯍꯥꯏꯔꯣ? ꯏꯃꯥ! ꯍꯥꯎ? ꯀꯣꯀꯣꯏ ꯂꯥꯛꯑꯦꯅꯦ꯫ ꯂꯥꯛꯑꯕꯣ? ꯇꯨ, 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 ꯏꯃꯥꯅ ꯍꯥꯏꯕꯗꯣ꯫ ꯀꯣꯀꯣꯏ, ꯍꯥꯎ꯫ ꯑꯩꯒꯤꯅꯦ ꯑꯅꯥꯕ ꯌꯥꯝ ꯂꯩꯌꯦ꯫ ꯑꯗꯣ ꯅꯪ ꯑꯝꯇ ꯂꯧꯊꯣꯛꯄꯤꯌꯣ꯫ ꯅꯁꯨ ꯂꯥꯛꯑꯃꯤꯅ ꯍꯧꯖꯤꯛ ꯅꯥ ꯐꯔꯗꯧꯅꯤ꯫ ꯀꯃꯥꯏꯅ ꯂꯧꯊꯣꯛꯇꯣꯏꯅꯣ ꯏꯃꯥꯗꯨꯕꯣ? ꯁꯦ, ꯀꯣꯀꯣꯏꯅ ꯍꯥꯏꯕꯗꯣ, ꯏꯆꯥ ꯊꯣꯏ, ꯅꯪ ꯈꯨꯠꯁꯦ ꯀꯥꯇꯤꯗꯨꯗꯤ ꯑꯗꯨꯝ ꯀꯣꯀꯣꯏꯅ ꯌꯥꯝ ꯊꯧꯔꯦ꯫ ꯐꯨꯜ ꯂꯩꯔꯦ ꯁꯦ꯫ ꯀꯃꯥꯏꯅ ꯂꯧꯊꯣꯛꯀꯅꯤ? ꯀꯩꯒꯤꯅꯣ? ꯌꯦꯡꯉꯣ, ꯃꯊꯛꯇ ꯐꯝꯁꯤ꯫ ꯑꯣ, ꯌꯥꯒꯗ꯭ꯔꯣ, ꯑꯗꯥꯏ ꯁꯨꯝ ꯐꯝꯃꯒ? ꯆꯧꯀꯤ ꯐꯝꯃꯅꯕ꯫ ꯁꯨꯝ ꯇꯧꯔꯁꯨ ꯌꯥꯅꯤꯗ꯫ ꯌꯥꯗ꯭ꯔꯣ? ꯅꯪ ꯍꯤꯞꯄꯒ ꯇꯧꯕꯤꯔꯒꯦ꯫ ꯍꯥ? ꯍꯤꯞꯄꯒ ꯁꯨꯝ ꯇꯧꯔꯒꯦ꯫ ꯑꯩꯗꯤ ꯍꯤꯞꯄꯦꯗꯅ, ꯅꯪ ꯆꯧꯀꯤ ꯐꯝꯃꯣꯕ꯫ ꯍꯣꯏ, ꯍꯣꯏ, ꯐꯝꯒꯦ꯫ ꯋꯥꯡꯈꯠꯂ ꯐꯝꯃꯣ꯫ ꯏꯃꯥ, ꯅꯪ ꯀꯣꯀꯣꯏ, ꯀꯣꯀꯣꯏ ꯀꯧꯏꯗꯨꯕꯨ ꯈꯪꯅꯕ꯭ꯔꯥ? ꯑꯩ ꯅꯤꯡꯁꯤꯡꯉꯤꯕꯣ, ꯕꯣ? ꯍꯥ? ꯑꯩ ꯈꯪꯉꯤꯕꯣ? ꯅꯤꯡꯁꯤꯡꯉꯤꯌꯦ꯫ ꯑꯩꯈꯣꯏꯗ ꯅꯍꯥꯟ ꯀꯩꯅꯣ ꯑꯩꯒꯤ ꯏꯟꯖꯦꯛꯁꯟꯒ ꯀꯥꯞꯄꯗꯨ ꯅꯠꯇ꯭ꯔꯣ? ꯏꯟꯖꯦꯛꯁꯟ ꯀꯥꯞꯄꯗꯣ꯫ ꯍꯣꯏ꯫ ꯑꯩꯅꯅꯦ, ꯅꯥꯗꯕꯗꯣ꯫ ꯅꯪ ꯂꯥꯛꯑꯣ ꯍꯥꯏꯅ ꯑꯗꯨꯝ ꯄꯥꯎ ꯍꯥꯏꯕ ꯃꯤꯉꯣꯟꯗ꯫ ꯑꯩꯁꯦ ꯈꯨꯠꯁꯥ ꯃꯌꯥꯝꯁꯦ, ꯈꯨꯠꯁꯥ ꯃꯌꯥꯝꯁꯦ꯫ ꯇꯨ ꯍꯥꯀꯠꯆꯔꯤꯕ ꯄꯨꯡꯇꯠ ꯇꯠꯂꯦ꯫ ꯇꯠꯂꯦꯗ, ꯑꯝꯇ ꯅꯥꯕꯨꯗꯤ ꯅꯥꯗꯦꯕ꯫ ꯑꯗꯨꯒꯅꯦ, ꯄꯨꯡꯇꯠ ꯇꯠ ꯇꯠꯄ ꯋꯥꯅꯤ꯫ ꯑꯗꯨ ꯀꯧꯒꯦꯅ ꯑꯗꯨꯝ ꯀꯧꯕ꯫ ꯅꯪ ꯉꯁꯤ ꯂꯩꯗꯧ ꯅꯠꯇ꯭ꯔꯣ? ꯑꯧ, ꯂꯩꯗꯣꯏꯅꯦ꯫ ꯅꯪꯅꯦ ꯑꯩ ꯀꯧꯔꯤꯁꯦ꯫ ꯍꯣꯏ꯫ ꯀꯩꯀꯩ ꯆꯥꯔꯒꯦ, ꯑꯕꯣꯛ? ꯑꯩ ꯆꯥꯗꯦꯗ, ꯑꯩ ꯆꯥꯛ ꯑꯝꯇ꯫ ꯀꯔꯤꯒꯤ? ꯆꯥꯊꯣꯛ ꯌꯥꯗ꯭ꯔꯣ? ꯆꯥꯗꯝꯅꯦ꯫ ꯆꯥꯊꯣꯛ ꯌꯥꯗ꯭ꯔꯣ? ꯆꯥꯕꯕꯨꯗꯤ ꯌꯥꯏ, ꯑꯗꯣ ꯉꯥꯏꯍꯥꯛ ꯂꯩꯔꯒ ꯆꯥꯒꯦ ꯇꯧꯕ꯫ ꯆꯥꯅꯤꯡꯗꯦ, ꯆꯥꯛ ꯂꯣꯏꯗ꯭ꯔꯤ ꯃꯥꯅꯤ꯫ ꯃꯁꯥ ꯌꯥꯝ ꯀꯟꯈꯤꯗꯧꯅꯤꯀꯣ, ꯑꯕꯣꯛ꯫ ꯑꯩꯕꯨ? ꯍꯣꯏ꯫ ꯑꯕꯣꯛ꯫ ꯅꯣꯏ ꯃꯌꯥꯝꯅ ꯀꯜꯍꯟꯗꯧꯅꯦ ꯑꯩꯗꯤ꯫ ꯑꯣ, ꯀꯜꯍꯟꯗꯣꯏꯅꯤꯗ, ꯏꯃꯥ꯫ ꯀꯣꯀꯣꯏꯁꯦ ꯂꯥꯛꯇꯣ, ꯀꯣꯀꯣꯏꯁꯦ꯫ ꯑꯩꯅꯅꯦ, ꯆꯥꯛ ꯆꯥꯁꯤ ꯂꯥꯛꯑꯣ ꯁꯨꯡꯌꯥ ꯌꯥꯗꯦ, ꯀꯩꯒꯤꯅꯣ ꯁꯤꯕꯣ? ꯃꯥꯗꯤ ꯏꯃꯥꯅ ꯌꯥꯝ ꯊꯤ ꯆꯩꯕꯤꯔꯨꯔꯕꯣ? ꯆꯥꯛꯇꯨ ꯆꯥꯎ, ꯆꯩꯗꯦꯗ꯫ ꯆꯥꯁꯤꯔꯣ ꯑꯩꯈꯣꯏꯗ? ꯆꯥꯗꯣꯏꯅꯦ, ꯑꯗꯣ ꯍꯥꯏꯈꯣꯕ꯫ ꯑꯕꯣꯛꯀ ꯆꯥꯃꯤꯟꯅꯗꯣꯏꯅꯦ꯫ ꯑꯕꯣꯛꯀ ꯆꯥꯗꯣꯏꯅꯦꯕ꯫ ꯑꯣ, ꯆꯥꯅꯤꯌꯦ ꯃꯥ꯫ ꯆꯥꯗꯣꯏꯅꯦ꯫ ꯆꯥꯅꯤ ꯍꯥꯏꯕ꯭ꯔꯣ? ꯑꯗꯨꯅꯦ ꯏꯃꯥꯅ ꯊꯤ ꯊꯤ ꯆꯩꯕꯤꯅꯨꯀꯣ꯫ ꯑꯩꯈꯣꯏ ꯃꯥꯒ ꯃꯕꯥꯅꯤ ꯋꯥꯔꯤ ꯁꯥꯟꯅꯁꯤꯁꯦ, ꯑꯩꯈꯣꯏꯒꯤ ꯚꯣꯏꯁꯁꯦ ꯌꯥꯝ ꯑꯕꯣꯛ ꯆꯩꯗꯦꯗꯀꯣ꯫ ꯀꯣꯀꯣꯏꯅ ꯁꯤꯒꯤ ꯇꯨꯜ ꯆꯩꯗꯦꯗ ꯃꯥ, ꯆꯩꯕꯤ ꯆꯩꯕꯤ ꯄꯪꯍꯥꯏꯗ ꯍꯥꯏ꯫ ꯃꯆꯤꯟ ꯊꯤꯕꯅꯦ ꯃꯥ꯫ ꯑꯁꯤ, ꯑꯒꯨ, ꯁꯤ ꯑꯅꯦꯝꯕꯗꯨꯗ ꯑꯣꯏꯅ ꯐꯝꯍꯜꯂꯣ꯫ ꯑꯦ, ꯀꯣꯀꯣꯏꯗ ꯍꯥꯏꯗꯣꯛꯑꯒꯦ꯫ ꯀꯣꯀꯣꯏ, ꯃꯥꯏꯁꯦ ꯄꯩꯁꯥ ꯍꯧꯅꯤꯀꯣ, ꯑꯩ ꯀꯥꯃꯣ ꯑꯝꯇ ꯇꯧꯔꯣ, ꯏꯁꯧ ꯀꯩꯅꯣ ꯇꯧꯔꯒ ꯑꯃꯨꯛ꯫ ꯀꯗꯥꯏ ꯆꯥꯎ ꯌꯥꯝ ꯑꯗꯨꯗ ꯑꯣꯏꯅ ꯐꯝꯍꯜꯂꯁꯦ, ꯅꯦꯝꯇꯛꯅ ꯅꯨꯡꯉꯥꯏꯅꯕ꯫ ꯃꯥꯏ ꯍꯧꯅꯕꯤ ꯊꯣꯛ ꯐꯝꯍꯜꯂꯣ, ꯐꯝꯍꯜꯂꯣ꯫ ꯌꯥꯔꯦ, ꯌꯥꯔꯦ, ꯆꯠꯂꯣ, ꯆꯠꯂꯣ, ꯆꯠꯂꯣ꯫ ꯃꯤ ꯁꯥꯎꯍꯜꯂꯛꯀꯅꯨ, ꯃꯤ ꯁꯤꯗ꯫ ꯀꯣꯏ꯫ ꯁꯥꯎꯀꯣ꯫ ꯅꯪ ꯋꯥꯔꯤ, ꯃꯣꯏꯕꯥꯅꯤ ꯋꯥꯔꯤ ꯇꯧꯖꯔꯁꯅꯤ꯫ ꯑꯩꯈꯣꯏ ꯂꯣꯏ ꯆꯠꯂꯒꯦ, ꯅꯣꯏꯕꯥꯅꯤ ꯋꯥꯔꯤ ꯁꯥꯟꯅꯖꯍꯧꯔꯣꯀꯣ꯫ ꯀꯥꯏ ꯆꯠꯇꯣꯏꯕ ꯅꯪ? ꯃꯄꯥꯟꯗ ꯉꯥꯏꯒꯦ꯫ ꯈꯤꯇꯪ ꯂꯥꯞꯇꯛꯅ ꯀꯅꯥ ꯊꯝꯒꯦ ꯑꯩ꯫ ꯉꯥꯏꯗꯣꯏꯕ? ꯌꯥꯗ꯭ꯔꯦ꯫ ꯑꯕꯣꯛ ꯑꯩ ꯉꯥꯏꯔꯣꯏꯗ꯫ ꯃꯥ ꯍꯤꯗꯥꯛ ꯂꯥꯡꯊꯛ ꯈꯔ ꯇꯧꯍꯟꯒꯦ ꯇꯧꯕꯅꯤ꯫ ꯅꯣꯏꯁꯨ ꯑꯣ, ꯇꯧꯍꯜꯂꯣ, ꯇꯧꯍꯜꯂꯣ꯫ ꯂꯥꯛꯇꯣꯔꯦ, ꯀꯩ ꯍꯤꯗꯥꯛ, ꯏꯃꯥ? ꯄꯩꯁꯥꯗꯤ ꯀꯌꯥꯝ ꯄꯤꯒꯅꯤ? ꯄꯩꯁꯥꯁꯦ ꯑꯝꯇ ꯂꯩꯇꯦ, ꯀꯃꯥꯏꯅ ꯇꯧꯅꯤ? ꯄꯤꯔꯛꯑꯣ, ꯄꯤꯅꯤ꯫ ꯅꯪ ꯄꯩꯁꯥ ꯄꯤꯔꯣꯏ꯫ ꯀꯩꯒꯤ ꯄꯩꯁꯥ ꯄꯤꯗꯣꯏꯅꯣꯕꯣ? ꯍꯣꯏ, ꯄꯤꯔꯣꯏꯗ, ꯀꯩꯗꯧ ꯀꯩꯗꯧ ꯄꯤꯗꯣꯏꯅꯣ? ꯅꯠꯇ꯭ꯔꯥ? ꯏꯃꯥ, ꯑꯝꯇ ꯂꯩꯖꯗ꯭ꯔꯕꯣ? ꯄꯤꯔꯗꯤ ꯃꯤꯇꯣꯞ ꯑꯣꯏꯗꯣꯏꯅꯦꯕ꯫ ꯀꯔꯤ? ꯄꯩꯁꯥ ꯄꯤꯔꯗꯤ ꯃꯤꯇꯣꯞ ꯑꯣꯏꯅꯤꯕ꯫ ꯑꯣ, ꯍꯣꯏꯅꯦ꯫ ꯐꯝꯍꯟꯁꯤꯔ ꯐꯖꯅ ꯑꯣꯏꯅ? ꯅꯁꯨꯒꯤ ꯄꯩꯁꯥ ꯀꯩꯁꯨ ꯃꯁꯛꯅ ꯃꯁꯛ ꯐꯖ, ꯄꯩꯁꯥ ꯄꯤꯔꯗꯤ ꯃꯤꯇꯣꯞ ꯑꯣꯏꯈ꯭ꯔꯅꯦꯕ꯫ ꯍꯣꯏ, ꯑꯗꯨ ꯆꯨꯝꯗ꯭ꯔꯥ? ꯑꯩꯈꯣꯏ ꯏꯃꯨꯡꯅꯦ꯫ ꯏꯁꯨꯗꯣ ꯐꯖꯗ꯭ꯔꯦ ꯃꯥꯗꯤ꯫ ꯃꯁꯛꯀ ꯈꯨꯐꯖ꯫ ꯕꯣ, ꯍꯤꯞꯀꯠꯂꯅꯨ, ꯀꯩꯅꯣ ꯇꯧꯊꯣꯛꯁꯤ꯫ ꯑꯩꯅ ꯀꯨꯏꯔꯦ, ꯅꯪ ꯑꯝꯇ ꯀꯧꯕꯤꯌꯨ, ꯀꯧꯕꯤꯌꯨ꯫ ꯑꯩ ꯈꯨꯠꯁꯥꯁꯦ ꯂꯣꯏꯅ ꯇꯨ ꯄꯠꯂꯦꯕ꯫ ꯌꯦꯡꯒꯦ꯫ ꯄꯠꯂꯕ? ꯅꯁꯨ ꯌꯦꯡꯖꯒꯦ꯫ ꯀꯩꯅꯣ ꯀꯥꯇꯤ ꯌꯥꯎꯔꯣꯏꯗ꯭ꯔꯣ? ꯀꯥꯇꯤ, ꯀꯥꯇꯤ꯫ ꯌꯥꯎꯗꯣꯏꯅꯦ꯫ ꯍꯥꯀꯠꯆꯕ꯭ꯔꯣ ꯌꯥꯝꯅ? ꯍꯥꯀꯠꯆꯩ, ꯍꯥꯀꯠꯆꯗꯦ꯫ ꯑꯅꯥꯕꯕꯨ ꯀꯩꯅꯣ? ꯍꯥꯀꯠꯆꯩ, ꯍꯥꯀꯠꯆꯩ, ꯍꯥꯀꯠꯆꯕꯩ ꯍꯣꯠꯄ ꯃꯥꯜꯂꯦ꯫ ꯍꯥꯀꯠꯆꯩ꯫ ꯑꯦꯂꯔꯖꯤ ꯇꯧꯕꯗꯣ꯫ ꯍꯥꯀꯠꯆꯩ꯫ ꯍꯥꯀꯠꯆꯗꯦꯕ ꯁꯤꯗꯤ꯫ ꯑꯣ꯫ ꯍꯧꯖꯤꯛꯇꯤ ꯂꯣꯏ ꯐꯔꯅꯤ꯫ ꯂꯣꯏ ꯍꯥꯀꯠꯆꯩꯗꯤ꯫ ꯑꯗꯨꯗꯤ ꯁꯤꯗꯤ ꯍꯧꯖꯤꯛ ꯀꯩ ꯄꯣꯠ ꯆꯩꯗꯤ? ꯀꯥꯇꯤꯅ ꯆꯞꯄꯗꯣ꯫ ꯁꯤ ꯂꯩꯔꯦ, ꯁꯤ ꯂꯩꯔꯦ꯫ ꯁꯣꯝ ꯂꯩꯔꯦ꯫ ꯀꯥꯇꯤꯅ ꯆꯞꯄꯒꯅꯦ ꯂꯧꯊꯣꯛꯀꯦ, ꯑꯗꯨꯒ ꯐꯔꯕ꯭ꯔꯥ ꯌꯦꯡꯒꯦꯕꯀꯣ꯫ ꯍꯣꯏ꯫ ꯏꯁꯤꯡꯁꯤꯅ ꯀꯩꯅꯣ? ꯅꯥꯍꯜꯂꯣꯏꯒꯦꯀꯣ, ꯑꯕꯣꯛ꯫ ꯅꯥꯍꯟꯒꯅꯨ, ꯅꯥꯔꯗꯤ ꯇꯜꯂꯤ꯫ ꯅꯥꯔꯣꯏ, ꯅꯥꯔꯣꯏ, ꯏꯃꯥ, ꯅꯥꯔꯣꯏ꯫ ꯏꯃꯥꯅ ꯀꯣꯀꯣꯏ, ꯀꯣꯀꯣꯏ, ꯀꯣꯀꯣꯏ ꯑꯗꯨꯝ ꯀꯧꯗꯥꯏꯅꯦ, ꯀꯣꯀꯣꯏ ꯂꯥꯛꯑꯦ ꯇꯨ, ꯀꯣꯀꯣꯏ ꯂꯥꯛꯑꯦ ꯇꯨ꯫ ꯑꯗꯨꯝꯅꯦ ꯑꯩꯅ ꯀꯧꯔꯤꯕ꯫ ꯑꯣ꯫ ꯅꯪ ꯀꯅꯥꯅ ꯅꯞꯁꯜꯂꯤꯃꯤꯅꯣ ꯁꯤꯗ? ꯅꯁꯨꯁꯨꯅꯦ, ꯑꯕꯨꯒ ꯊꯕꯛ ꯇꯧꯃꯤꯟꯅꯩꯌꯦ꯫ ꯊꯕꯛ ꯃꯐꯝ ꯑꯕꯨꯒ ꯄꯨꯜꯂꯦꯕ꯫ ꯑꯕꯨ ꯈꯪꯕꯅꯦ ꯑꯩ꯫ ꯑꯗꯨꯝ ꯆꯤꯜꯂꯦ, ꯑꯣꯄꯔꯦꯁꯟ ꯇꯧꯔ꯫ ꯅꯍꯥꯟ ꯑꯩ ꯑꯕꯣꯛꯇ ꯋꯥꯔꯤ ꯂꯤꯗꯨꯗꯤ ꯑꯩꯅ꯫ ꯑꯣꯄꯔꯦꯁꯟ ꯑꯗꯨꯝ ꯇꯧ ꯂꯩꯔꯕ ꯑꯩꯁꯦ꯫ ꯃꯥꯅ ꯑꯣꯄꯔꯦꯁꯟ ꯇꯧꯔꯗꯤ ꯀꯅꯥꯕꯨꯅꯣ? ꯑꯩꯕꯨꯔꯣ? ꯅꯠꯇꯦ, ꯅꯠꯇꯦ꯫ ꯃꯤ ꯑꯇꯣꯞꯄꯅꯤ, ꯏꯃꯥ꯫ ꯑꯩ ꯍꯣꯁꯄꯤꯇꯥꯜꯗ ꯊꯕꯛ ꯇꯧꯕꯗꯣ, ꯑꯗꯨꯗ ꯑꯩ ꯑꯣꯄꯔꯦꯁꯟꯒꯤꯗ ꯂꯩꯌꯦꯕꯀꯣ꯫ ꯍꯣꯏ꯫ ꯑꯗꯨꯒꯤ ꯅꯍꯥꯟ ꯄꯨꯡ 3ꯗꯩꯅ 9 ꯐꯥꯎ ꯑꯗꯨꯝ ꯂꯦꯞ ꯂꯩꯔꯦ꯫ ꯑꯗꯨꯝ ꯑꯣꯄꯔꯦꯁꯟ ꯇꯧꯕ ꯊꯪꯅ ꯊꯪꯅ ꯑꯍꯨꯝ ꯇꯧꯋꯦ꯫ ꯍꯧꯖꯤꯛꯇꯤ ꯏꯃꯥꯔꯖꯦꯟꯁꯤ ꯌꯥꯝ ꯂꯥꯛꯏꯗꯅ, ꯏꯃꯥ꯫ ꯀꯨꯏꯅ ꯀꯨꯏꯅ ꯁꯨꯝ ꯂꯦꯞꯄꯁꯦ꯫ ꯑꯕꯣꯛꯀꯤ ꯁꯤꯒꯤ ꯀꯩꯅꯣ ꯇꯧꯕ ꯅꯨꯃꯤꯠꯇꯨꯁꯨ ꯑꯕꯨꯅ ꯍꯧꯖꯤꯛ ꯐꯣꯟ ꯑꯩꯕꯨꯗꯤ ꯇꯧꯔꯛꯄ꯫ ꯀꯩꯁꯨ ꯅꯠꯇꯦꯗ꯫ ꯑꯗ ꯁꯨꯝ ꯗꯥ ꯀꯣꯀꯣꯏ ꯂꯥꯛꯏꯁꯦ ꯌꯥꯝ ꯐꯔꯦ꯫ ꯏꯃꯥ, ꯀꯣꯀꯣꯏꯁꯦ ꯆꯥꯛ ꯄꯤꯖꯔꯒ, ꯆꯥꯛ ꯑꯝꯇ ꯄꯤꯖꯔ ꯊꯥꯔꯁꯤꯅ꯫ ꯉꯁꯤ ꯉꯁꯤꯗꯤ ꯌꯥꯒꯗ꯭ꯔꯣ? ꯌꯥꯔꯣꯏ꯫ ꯉꯁꯤꯗꯤ ꯊꯦꯡꯉꯦꯕꯣ꯫ ꯊꯦꯡꯉꯦ꯫ ꯊꯦꯡꯉꯦ꯫ ꯅꯣꯏ ꯆꯥꯛ ꯆꯥꯔꯕꯣ? ꯑꯩꯔꯣ? ꯑꯩꯅ ꯆꯥꯔꯛꯇꯦ꯫ ꯑꯩ ꯀꯩꯅꯣꯗ ꯑꯩꯈꯣꯏ ꯃꯥ ꯑꯗꯣ ꯑꯩꯈꯣꯏ ꯑꯃꯁꯦ ꯎꯔꯦꯗꯅ ꯉꯁꯥꯏꯗꯣ꯫ ꯌꯥꯔꯣꯏꯀꯣ꯫ ꯑꯗꯨꯝꯗꯤ ꯁꯦꯡꯅ ꯍꯥꯏꯒꯦ꯫ ꯅꯠꯇꯦ, ꯑꯁꯤ ꯀꯃꯥꯏꯅ ꯂꯣꯏꯔꯦ? ꯌꯥꯝ ꯐꯖꯅ ꯂꯣꯏꯔꯤꯁꯤꯕꯣ꯫ ꯐꯖꯔꯦ ꯍꯧꯖꯤꯛꯇꯤ꯫ ꯀꯩꯅꯣ ꯈꯣꯡꯒꯗꯣ ꯐꯖꯔꯤꯕꯣ? ꯊꯥꯡꯒꯩꯁꯦ ꯑꯕꯣꯛ ꯌꯦꯟ꯫ ꯃꯥ ꯆꯥꯊꯣꯛꯀꯅꯨ, ꯄꯥꯝꯃꯨꯏ ꯍꯥꯏꯅꯤ꯫ ꯌꯦꯟ ꯂꯣꯏꯔꯤꯌꯦ꯫ ꯍꯥ? ꯌꯦꯟ ꯑꯁꯤꯗ ꯅꯍꯥꯟ ꯌꯦꯟꯗꯣ, ꯃꯄꯥꯟꯗ ꯂꯩꯕ ꯌꯦꯟꯗꯣ꯫ ꯃꯄꯥꯟꯗ ꯂꯩꯕ ꯌꯦꯟꯁꯤ ꯌꯥꯝ ꯐꯖꯔꯦꯕ꯫ ꯑꯣ, ꯑꯗꯨ ꯑꯣꯏꯔꯦ꯫ ꯑꯩꯗꯤ ꯐꯖꯔꯦ ꯍꯥꯏꯗꯣ ꯀꯩ ꯀꯩ ꯎꯕꯩꯅꯣ? ꯁꯤ ꯃꯥ ꯃꯁꯛ ꯌꯥꯝ ꯐꯖꯩ ꯍꯥꯏꯕꯅꯤꯗ꯫ ꯅꯍꯥꯟꯗꯤ ꯀꯦꯖꯤ 6 ꯇꯥꯏꯌꯦ꯫ ꯑꯩꯈꯣꯏꯒꯤ ꯑꯁꯤꯗꯤ ꯈꯔ ꯍꯦꯜꯂꯝꯃꯅꯤ꯫ ꯑꯣ꯫ ꯑꯁꯤꯗꯤ 7 ꯃꯤꯅꯤꯠ ꯍꯦꯜꯂꯦ꯫ ꯏꯃꯥ! ꯌꯦꯟ ꯊꯣꯡꯗꯣꯏꯔ ꯅꯣꯏꯕꯨ? ꯍꯣꯏꯅꯦ꯫ ꯊꯣꯡꯉꯣꯏꯗ, ꯏꯃꯥ, ꯏꯃꯥ, ꯉꯁꯤ꯫ ꯏꯃꯥ, ꯏꯃꯥ꯫ ꯅꯪ ꯂꯥꯛꯑꯗꯤ ꯊꯣꯡ ꯇꯥꯕ꯫ ꯊꯣꯡ ꯇꯥꯕ ꯑꯗꯨꯅꯦꯕ, ꯑꯗꯨꯅꯦ꯫ ꯑꯩꯕꯨꯗꯤ ꯆꯥꯕꯤꯗꯦꯗ꯫ ꯀꯩꯒꯤ? ꯏꯕꯥꯅꯤ ꯆꯥꯁꯦ ꯍꯥꯏꯔꯒ? ꯑꯩ ꯌꯦꯟ ꯆꯥꯗꯦ꯫ ꯊꯥꯕꯜ ꯆꯣꯡꯗꯧꯁꯨ ꯌꯦꯟ ꯆꯥꯗꯦ꯫ ꯋꯥꯠꯂꯤꯗ꯫ ꯀꯩ ꯆꯥꯅꯤꯡꯒꯦꯕꯣ? ꯑꯩ ꯀꯔꯤꯝ ꯆꯥꯅꯤꯡꯗꯦ꯫ ꯀꯩ ꯌꯦꯟꯖꯥꯡ ꯆꯥꯅꯤꯡꯒꯦꯕ? ꯏꯟꯖꯥꯡ ꯆꯥꯗꯦꯕ ꯑꯩ꯫ ꯏꯟꯖꯥꯡ ꯆꯥꯗꯤꯌꯦ? ꯑꯍꯥꯎꯕ ꯑꯃ ꯁꯪꯒꯣꯝꯒꯨꯝꯕ, ꯑꯣ꯫ ꯑꯗꯩ ꯀꯩꯒꯨꯝꯕ ꯂꯐꯣꯏꯒꯨꯝꯕꯗꯤ ꯍꯥꯞꯆꯜꯂ ꯍꯥꯞꯆꯜꯂ ꯆꯥꯏꯌꯦꯕ꯫ ꯏꯟꯖꯥꯡꯒ ꯁꯨꯡꯆꯥ ꯆꯥꯗꯦ ꯑꯩ꯫ ꯆꯥ, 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 ꯆꯥ꯫ ꯌꯥꯅꯤ, ꯌꯥꯅꯤ꯫ ꯍꯧꯖꯤꯛ ꯀꯃꯥꯏꯅ ꯇꯧꯕ? ꯅꯠꯇꯦ, ꯀꯟꯗꯤꯁꯟ ꯑꯩꯅꯅꯦ, ꯅꯪꯁꯤ ꯄꯣꯝꯕ꯭ꯔꯥ ꯅꯤꯡꯉꯤꯕ ꯈꯣꯠꯄ꯭ꯔꯥ? ꯀꯨꯏꯔꯕꯅꯤ꯫ ꯑꯕꯣꯛ ꯂꯦꯡꯒꯅꯨ, ꯑꯕꯣꯛ ꯂꯦꯡꯒꯅꯨ, ꯑꯗꯨꯝ ꯍꯤꯞꯄꯣ꯫ ꯀꯣꯀꯣꯏꯅ ꯀꯧꯔꯛꯏꯁꯦ, ꯅꯕꯣꯛꯅ ꯀꯧꯔꯛꯏꯁꯦ ꯀꯨꯏꯔꯕꯅꯤꯀꯣ, ꯀꯣꯀꯣꯏꯅ꯫ ꯏꯃꯥ ꯃꯕꯥꯅꯤ ꯋꯥꯔꯤ ꯁꯥꯍꯟꯁꯤꯁꯦ꯫ ꯑꯗꯨꯝ ꯀꯥꯇꯤꯁꯤꯅ ꯁꯣꯟꯅ ꯍꯥꯟꯅ ꯇꯨꯝ ꯐꯗ꯭ꯔꯣ? ꯑꯄꯤꯛꯄꯗꯣ ꯂꯩꯌꯦ, ꯀꯥꯇꯤ ꯏꯃꯥ꯫ ꯌꯥꯎꯔꯕ ꯅꯪ? ꯀꯥꯇꯤ ꯂꯣꯏꯔꯦ, ꯀꯛꯄ ꯂꯣꯏꯔꯦ꯫ ꯂꯣꯏꯔꯕꯣ? ꯑꯩꯈꯣꯏꯅꯦ ꯉꯥꯛꯇꯅꯦꯕ ꯁꯤꯕꯨꯗꯤ꯫ ꯑꯕꯣꯛꯁꯦ ꯑꯗꯣ ꯅꯪ ꯇꯧ, ꯑꯩꯈꯣꯏ ꯇꯧ꯫ ꯑꯩ ꯇꯧꯒꯦ, ꯑꯕꯣꯛ꯫ ꯑꯕꯨ, ꯁꯤ ꯀꯩꯀꯩ ꯂꯩ ꯋꯥꯠꯀꯦ ꯈꯔ ꯌꯦꯡꯉꯣ꯫ ꯌꯦꯡꯉꯦ, ꯈꯔ ꯌꯦꯡꯉꯣ, ꯈꯔ ꯌꯦꯡꯉꯣ꯫ ꯀꯩꯁꯨ ꯋꯥꯠꯇ ꯃꯥꯜꯂꯦ ꯑꯩ꯫ ꯁꯤꯗꯅꯦꯕ ꯑꯩꯅ ꯁꯤꯗꯅꯦ, ꯇꯧ꯫ ꯁꯤꯗꯅꯦꯕ꯫ ꯁꯤ ꯅꯥꯏ ꯆꯥꯔꯝꯒꯗꯧꯁꯨ ꯃꯥꯜꯂꯦ, ꯈꯪꯗꯦ꯫ ꯆꯥꯔꯣꯏꯗ꯫ ꯇꯥꯏꯃꯤꯡ ꯑꯃ ꯂꯩꯕꯗꯣ꯫ ꯑꯗꯨ ꯍꯤꯗꯥꯛꯇꯤ ꯈꯔ ꯀꯩꯅꯣ ꯇꯧꯔꯦꯕ꯫ ꯆꯥꯕ ꯆꯥꯗ꯭ꯔꯦ ꯍꯤꯗꯥꯛ꯫ ꯍꯤꯗꯥꯛ ꯆꯥꯕꯗꯤ ꯀꯥꯏꯗꯩꯅꯣ? ꯂꯥꯡꯒ ꯀꯩꯅꯣ꯫ ꯑꯣ, ꯏꯪꯊꯝꯊꯥ ꯑꯣꯏꯕꯒꯤ ꯈꯤꯇꯪ ꯀꯩꯅꯣ ꯇꯧꯕꯅꯦ ꯑꯗꯣ꯫ ꯅꯠꯇꯦ, ꯑꯗꯨ ꯅꯠꯇꯕ꯫ ꯍꯤꯗꯥꯛꯇꯣ ꯃꯆꯥ ꯂꯩꯇ꯭ꯔꯕ? ꯑꯣꯏꯁꯟꯅꯧꯕ ꯗꯥ ꯃꯔꯈꯪꯒꯗ꯫ ꯑꯗꯨꯗꯤ ꯂꯩꯕꯅꯦ ꯍꯤꯗꯥꯛꯇꯤ꯫ ꯌꯥꯔꯦ, ꯂꯣꯏꯗꯣꯔꯦ꯫ ꯅꯠꯇꯦ, ꯍꯌꯦꯡ, ꯇꯧꯔꯣꯏꯌꯦ꯫ ꯍꯌꯦꯡ ꯃꯉꯥꯏꯔꯦ ꯆꯥꯗꯣꯏꯁꯦ꯫ ꯍꯌꯦꯡ ꯁꯨ ꯐꯔꯝꯃꯣ꯫ ꯑꯦꯁ, ꯏꯃꯥ, ꯏꯃꯥ, ꯐꯔꯝꯃꯣꯕ꯫ ꯏꯃꯥ, ꯂꯣꯏꯔꯦ꯫ ꯐꯔꯝꯃꯒꯦ꯫ ꯐꯔꯝꯃꯣ꯫ ꯐꯔꯝꯃꯣ, ꯍꯥꯡꯗꯣꯛꯑꯒꯦꯀꯣ, ꯌꯦꯡꯒꯦꯀꯣ꯫ ꯀꯣꯏ ꯌꯦꯜꯂꯒ ꯆꯠꯂꯨ, ꯀꯣꯏ ꯌꯦꯜꯂꯒ ꯆꯠꯂꯨ꯫ ꯆꯨꯝꯅꯗꯒꯤ ꯈꯔ ꯍꯥꯀꯠꯆꯕꯩ ꯋꯥꯅꯤꯗ꯫ ꯍꯣꯏ, ꯍꯣꯏ꯫ ꯅꯞꯁꯜꯂꯤ꯫ ꯁꯨ ꯐꯔꯝꯃꯣ, ꯐꯔꯝꯃꯣ, ꯐꯔꯝꯃꯣ꯫ ꯁꯨ, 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 ꯐꯔꯣ, ꯐꯔꯦ, ꯁꯨ꯫ ꯀꯩꯝ ꯇꯧꯗꯦꯅꯦ꯫ ꯐꯔꯦ, ꯐꯔꯦ, ꯐꯔꯦ꯫ ꯀꯪꯖꯜꯂꯦ ꯌꯦꯡꯉꯨꯅꯦ꯫ ꯀꯪꯖꯜꯂꯦ꯫ ꯂꯣꯏ ꯀꯪꯖꯜꯂꯦ꯫ ꯀꯪꯖꯜꯂꯦ, ꯀꯪꯖꯜꯂꯦ꯫ ꯐꯔꯦ꯫ ꯀꯩꯝ ꯂꯩꯇꯦ, ꯀꯩꯝ ꯂꯩꯇꯦ꯫ ꯏꯁꯤꯡ ꯆꯣꯠꯇꯕ ꯑꯩꯅ꯫ ꯑꯗꯨꯅ ꯀꯩꯝ ꯍꯦꯛ ꯇꯧꯗꯦꯁꯦ꯫ ꯈꯤꯇꯪꯗꯤ ꯂꯩꯌꯦ꯫ ꯇꯣ, ꯇꯣ, ꯁꯦ, ꯁꯦ, ꯁꯤ ꯂꯩ, ꯈꯔ ꯂꯩ, ꯁꯦ, ꯅꯥꯀꯟꯗ ꯅꯥꯏꯀꯣ꯫ ꯏꯁꯤꯡ, ꯏꯁꯤꯡ꯫ ꯏꯁꯤꯡ ꯑꯁꯦ ꯑꯁꯥꯕ ꯒ꯭ꯂꯥꯁꯇ ꯑꯁꯥꯕ ꯄꯨꯔꯛꯑꯣ꯫ ꯇꯧꯁꯤꯔꯥ? ꯇꯦꯡꯀꯣꯠꯇ ꯄꯨꯔꯛꯑꯣ, ꯒ꯭ꯂꯥꯁꯇ ꯄꯨꯔꯛꯑꯣ꯫ ꯅꯠꯇꯦ, ꯏꯁꯤꯡ ꯑꯁꯥꯕ ꯅꯠꯇꯦ, ꯁꯦ꯫ ꯑꯆꯝꯕ꯫ ꯀꯩꯅꯣꯗꯣ꯫ ꯗꯤꯁꯇꯤꯜ ꯋꯥꯇꯔꯗꯣ꯫ ꯑꯁ, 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 ꯃꯈꯥ, ꯃꯈꯥ, ꯃꯈꯥꯗ꯫ ꯗꯤꯁꯇꯤꯜ ꯋꯥꯇꯔ꯫ ꯇꯣ, ꯑꯁꯤ ꯄꯣꯠ ꯆꯩ ꯑꯩꯅꯅꯦ, ꯅꯠꯇꯦ, ꯃꯊꯛꯇ ꯄꯣꯠꯍꯟꯈꯤꯕꯅꯦ, ꯁꯤ ꯌꯥꯝ ꯐꯖꯕꯅꯦ ꯁꯦ꯫ ꯃꯈꯥ ꯇꯥꯅ ꯑꯗꯨ ꯍꯥꯏꯔꯛꯑꯅꯨ, ꯃꯤ ꯃꯃꯥꯡ ꯐꯖꯅ꯫ ꯃꯁꯛꯁꯨ ꯌꯥꯝ ꯐꯖꯩꯌꯦ ꯃꯥꯗꯤ꯫ ꯃꯥ꯫ ꯑꯁꯤꯁꯨ ꯐꯣꯠꯇꯕꯅꯦ, ꯁꯤ ꯀꯣꯟꯅꯁꯤ ꯀꯣꯀꯣ꯫ ꯑꯕꯣꯛꯁꯨ ꯑꯁꯤ ꯌꯥꯝ ꯀꯣꯟꯅ ꯐꯖꯩꯌꯦ꯫ ꯀꯩꯗꯧꯗꯣꯏꯅꯣ? ꯂꯧꯊꯣꯛꯇꯣꯏꯕ꯫ ꯊꯨꯞꯄ꯭ꯔꯣ? ꯐꯣꯠꯄꯗ ꯌꯧꯔꯛꯇꯕꯒꯤ꯫ ꯊꯨꯞꯇꯤ ꯊꯨꯞꯄꯣꯏ꯫ ꯇꯔꯅꯤꯡꯗꯣ ꯌꯥꯝ ꯊꯤꯅ, ꯌꯥꯝ ꯊꯤꯅ ꯁꯦꯒꯥꯏꯕ, ꯌꯥꯝ ꯊꯤꯅ꯫ ꯑꯗꯨ ꯀꯃꯥꯏꯅ ꯁꯦꯒꯥꯏꯕꯅꯣ ꯈꯪꯗꯦꯕ꯫ ꯀꯩꯅꯣ ꯂꯥꯡꯒꯦꯗ ꯅꯪꯗꯤ ꯌꯥꯝꯅ꯫ ꯑꯗꯨꯅꯦ, ꯑꯗꯨꯅꯦ, ꯑꯝꯇ ꯇꯨꯃꯤꯟ ꯂꯩꯌꯨ, ꯇꯨꯃꯤꯟ ꯂꯩꯌꯨ, ꯏꯃꯥ ꯁꯥꯎꯔꯛꯑꯅꯤ꯫ ꯀꯣꯀꯣ ꯌꯥꯏ, ꯀꯣꯀꯣ꯫ ꯁꯥꯎꯔꯛꯑꯅꯤ, ꯂꯥꯡꯒꯅꯨ ꯇꯣꯛꯑꯣ꯫ ꯀꯅꯥꯒ ꯂꯥꯛꯏꯅꯣ ꯀꯣꯀꯣꯁꯤꯅ? ꯑꯩꯒ ꯌꯨ ꯊꯛꯃꯤꯟꯅꯔꯨꯕ꯫ ꯏꯃꯥ ꯁꯥꯎꯔꯛꯑꯅꯤ, ꯑꯗꯨ ꯇꯣꯛꯑꯣꯃꯤ꯫ ꯑꯁ, ꯀꯩꯅꯣ? ꯑꯕꯣꯛ, ꯐꯥꯒꯤ ꯇꯧꯏꯅꯦ꯫ ꯅꯪꯕꯨ ꯌꯨ ꯊꯛ ꯍꯩꯕ꯭ꯔꯣ? ꯍꯩꯇꯦꯍꯦ꯫ ꯑꯕꯣꯛ꯫ ꯍꯣꯏ, ꯍꯩꯔꯝꯗꯧ ꯃꯥꯟꯗꯦ꯫ ꯀꯀꯥ ꯐꯥꯒꯤ ꯇꯧꯏꯅꯦ꯫ ꯃꯥꯏ ꯑꯁꯤ ꯉꯥꯛꯇꯅꯤ꯫ ꯃꯥꯗꯤ ꯌꯥꯝ ꯊꯛꯑꯦ꯫ ꯃꯣꯏꯅ ꯐꯣꯠꯂꯤꯁꯦ ꯁꯥꯏꯠꯀꯤ ꯌꯥꯔꯕꯣ? ꯁ꯭ꯋꯥꯏꯗꯩ ꯍꯧꯔꯦ, ꯁ꯭ꯋꯥꯏꯗ ꯇꯠꯂꯦꯕ ꯏꯁꯀꯤꯟ꯫ ꯅꯪ ꯍꯥꯏꯗꯣ ꯆꯨꯝꯃꯦ, ꯄꯥꯏꯅ ꯇꯠꯂꯦ, ꯁ꯭ꯋꯥꯏꯗ ꯍꯧꯋꯦꯕꯀꯣ꯫ ꯁ꯭ꯋꯥꯏꯁꯦ ꯑꯩꯅ ꯐꯥꯖꯜꯂꯣ, ꯐꯥꯖꯜꯂꯣ ꯍꯥꯏꯕꯅꯦꯕꯀꯣ꯫ ꯀꯔꯤ? ꯐꯔꯦꯕ꯫ ꯅꯪꯒꯤ ꯈꯨꯄꯥ, ꯅꯪꯅ ꯂꯥꯛꯑ ꯗ꯭ꯔꯦꯁꯤꯡ ꯇꯧꯔꯗꯤ ꯑꯩꯗꯤ ꯌꯦꯡꯉꯨꯅꯦ꯫ ꯁꯣꯛꯄ ꯁꯣꯛꯇꯦ, ꯅꯠꯇꯦꯗ꯫ ꯁꯣꯛꯇꯦ, ꯁꯣꯛꯇꯦ꯫ ꯑꯩꯈꯣꯏ ꯖꯦꯅꯤꯝꯁꯇ ꯆꯠꯂꯒ ꯏꯔꯦꯟꯅ ꯇꯧꯔꯨ ꯌꯥꯕꯗ ꯖꯦꯅꯤꯝꯁꯇ ꯆꯠꯂꯝ ꯐꯩꯕ ꯁꯤ꯫ ꯌꯥꯔꯅꯨ, ꯌꯥꯔꯅꯨ꯫ ꯃꯤ ꯑꯃ ꯑꯗꯨꯃꯥꯏꯅ ꯍꯥꯏꯕ ꯍꯧꯅꯗꯦ꯫ ꯃꯣꯏ ꯄꯩꯁꯥꯕꯨꯗꯤ ꯂꯧꯗꯦ꯫ ꯁꯤ ꯌꯥꯝ ꯋꯥꯏ, ꯀꯥꯏ ꯊꯝꯕ ꯌꯥꯎꯕ? ꯀꯔꯤꯝꯇ ꯂꯧꯍꯧ ꯌꯥꯗꯦ꯫ ꯑꯗꯨ ꯌꯦꯡꯉꯨ, ꯑꯁꯤ ꯑꯁꯨꯝ ꯏꯟꯐꯦꯛꯁꯟ ꯑꯗꯨꯝ ꯊꯣꯛꯀꯅꯤ꯫ ꯑꯗꯨꯝ ꯂꯩꯔꯝꯗ꯭ꯔꯁꯨ ꯑꯩꯈꯣꯏꯅ ꯁꯤꯁꯦ ꯏꯃꯥꯅ ꯏꯁꯤꯡ ꯃꯥꯏꯁꯤꯡ ꯄꯥꯏꯗꯅ ꯆꯦꯛꯁꯤꯟꯅ ꯂꯩꯕꯩꯅꯦꯕ꯫ ꯂꯩꯕꯩ ꯐꯔꯤꯅꯦ꯫ ꯏꯕꯣꯛ, ꯑꯃꯣꯠꯄ ꯈꯤꯇꯪ ꯇꯩꯊꯣꯛꯄꯤꯒꯦ꯫ ꯇꯩꯊꯣꯛꯁꯤꯁꯦ ꯏꯃꯥꯁꯦ꯫ ꯀꯃꯥꯏꯅ ꯇꯩꯊꯣꯛꯀꯅꯤ? ꯑꯩ ꯍꯦꯛꯇ ꯇꯩꯊꯣꯛꯀꯦꯕ꯫ ꯑꯣ, ꯌꯥꯔꯦ꯫ ꯏꯃꯥ, ꯏꯃꯥ, ꯀꯣꯏ ꯅꯪꯗ ꯀꯧ ꯂꯩꯔꯕꯅꯤꯀꯣ꯫ ꯁꯤ ꯂꯧꯊꯣꯛꯄꯤꯌꯨ, ꯂꯧꯊꯣꯛꯄꯤꯌꯨ꯫ ꯏꯃꯥ ꯂꯧꯊꯣꯛꯈ꯭ꯔꯦ ꯀꯣꯏꯅꯀꯣ꯫ ꯃꯣꯃꯣ ꯅꯪꯁꯤꯗꯤ ꯇꯜꯂꯤ, ꯋꯥ ꯌꯥꯝ ꯇꯨꯃꯤꯟ ꯂꯩ, ꯇꯨꯃꯤꯟ ꯂꯩ, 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 ꯀꯣꯀꯣꯏ ꯂꯥꯛꯏꯁꯦ ꯃꯣꯏ ꯀꯥꯏꯁꯦ꯫ ꯃꯥꯅꯦ꯫ ꯋꯥ ꯌꯥꯝ ꯉꯥꯡꯉꯤꯀꯣ꯫ ꯏꯃꯥ, ꯀꯅꯥꯅ ꯀꯧꯔꯛꯏꯅꯣ ꯅꯪꯕꯨ? ꯑꯕꯣꯛꯅ ꯀꯧꯔꯛꯄꯗꯨꯗ ꯑꯩꯁꯦ ꯂꯥꯛꯏꯅꯦ꯫ ꯏꯃꯥꯅꯅꯦ ꯐꯣꯟꯗ ꯀꯧꯕꯗ ꯈꯥꯡ ꯉꯝꯗ ꯂꯥꯛꯏꯅꯦ, ꯐꯣꯟ ꯇꯧꯔꯤꯗꯨꯗꯤ ꯏꯃꯥꯅ꯫ ꯏꯃꯥꯅ ꯐꯣꯟ ꯇꯧꯗꯥꯏꯅꯦ? ꯑꯩꯅꯅꯦ, ꯁꯤ ꯈꯛꯇꯪ ꯂꯧꯊꯣꯛꯍꯟꯅꯤꯡꯕ꯫ ꯌꯥꯝ ꯂꯩꯕꯅꯦ ꯁ꯭ꯋꯥꯏꯗ꯫ ꯑꯣ꯫ ꯈꯪꯗꯦ, ꯌꯦꯡꯉꯨ꯫ ꯍꯥꯀꯠꯆꯕꯒꯤ ꯍꯣꯠꯄꯩꯅꯦ ꯁꯤ ꯀꯥꯏꯗ꯫ ꯑꯗꯨꯗꯤ ꯁꯤꯕꯨꯗꯤ ꯗ꯭ꯔꯥꯏ꯫ ꯑꯗꯨꯗꯤ ꯀꯩꯅꯣꯗꯣ, ꯅꯥꯗꯦꯕ꯫ ꯂꯣꯁꯟ ꯇꯩ꯫ ꯑꯦꯟꯇꯤ ꯑꯦꯖꯤꯡꯗꯣ꯫ ꯂꯣꯁꯟꯁꯦ ꯀꯔꯝꯕ ꯐꯒꯦ ꯍꯥꯏꯔꯒꯅ? ꯑꯦꯟꯇꯤ ꯑꯦꯖꯤꯡꯗꯣ ꯑꯃ ꯂꯩꯕꯤꯌꯨ꯫ ꯑꯦꯟꯇꯤ ꯑꯦꯖꯤꯡꯁꯦ ꯃꯥ ꯂꯩꯌꯦ ꯅꯪꯕꯨꯗ꯫ ꯑꯗꯨꯗꯤ ꯌꯥꯝ ꯂꯩꯌꯦ꯫ ꯑꯗꯨ ꯑꯗꯣ ꯍꯣꯏ, ꯑꯀꯣꯟꯕꯒꯤ ꯍꯧꯖꯤꯛ ꯕ꯭ꯂꯤꯗꯤꯡ ꯈꯔꯗꯤ ꯇꯧꯔꯤꯀꯣ? ꯁꯤ ꯕ꯭ꯂꯤꯗꯤꯡ ꯇꯧꯗꯦꯕ꯫ ꯑꯗꯨꯝ ꯀꯥꯕꯩ ꯋꯥꯅꯤ꯫ ꯑꯗꯣ ꯑꯣꯏꯁꯟꯈ꯭ꯔꯗꯤ ꯀꯩꯅꯣ? ꯑꯣꯏꯁꯟꯈꯤꯅꯤ꯫ ꯌꯥꯔꯕꯣ? ꯌꯥꯔꯦ꯫ ꯃꯣꯂꯣꯝ, ꯃꯣꯂꯣꯝ ꯍꯥꯞꯄ ꯃꯣꯂꯣꯝ ꯅꯍꯥꯟ ꯃꯣꯂꯣꯝ ꯀꯥꯏ ꯆꯠꯈ꯭ꯔꯒꯦ? ꯃꯣꯂꯣꯝ꯫ ꯃꯣꯂꯣꯝ꯫ ꯅꯍꯥꯟ ꯅꯣꯏ ꯗꯥ ꯍꯣꯏ ꯊꯝꯍꯧꯗꯥꯏꯅꯦ? ꯊꯝꯃꯝꯕꯅꯤ꯫ ꯅꯪ ꯅꯠꯇ꯭ꯔꯣ ꯊꯝꯃꯝꯕꯗꯣ? ꯁ꯭ꯇꯦꯆꯁꯦ ꯅꯨꯃꯤꯠ ꯀꯌꯥꯅꯤ ꯁꯨꯔꯦ? ꯃꯣꯂꯣꯝ ꯊꯥꯒꯠꯅꯩ꯫ ꯉꯁꯤ ꯅꯨꯃꯤꯠ ꯐ꯭ꯔꯥꯏꯗꯦꯅꯦ, ꯃꯉꯥꯅꯤ꯫ ꯐ꯭ꯔꯥꯏꯗꯦ ꯑꯣꯏꯔꯝꯒꯅꯤ꯫ ꯍꯦ, ꯃꯣꯃꯣ ꯃꯉꯥꯅꯤ꯫ ꯁꯤ ꯅꯠꯇ꯭ꯔꯥ? ꯃꯣꯂꯣꯝ ꯊꯅꯝꯃꯦ꯫ ꯂꯩꯔꯦ, ꯂꯩꯔꯦ, ꯂꯩꯔꯦ꯫ ꯅꯨꯃꯤꯠꯅꯦ꯫ ꯀꯩ ꯅꯨꯃꯤꯠ ꯆꯥꯁꯦꯅ ꯍꯥꯏꯗꯥꯏ, ꯇꯣꯛꯑꯁꯦ꯫ ꯀꯩ ꯅꯨꯃꯤꯠ ꯆꯥꯁꯦꯅ ꯍꯥꯟꯅ ꯍꯥꯏꯔꯣ꯫ ꯅꯨꯃꯤꯠ 7ꯅꯤ, 10ꯅꯤ, 9ꯅꯤ, 10ꯅꯤ ꯂꯧꯊꯣꯛꯑꯁꯤ꯫ ꯑꯗꯨ ꯁꯦꯇꯔꯗꯦꯗ ꯇꯧꯔꯁꯤ, ꯅꯩꯔꯁꯤ ꯑꯃꯁꯦ꯫ ꯁꯦꯇꯔꯗꯦꯗ ꯑꯗꯩ ꯇꯧꯁꯤ꯫ ꯅꯣꯏꯒꯤ ꯀꯔꯤꯕ, ꯀꯔꯤ ꯑꯃ, ꯀꯔꯤ, ꯑꯔꯨꯟ ꯍꯥꯏꯕ ꯀꯩꯅꯣ? ꯑꯃꯔ꯫ ꯑꯃꯔ ꯌꯥꯎꯗ ꯌꯥꯔꯣꯏꯕ꯫ ꯍꯣꯏ, ꯍꯣꯏ꯫ ꯆꯞ ꯆꯥꯅ ꯐꯖꯅ ꯍꯥꯏꯔꯣ꯫ ꯁꯟꯗꯦꯗ ꯅꯥꯏꯠ ꯆꯪꯗꯣꯏꯅꯦ ꯇꯧꯔꯤꯁꯦ, ꯁꯦꯇꯔꯗꯦꯗ꯫ ꯁꯦꯇꯔꯗꯦꯗ ꯇꯧꯊꯣꯛꯑꯁꯤꯀꯣ ꯑꯗꯨꯗꯤ꯫ ꯁꯦꯇꯔꯗꯦ ꯅꯥꯏꯠ ꯇꯧꯔꯤꯁꯦ ꯍꯥꯏꯔꯣ? ꯌꯥ, ꯁꯦꯇꯔꯗꯦ ꯅꯥꯏꯠ꯫ ꯅꯣꯏ ꯍꯣꯁꯄꯤꯇꯥꯜ ꯁꯦꯇꯔꯗꯦ ꯅꯥꯏꯠ ꯂꯩꯕ꯭ꯔꯥ ꯍꯥꯏꯁꯤꯕꯣ? ꯑꯩ ꯂꯩꯇꯦꯗ ꯍꯣꯁꯇꯦꯜꯗ꯫ ꯍꯣꯁꯄꯤꯇꯥꯜꯗꯕꯨ꯫ ꯑꯃꯨꯛ ꯂꯦꯡꯉꯨꯅꯨ꯫ ꯅꯨꯡꯇꯤꯒꯤ ꯁꯦꯇꯔꯗꯦ ꯅꯥꯏꯠ ꯇꯧ ꯂꯩꯔꯦ꯫ ꯑꯗꯣ ꯑꯗꯨꯃꯥꯏꯅ ꯇꯧꯊꯣꯛꯑꯁꯤꯀꯣ, ꯑꯗꯨꯗꯤ ꯁꯦꯇꯔꯗꯦ ꯇꯧꯔꯁꯤꯀꯣ, ꯌꯥꯔꯦꯀꯣ? ꯍꯣꯏ, ꯍꯣꯏ꯫ ꯑꯩꯈꯣꯏ ꯀꯣꯀꯣꯏꯗꯤ ꯄꯨꯔꯥ ꯑꯦꯛꯁꯄꯥꯔꯠꯅꯦ ꯁꯤꯒꯨꯝꯕꯗ, ꯌꯥꯝꯅ ꯃꯈꯨꯠ ꯅꯥꯟꯕ꯫ ꯑꯩꯈꯣꯏ ꯌꯥꯝꯕꯨꯡꯒꯤ ꯑꯣꯄꯔꯦꯁꯟ ꯃꯥ ꯌꯥꯎꯗꯗꯤ ꯌꯥꯗꯦ꯫ ꯂꯣꯏꯔꯦ꯫ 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 ꯂꯣꯏꯔꯦ, ꯂꯣꯏꯔꯦ, ꯂꯣꯏꯔꯦ꯫ ꯏꯃꯥꯅ ꯀꯣꯀꯣꯏ, ꯀꯣꯀꯣꯏ ꯅꯨꯡꯉꯥꯏꯇ꯭ꯔꯥ? ꯑꯗꯨ ꯂꯣꯏꯔꯦ, ꯇꯨ ꯌꯦꯡꯉꯨ, ꯇꯨ ꯀꯣꯀꯣꯏ ꯂꯥꯛꯑꯦ꯫ ꯀꯣꯀꯣꯏ ꯂꯥꯛꯑꯦ꯫ ꯑꯩꯈꯣꯏ ꯏꯃꯥ ꯌꯦꯠꯁꯟꯗꯣꯏꯅꯤ꯫ ꯑꯇꯩ ꯀꯩꯝ ꯇꯧꯗꯦ꯫ ꯀꯣꯀꯣꯏ ꯂꯥꯛꯑꯦ, ꯀꯣꯀꯣꯏ ꯂꯥꯛꯑꯦ꯫ ꯏꯕꯨꯡꯉꯣꯗꯣ ꯂꯥꯡꯉꯨꯅꯨ꯫ ꯀꯣꯀꯣꯏ ꯀꯧꯕꯅ ꯉꯥꯡꯉꯦ ꯉꯁꯥꯏ ꯀꯧꯔꯁꯨ ꯉꯥꯡꯉꯁꯨ ꯅꯪ ꯁꯤꯗ ꯅꯪ ꯅꯈꯣꯟ ꯉꯥꯛꯇ ꯇꯥꯔꯝꯃꯅꯤ꯫ ꯍꯥꯎ꯫ ꯌꯥꯝ ꯂꯥꯡꯉꯤ ꯅꯪꯗꯤ꯫ ꯑꯝꯇ ꯆꯩꯈꯣ, ꯑꯝꯇ ꯆꯩꯈꯣ꯫ ꯇꯨꯃꯤꯟ ꯇꯨꯃꯤꯟ ꯂꯩ ꯌꯥꯗ꯭ꯔꯣ? ꯇꯨꯃꯤꯟ ꯇꯨꯃꯤꯟ ꯂꯩꯒꯦ꯫ ꯃꯤ ꯃꯌꯥꯝꯁꯦ ꯂꯣꯏ ꯇꯨꯃꯤꯟ ꯇꯨꯃꯤꯟ ꯂꯩꯁꯦ ꯌꯦꯡꯉꯨ꯫ ꯀꯩꯅꯣꯗꯨꯗ ꯊꯥꯡꯁꯦ ꯑꯝꯇ ꯋꯥꯔꯤ ꯁꯥꯟꯅꯍꯜꯂꯣꯗ ꯑꯩꯈꯣꯏꯒ ꯄꯦꯟꯅ ꯑꯕꯣꯛꯀ꯫ ꯑꯗꯨꯅꯤ ꯃꯕꯥꯅꯤ ꯅꯪ ꯃꯕꯥꯅꯤꯗ ꯐꯖꯅ ꯁꯥꯟꯅꯍꯧꯔꯣꯕ꯫ ꯍꯣꯠꯅꯔꯝꯒꯅꯤ꯫ ꯅꯠꯇꯦ, ꯑꯩꯕꯨꯗꯤ ꯋꯥꯔꯤ ꯁꯥꯕ ꯂꯣꯏꯔꯦꯕ꯫ ꯀꯃꯥꯏꯅ ꯁꯥꯔꯤꯅꯣ? ꯃꯣꯃꯣꯒ ꯃꯥꯏ ꯏꯕꯨꯡꯉꯣ, ꯑꯩ ꯚꯤꯗꯤꯑꯣ ꯌꯦꯡꯉꯣ, ꯅꯪꯅꯅꯦ ꯉꯥꯡꯉꯤꯁꯦ꯫ ꯃꯌꯥꯝꯅꯅꯦ, ꯚꯤꯌꯨꯋꯔ ꯃꯌꯥꯝꯅ ꯍꯥꯏꯔꯕꯅꯦ, ꯀꯣꯀꯣꯏꯗꯣ ꯑꯝꯇ ꯀꯧꯕꯤꯌꯣꯅ꯫ ꯆꯥꯛ ꯆꯥꯁꯤꯁꯨ ꯗꯥ ꯑꯩꯈꯣꯏ ꯂꯥꯛꯑꯅꯤ, ꯆꯥꯛ ꯆꯥꯁꯜꯂꯣ꯫ ꯀꯣꯀꯣꯏ, ꯀꯣꯀꯣꯏ ꯀꯧꯕꯤꯌꯣ, ꯑꯗꯨ ꯁꯤ ꯂꯩ꯫ ꯑꯗꯨ ꯃꯥꯁꯦ ꯊꯕꯛ ꯌꯥꯝ ꯆꯤꯟꯖꯕ꯫ ꯉꯁꯤꯁꯨ ꯌꯥꯝ ꯍꯥꯏꯅ, ꯀꯣꯀꯣꯏ ꯀꯧꯕꯤꯌꯣ ꯌꯥꯝ ꯍꯥꯏꯅ ꯉꯔꯥꯡ ꯅꯍꯥꯟꯗꯒꯤ꯫ ꯍꯥꯏꯕꯅꯦ꯫ ꯉꯁꯥꯏ ꯆꯥꯕ ꯌꯥꯗꯕꯗꯨ ꯗꯥ ꯑꯩꯈꯣꯏ ꯀꯧꯍꯜꯂ ꯄꯤꯖꯩꯅꯤ ꯀꯩꯅꯣ꯫ ꯗꯥ ꯑꯩꯈꯣꯏ ꯍꯣꯔꯦꯟ ꯂꯥꯛꯀꯅꯤ ꯍꯥꯏꯕ꯫ ꯅꯥꯟꯊꯣꯛꯇꯅꯕꯅꯦ꯫ ꯑꯌꯦꯡꯕ ꯃꯌꯥꯝꯅꯅꯦ, ꯃꯆꯥ ꯑꯝꯇꯪ ꯀꯣꯃꯦꯟꯗꯅꯦ, ꯅꯥꯟꯊꯣꯛꯑꯝꯒꯦ꯫ ꯀꯣꯀꯣꯏꯗꯣ ꯑꯝꯇ ꯀꯧꯕꯤꯌꯣ, ꯅꯨꯡꯉꯥꯏꯇꯕꯅꯦ꯫ ꯑꯗꯨꯒ ꯍꯥꯀꯠꯆꯔꯤꯁꯦ, ꯍꯥꯀꯠꯆꯗꯅꯕ ꯑꯩ ꯃꯣꯂꯣꯝ ꯇꯩꯕꯤꯌꯣꯅ ꯑꯒꯨꯗ ꯍꯥꯏꯔꯝꯃꯒꯦ꯫ ꯑꯗꯣ ꯌꯦꯠꯁꯟꯅꯕ ꯏꯃꯥ ꯐꯖꯅ꯫ ꯁꯤ ꯌꯦꯠꯁꯟꯕꯤꯔꯒꯦ꯫ ꯁꯤ ꯅꯥꯟꯊꯣꯔꯛꯄ ꯌꯥꯗ꯭ꯔꯣ? ꯅꯥꯟꯊꯣꯔꯛꯇꯅꯕ ꯇꯧꯒꯦ꯫ ꯂꯧꯊꯣꯛꯄ ꯌꯥꯗ꯭ꯔꯥ ꯍꯥꯏꯕ? ꯌꯥꯅꯤ, ꯌꯥꯅꯤ, ꯌꯥꯅꯤ꯫ ꯌꯥꯅꯤ꯫ ꯑꯗꯣ ꯅꯣꯡ ꯅꯤꯅꯤꯗꯪ ꯊꯝꯈꯤꯁꯤ꯫ ꯅꯣꯡ ꯅꯤꯅꯤꯗꯪꯅꯦ ꯊꯝꯈꯤ꯫ ꯏꯪꯊꯝꯊꯥꯅꯤꯅꯅꯦ, ꯑꯃꯨꯛ ꯁꯦꯒꯥꯏꯔꯛꯀꯅꯤꯕꯀꯣ꯫ ꯑꯗꯨꯅ ꯅꯤꯡꯊꯝꯊꯥ ꯂꯣꯏ ꯀꯣ꯫ ꯍꯥ? ꯅꯤꯡꯊꯝꯊꯥ ꯂꯣꯏꯔꯦꯕ꯫ ꯂꯣꯏꯔꯦꯕ꯫ ꯀꯀꯥꯗꯤ ꯅꯨꯡꯇꯤ ꯁꯝꯃꯔ ꯑꯣꯏꯔꯝꯃꯅꯤ ꯈꯪꯉꯦ꯫ ꯑꯩꯈꯣꯏ ꯃꯌꯥ ꯁꯥꯎꯕꯤꯅꯤ꯫ ꯃꯥ ꯉꯁꯥꯏ ꯉꯥꯡꯕꯁꯤꯗ ꯁꯥꯎꯗꯣꯏꯅꯦꯕ꯫ ꯈꯠꯅꯔꯛꯀꯅꯤ ꯍꯦꯛꯇ꯫ ꯑꯣ꯫ ꯅꯕꯥꯅꯤ ꯑꯝꯇ ꯄꯦꯟꯅ ꯋꯥꯔꯤ ꯁꯥꯟꯅꯖꯧ ꯍꯥꯏꯅ ꯇꯧꯕꯅꯦ꯫ ꯑꯗꯨꯕꯨꯗꯤ ꯀꯀꯥꯁꯨ ꯁꯤ ꯑꯕꯣꯛꯀ ꯂꯛꯅꯔꯒ ꯄꯣꯊꯥꯖꯔꯤ ꯑꯣꯏꯔꯝꯒꯅꯤ꯫ ꯃꯥꯅꯦ, ꯃꯥꯅꯦ꯫ ꯅꯠꯇ꯭ꯔꯕꯣ? ꯍꯣꯏ, ꯆꯨꯝꯕꯨꯗꯤ ꯆꯨꯝꯃꯦꯕ꯫ ꯑꯃꯨꯛ ꯃꯈꯥꯏꯗ ꯃꯥꯏ ꯆꯒꯠ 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 ꯌꯥꯝ ꯇꯧꯋꯦꯕ꯫ ꯑꯗꯨꯅ ꯑꯩꯅ ꯄꯥꯝꯗꯕ ꯌꯥꯝ꯫ ꯑꯣ꯫ ꯑꯩ ꯉꯥꯡꯉꯝꯒꯦ꯫ ꯁꯤ ꯍꯥꯞꯆꯤꯟꯈ꯭ꯔꯒꯦꯀꯣ꯫ ꯍꯥꯞꯆꯤꯟꯈ꯭ꯔꯣ꯫ ꯀꯣ? ꯍꯣꯔꯦꯟ ꯉꯥꯡꯗ꯭ꯔꯁꯨ ꯌꯥꯏꯗ꯫ ꯉꯥꯡꯗ꯭ꯔꯁꯨ ꯌꯥꯏ꯫ ꯀꯅꯥꯅ ꯀꯧꯔꯛꯏ ꯅꯪ ꯂꯥꯛꯏꯁꯦ? ꯑꯕꯣꯛꯅ ꯀꯧꯔꯛꯄꯩꯅꯦ꯫ ꯑꯕꯣꯛꯅ ꯀꯧꯕꯩ ꯂꯥꯛꯏꯅꯦ꯫ ꯑꯣ, ꯀꯨꯏꯔꯦꯕ ꯑꯩꯅ ꯄꯪꯀꯧꯗ ꯀꯧꯕ꯫ ꯑꯗꯨ ꯑꯝꯇ ꯂꯥꯛꯑꯗꯤ ꯐꯅꯤ꯫ ꯅꯁꯨ ꯅꯨꯄꯥ ꯑꯃꯗꯣ ꯅꯤꯡꯁꯤꯡꯉꯤꯕꯣ? ꯍꯥ? ꯅꯍꯥꯟꯃꯨꯛ ꯂꯥꯛꯃꯤꯟꯅꯕ ꯅꯁꯨ ꯅꯨꯄꯥ ꯑꯃ ꯂꯥꯛꯄꯗꯣ꯫ ꯑꯗꯨꯗꯤ ꯀꯥꯎꯔꯦ꯫ ꯃꯁꯛ ꯐꯖꯕꯗꯣ꯫ ꯀꯗꯥꯏꯗ ꯂꯩꯍꯧꯔꯦ ꯃꯥꯗꯤ? ꯑꯃꯔ ꯍꯥꯏꯕꯗꯣ꯫ ꯑꯗꯨ ꯀꯥꯏ ꯂꯩꯍꯧꯔꯒꯦ? ꯃꯥ ꯊꯕꯛ ꯆꯤꯜꯂꯦꯅ ꯂꯥꯛꯇ꯭ꯔꯦ꯫ ꯑꯣ꯫ ꯑꯩ ꯑꯣꯏꯅ ꯂꯥꯛꯑꯕ꯫ ꯑꯣ, ꯐꯔꯦ, ꯐꯔꯦ, ꯅꯨꯡꯉꯥꯏꯔꯦ꯫ ꯑꯧ꯫ ꯑꯣ, ꯑꯃꯗꯨꯅ ꯑꯃꯔ ꯀꯧꯕ꯫ ꯈꯨꯠ ꯃꯇꯣꯟꯁꯤ ꯁꯨꯃꯥꯏꯅ ꯁꯥꯟꯅꯧꯕ꯫ ꯌꯥꯝ ꯆꯤꯟꯕ꯭ꯔꯣ ꯁꯤꯁꯦ? ꯆꯤꯟꯗꯦꯗ, ꯌꯥꯔꯦ꯫ ꯀꯩꯁꯨꯝꯐꯥꯎ ꯇꯧꯗꯦꯗ, ꯈꯨꯠ ꯁꯥ ꯀꯩꯀꯥ꯫ ꯑꯩꯗꯤ ꯈꯨꯠ ꯊꯦꯛꯐꯝꯁꯦ ꯁꯨꯃꯥꯏꯅ ꯇꯧꯕꯒꯤ ꯑꯩꯅꯅꯦ꯫ ꯁꯣꯛꯀꯗ꯭ꯔꯅ ꯄꯥꯈꯠꯂꯤ꯫ ꯏꯃꯥꯒꯤ ꯅꯨꯡꯉꯥꯏꯇꯕꯗꯣ ꯀꯣꯀꯣꯏꯗ ꯂꯣꯏ ꯍꯥꯏꯍꯧꯔꯣ ꯏꯃꯥ꯫ ꯌꯥꯝ ꯃꯐꯝꯗꯣ ꯍꯥꯟꯅꯅ ꯁ꯭ꯋꯥꯏꯒꯤ ꯃꯄꯥ ꯑꯣꯏꯈꯤꯕꯩ ꯈꯔ ꯀꯩꯅꯣ ꯇꯧꯕꯅꯦ, ꯁꯤꯗꯤ ꯈꯔ ꯑꯗꯨꯝ ꯂꯩꯊꯣꯛ ꯂꯩꯁꯤꯟ ꯇꯧꯋꯤꯅꯦ, ꯑꯗꯨꯅ ꯑꯗꯨꯝ ꯃꯄꯥꯗꯣ ꯗꯥꯏꯔꯦꯛ ꯖꯣꯏꯅꯤꯡ ꯂꯩꯕꯅꯤꯅ꯫ ꯀꯥꯁꯨ ꯀꯥ ꯂꯩ꯫ ꯄꯨꯜꯂꯤꯔꯥ? ꯌꯦꯠꯁꯟꯕꯅꯦ꯫ ꯅꯥꯟꯊꯣꯛꯇꯅꯕꯅꯦꯕ꯫ ꯅꯥꯟꯊꯣꯛꯇꯅꯕꯅꯦꯕ꯫ ꯈꯨꯕꯤꯗ ꯇꯥꯕꯅꯦ꯫ ꯅꯠꯇꯦ꯫ ꯑꯕꯣꯛ ꯈꯨꯕꯤꯗꯣ ꯈꯤꯇꯪ ꯍꯥꯏꯒꯠꯂꯨ꯫ ꯈꯨꯕꯤ ꯍꯥꯏꯒꯠꯂꯣꯕ꯫ ꯌꯥꯗ꯭ꯔꯣ? ꯌꯥꯅꯤ, ꯌꯥꯅꯤ꯫ ꯁꯦꯝꯃꯦ꯫ ꯆꯥꯛ ꯆꯥꯔꯕꯣ ꯍꯧꯖꯤꯛ? ꯀꯨꯏꯔꯦ ꯆꯥꯗ꯭ꯔꯤꯗ꯫ ꯑꯕꯣꯛꯁꯨ ꯆꯥꯔꯗꯕꯅꯤ꯫ ꯀꯟꯅ ꯄꯨꯟꯗ꯭ꯔꯁꯨ ꯌꯥꯔꯝꯒꯅꯤ꯫ ꯌꯥꯅꯤꯗ꯫ ꯀꯟꯕ꯭ꯔꯣ ꯌꯦꯡꯉꯣ, ꯈꯨꯠꯇ ꯇꯥꯁꯜꯂ ꯌꯦꯡꯉꯣꯕ꯫ ꯌꯥꯝ ꯆꯤꯟꯕ꯭ꯔꯣ? ꯀꯩꯝꯇ ꯌꯥꯕ꯭ꯔꯣ, ꯆꯞ ꯆꯥꯕ꯭ꯔꯣ? ꯌꯥꯏꯌꯦ, ꯀꯩꯝ ꯇꯧꯗꯦ꯫ ꯌꯥꯅꯤ, ꯁꯤꯒꯤ ꯖꯒꯥꯁꯦ ꯌꯥꯝ ꯐꯩ, ꯌꯥꯅꯤ꯫ ꯅꯪꯅ ꯍꯥꯏꯗꯤ ꯑꯁꯤꯒꯤ ꯈꯪꯄ꯭ꯔꯦꯛ ꯈꯪꯉꯦ ꯑꯩ ꯊꯥꯖꯗꯅ꯫ ꯀꯩꯗꯧꯔꯒꯦ ꯏꯃꯥ? ꯑꯩ ꯂꯥꯛꯄꯗꯨꯗ ꯈꯪꯍꯧꯗꯅ ꯁꯠ ꯂꯥꯎ ꯂꯥꯛꯄꯗꯨꯗ꯫ ꯑꯩꯕꯨ ꯈꯪꯉꯦ ꯏꯃꯥꯗꯣ꯫ ꯀꯩ ꯅꯨꯃꯤꯠ ꯆꯥꯛ ꯆꯥ ꯂꯥꯛꯑꯣ ꯍꯥꯏ ꯑꯝꯇ ꯍꯥꯏꯈꯣ ꯏꯃꯥ꯫ ꯆꯥꯛ ꯆꯥꯕꯩꯔꯣ? ꯆꯥꯛ ꯆꯥꯕꯩꯗꯤ ꯍꯥꯏꯈꯣ꯫ ꯅꯣꯏ ꯌꯦꯟ ꯅꯨꯡ ꯂꯩꯇ꯭ꯔꯗꯤ ꯌꯥꯕ꯭ꯔꯣ? ꯂꯩꯅ ꯑꯗꯨꯕꯨꯗꯤ꯫ ꯉꯁꯤꯗꯤꯅꯦ ꯏꯔꯣꯜꯂꯦꯕ꯫ ꯑꯗꯨꯗꯤ ꯀꯣꯀꯣꯏꯁꯦ ꯄꯤꯖꯕ ꯅꯨꯡꯉꯥꯏꯇ꯭ꯔꯦꯕ꯫ ꯀꯗꯥꯏꯗꯩꯅꯣ? ꯃꯣꯏ ꯌꯦꯟ ꯈꯔ ꯆꯥꯔ ꯂꯣꯏꯔꯦ꯫ ꯑꯗꯨ ꯍꯥꯏꯈ꯭ꯔꯣ꯫ ꯍꯥꯏꯔꯤꯗꯨꯗꯤ ꯀꯩꯗꯧꯉꯩꯅꯣ ꯆꯥꯗꯣꯏꯗꯣ? ꯊꯥꯡꯖꯔꯥ ꯏꯔꯥꯏꯔꯥ ꯍꯌꯦꯡꯁꯦ ꯆꯥꯊꯣꯛꯁꯤꯔꯣ? ꯃꯥ ꯁꯪꯗꯧꯕ ꯍꯥꯏꯔꯣ꯫ ꯍꯥꯏꯔꯣ, ꯍꯥꯏꯔꯣ꯫ ꯀꯩꯗꯧꯉꯩ ꯆꯥꯁꯤꯒꯦ? ꯁꯦꯇꯔꯗꯦꯗ ꯆꯥꯔꯁꯦ꯫ ꯀꯩꯅꯣ ꯅꯨꯃꯤꯠꯇ, ꯅꯣꯡꯃꯥꯏ ꯊꯥꯡꯖ ꯅꯨꯃꯤꯠꯇ꯫ ꯑꯗꯨꯗꯤ ꯐꯔꯦ, ꯃꯤ ꯅꯣꯡꯅꯦ꯫ ꯀꯣꯀꯣꯏ ꯅꯪ ꯅꯃꯤꯡ ꯀꯩ ꯀꯧꯒꯦ? ꯃꯉꯣꯟꯗ ꯈꯪꯅꯗꯕ ꯇꯥꯏꯞ꯫ ꯅꯃꯤꯡ ꯀꯧꯒꯦ ꯑꯝꯇ ꯍꯥꯏꯌꯨ ꯍꯤꯟꯗꯤꯗ꯫ ꯑꯗꯨꯕꯨꯗꯤ ꯈꯪꯗꯦꯗ꯫ ꯀꯩ ꯃꯃꯤꯡ ꯀꯧꯒꯦ ꯅꯪꯕꯨ? ꯍꯤꯟꯗꯤꯗ ꯍꯥꯏꯌꯣꯕ꯫ ꯍꯤꯟꯗꯤꯗ ꯍꯥꯏꯌꯣꯒ? ꯍꯤꯟꯗꯤꯗ ꯍꯥꯏꯌꯣꯌꯦ꯫ ꯀꯩ ꯀꯥꯟꯅ ꯇꯜꯂꯤ꯫ ꯑꯁ, ꯍꯤꯟꯗꯤꯗ ꯑꯃꯨꯛ꯫ ꯀꯔꯤ ꯃꯃꯤꯡ ꯀꯧꯒꯦ ꯅꯪꯕꯨ? ꯍꯤꯟꯗꯤꯗ ꯍꯥꯏꯌꯣ ꯃꯤ꯫ ꯀꯣꯀꯣꯏ ꯀꯧꯋꯦꯕꯣ꯫ ꯑꯣ, ꯀꯣꯀꯣꯏ꯫ ꯍꯣꯏ꯫ ꯑꯃꯁꯨ ꯂꯩꯕ꯭ꯔꯥ? ꯑꯅꯤ ꯁꯨꯕ꯭ꯔꯥ? ꯑꯅꯤ ꯁꯨꯏꯌꯦ꯫ ꯑꯅꯤ ꯁꯨꯏꯌꯦ꯫ ꯅꯆꯟꯅꯨꯄꯥ ꯑꯅꯤ ꯁꯨꯏꯌꯦ꯫ ꯂꯥꯛꯇꯦ꯫ ꯑꯃꯗꯣ ꯂꯥꯛꯇꯦ, ꯊꯕꯛ ꯆꯤꯜꯂꯦꯅ꯫ ꯑꯣ, ꯍꯣꯏ, ꯂꯥꯛꯑꯣ, ꯑꯃꯗꯨꯅ ꯂꯥꯛꯑꯣ꯫ ꯑꯃꯔ꯫ ꯑꯗꯨꯗꯣ, ꯑꯃꯔ꯫ ꯑꯗꯨ ꯑꯃꯔ꯫ ꯂꯥꯛꯇꯁꯅꯨ ꯐꯔꯦ꯫ ꯑꯕꯣꯛ ꯃꯁꯛ ꯌꯥꯝ ꯐꯖꯩꯅ ꯍꯥꯏꯔꯝꯕꯗꯣ꯫ ꯍꯥ? ꯑꯕꯣꯛ ꯃꯁꯛ ꯌꯥꯝ ꯐꯖꯩꯅ ꯍꯥꯏꯔꯝꯕꯗꯣ꯫ ꯏ꯫ ꯑꯩꯕꯨ ꯑꯕꯣꯛꯇꯣ ꯎꯅꯤꯡꯉꯦꯅ ꯍꯥꯏ ꯂꯩꯔꯝꯅꯦ, ꯑꯗꯣ ꯃꯥ ꯊꯕꯛ ꯆꯤꯟꯕꯩ ꯂꯥꯛꯇ꯭ꯔꯤꯅꯤ꯫ ꯆꯥꯛ ꯌꯦꯟ ꯆꯥꯕꯗꯨꯗ ꯄꯨꯂꯞ ꯄꯨꯟꯅ ꯂꯥꯛꯑꯗꯕꯅꯤ꯫ ꯑꯣ꯫ ꯊꯥꯡꯖ ꯅꯨꯃꯤꯠꯇ ꯄꯨꯟꯅ ꯂꯥꯛꯑꯒꯦ꯫ ꯍꯌꯦꯡ ꯆꯠꯇꯧꯗꯤ ꯀꯃꯥꯏꯅ ꯇꯧꯒꯦ ꯍꯥꯏꯅꯣ? ꯂꯥꯛꯇꯣꯏꯔꯣ? ꯁꯦꯇꯔꯗꯦ, ꯍꯣꯏ, ꯍꯣꯏ꯫ ꯁꯦꯇꯔꯗꯦ ꯇꯧꯒꯦ꯫ ꯁꯤꯗ ꯌꯥꯕ ꯑꯃ, ꯀꯩꯅꯣ ꯌꯥꯕ ꯀꯣ꯫ ꯉꯁꯤꯗꯤ ꯁꯪꯗ꯭ꯔꯦ꯫ ꯀꯣ꯫ ꯃꯉꯣꯟꯗꯗꯤ ꯀꯩꯅꯣ ꯇꯧꯔꯨꯒꯤꯅꯣ ꯍꯥꯏ, ꯃꯥꯅ ꯀꯟꯐꯥꯔꯝ ꯄꯤꯔꯝꯃꯗꯤ ꯑꯃ, ꯀꯩꯅꯣ ꯌꯥꯔꯦꯍꯦ, ꯑꯩꯈꯣꯏ ꯌꯥꯝ ꯂꯥꯡꯃꯟꯈ꯭ꯔꯦ꯫ ꯃꯥꯅꯦ꯫ ꯑꯃ ꯍꯥꯏꯔ ꯂꯣꯏꯔꯦꯗ꯫ ꯍꯣꯏ, ꯍꯣꯏ, ꯍꯣꯏ꯫ ꯑꯣ꯫ ꯃꯥꯅꯦ, ꯑꯕꯣꯛꯅ ꯍꯥꯏꯔꯗꯤ ꯌꯥꯔꯦ꯫ ꯂꯥꯛꯄꯤꯕ ꯌꯥꯝ ꯅꯨꯡꯉꯥꯏꯖꯩ꯫ ꯀꯩꯗꯧꯉꯩ ꯂꯥꯛꯇꯣꯏ ꯍꯥꯏꯕ? ꯊꯥꯡꯖ ꯅꯨꯃꯤꯠꯇ ꯂꯥꯛꯀꯦ꯫ ꯊꯥꯡꯖ ꯅꯨꯃꯤꯠꯇ꯫ ꯑꯧ꯫ ꯑꯗꯨ ꯂꯣꯏꯔꯦ꯫ ꯋꯥꯔꯤ ꯁꯥꯟꯅꯖꯔꯣ ꯅꯕꯥꯅꯤ ꯉꯥꯏꯍꯥꯛ꯫ ꯃꯥꯅꯦ꯫ ꯑꯕꯣꯛ, ꯏꯁꯥꯗꯤ ꯅꯨꯡꯉꯥꯏꯇꯕꯗꯤ ꯀꯩ ꯀꯩ ꯂꯩꯒꯦ? ꯀꯩꯝ ꯂꯩꯇꯦ꯫ ꯂꯩꯇꯦ? ꯑꯅꯥꯕ ꯑꯝꯇ ꯌꯥꯎꯗꯦꯕ꯫ ꯑꯣ꯫ ꯊꯥꯏꯅꯗꯒꯤ ꯑꯅꯥꯕ ꯁꯨꯡꯌꯥꯎ ꯌꯥꯎꯗꯦ꯫ ꯊꯥꯕꯜ ꯆꯣꯡ ꯌꯥꯔꯗ꯭ꯔꯣ? ꯌꯥꯔꯅꯤ, ꯆꯣꯡꯗꯣꯏꯔꯣ? ꯅꯕꯥꯅꯤ ꯐꯖꯅ ꯋꯥꯔꯤ ꯆꯣꯡꯗꯣꯏꯔꯣ ꯁꯥꯟꯅꯔꯣ꯫ ꯊꯥꯕꯜ? ꯆꯣꯡꯗꯣꯏꯅꯦ꯫ ꯍꯟꯗꯛꯇꯤ ꯁ꯭ꯄꯦꯁꯁꯦ ꯂꯥꯞꯄꯦ꯫ ꯍꯧꯖꯤꯛ ꯐꯥꯏꯔꯦꯟꯅꯤꯗꯅ, ꯍꯧꯖꯤꯛ ꯂꯝꯇꯥ ꯂꯥꯛꯇꯣꯔꯦ꯫ ꯍꯣꯏ꯫ ꯂꯝꯇꯥꯒꯤ ꯊꯥꯕꯜ ꯆꯣꯡꯕ ꯍꯧꯗꯣꯔꯕꯅꯤ꯫ ꯍꯧꯗꯣꯔꯕꯅꯤ꯫ ꯑꯩꯗꯤ ꯆꯣꯡꯉꯛꯇꯦꯗ ꯏꯃꯥ ꯄꯣꯛꯄꯒꯤ꯫ ꯊꯥꯕꯜ ꯆꯣꯡ ꯍꯩꯇꯦꯕ꯫ ꯊꯥꯕꯜ ꯆꯣꯡ ꯍꯩꯇꯦꯕ? ꯑꯦ, ꯇꯝꯗꯣꯏꯅꯦ, ꯑꯩꯈꯣꯏꯗꯤ ꯌꯥꯝ ꯍꯩꯌꯦ꯫ ꯑꯕꯣꯛꯍꯣꯏ ꯃꯇꯝꯒꯤ ꯑꯗꯨ ꯆꯣꯡꯉꯛꯄꯗꯣ꯫ ꯂꯩꯁꯥꯔꯤꯉꯩꯗꯁꯨ ꯆꯣꯡꯗꯦꯕ꯫ ꯑꯗꯨꯝ ꯄꯪꯆꯠꯇ ꯆꯠꯂꯤ, ꯌꯨꯝꯒꯤ ꯊꯕꯛꯇ ꯅꯣꯝꯗꯅ ꯂꯩꯕ꯫ ꯑꯣ꯫ ꯑꯗꯨꯃꯥꯏꯅ ꯇꯧꯋꯦ꯫ ꯊꯥꯕꯜꯒ ꯆꯣꯡꯕꯗꯣ ꯅꯣꯡ ꯐꯥꯗꯣꯛꯇꯤ ꯆꯠꯈꯤꯕ꯭ꯔꯥ ꯀꯩꯅꯣꯝ ꯇꯧꯋꯦ꯫ ꯑꯣ꯫ ꯑꯩ ꯁꯨꯡꯆꯠ ꯆꯠꯂꯛꯇꯦꯕ ꯊꯥꯕꯜꯒꯁꯦ꯫ ꯑꯣ꯫ ꯅꯠꯇ꯭ꯔꯁꯨ ꯌꯥꯏꯗ ꯑꯗꯨꯝ꯫ ꯑꯕꯣꯛꯍꯣꯏ ꯃꯇꯝꯗꯗꯤ ꯌꯥꯝ, ꯍꯥꯏꯗꯤ, ꯌꯥꯝ ꯅꯨꯡꯁꯤꯅ ꯗꯣꯂꯣꯞꯀ ꯇꯧꯔꯒ ꯆꯣꯡꯉꯝꯒꯅꯤ꯫ ꯗꯣꯟꯒ ꯇꯧꯔꯒ, ꯀꯩꯅꯣꯒ꯫ ꯕꯦꯟ ꯑꯗꯨꯝ ꯆꯣꯡꯉꯦ ꯑꯩ, ꯗꯣꯂꯣꯞꯇꯤ ꯇꯧꯗꯦ꯫ ꯇꯧꯗꯦ꯫ ꯑꯗꯒꯤ ꯍꯥꯞꯂꯦꯟꯗꯒ ꯇꯧꯔꯒ ꯆꯣꯡꯕꯤꯗꯣ꯫ ꯍꯣꯏ꯫ ꯊꯥꯏꯅ꯫ ꯃꯥꯅꯦ꯫ ꯂꯤꯀꯣꯟꯒ ꯌꯥꯝ ꯁꯥꯟꯅꯔꯤ ꯃꯇꯝꯗꯣ ꯑꯕꯣꯛꯍꯣꯏꯒꯤ꯫ ꯂꯤꯀꯣꯟ ꯁꯥꯟꯅꯩꯌꯦ꯫ ꯑꯣ꯫ ꯍꯧꯖꯤꯛꯇꯤ ꯂꯣꯏ ꯀꯥꯎꯈ꯭ꯔꯦ꯫ ꯍꯧꯖꯤꯛꯇꯤ ꯃꯣꯕꯥꯏꯜ ꯃꯇꯝꯅꯤ ꯅꯠꯇ꯭ꯔꯥ? ꯍꯧꯖꯤꯛꯇꯤ ꯌꯥꯝ ꯆꯥꯎꯈꯠꯂꯦꯕ꯫ ꯍꯧꯖꯤꯛꯇꯤ ꯀꯨꯏꯔꯦꯗ ꯊꯥꯕꯜ ꯆꯣꯡꯕ ꯌꯦꯡꯕ ꯐꯥꯎ ꯆꯠꯄꯤꯗꯦ ꯑꯩꯗꯤ ꯇꯟꯗꯅ꯫ ꯍꯣꯏ꯫ ꯃꯤꯗꯤ ꯌꯥꯝ ꯌꯦꯡ ꯆꯠꯅꯩꯅ꯫ ꯍꯣꯏ꯫ ꯑꯁ, ꯆꯠꯂꯨꯅꯨꯗ꯫ ꯃꯤ ꯆꯠꯇꯦ꯫ ꯍꯧꯖꯤꯛꯇꯤ ꯈꯠꯅ ꯆꯩꯅꯕ ꯉꯥꯛꯇ ꯉꯥꯏꯔꯦ꯫ ꯑꯗꯨꯅꯤ꯫ ꯋꯥꯏ ꯆꯤꯟꯁꯤꯗ ꯑꯗꯨꯅ꯫ ꯍꯧꯖꯤꯛꯇꯤ ꯃꯤꯁꯤꯡꯁꯦ ꯀꯩꯅꯣ, ꯋꯥꯈꯜꯁꯤꯡꯁꯦ ꯀꯩꯅꯣꯝ ꯂꯣꯏ ꯇꯧꯅꯔꯦꯕ, ꯅꯠꯇ꯭ꯔꯥ? ꯇꯧꯏ, ꯇꯧꯏ, ꯌꯥꯔꯅꯤ꯫ ꯈꯠꯅ ꯆꯩꯅꯕ꯫ ꯑꯕꯣꯛꯍꯣꯏ ꯃꯇꯝꯗꯗꯤ ꯃꯤ ꯈꯠꯅ ꯆꯩꯅꯕꯁꯨ ꯌꯥꯎꯔꯝꯃꯣꯏꯗꯣ? ꯌꯥꯎꯗꯦ꯫ ꯌꯥꯝꯅ, ꯍꯥꯏꯗꯤ, ꯌꯥꯝꯅ ꯐꯖꯅ ꯑꯗꯨꯝ ꯄꯪꯆꯧ ꯃꯆꯧꯅ꯫ ꯍꯣꯏ꯫ ꯗꯨꯔꯣꯛꯁꯨ ꯌꯥꯎꯗꯦ, ꯕꯦꯟꯁꯨ ꯌꯥꯎꯗꯦ꯫ ꯃꯥꯅꯦ꯫ ꯗꯣꯂꯣꯛꯅꯨꯡꯗ ꯆꯣꯡꯕꯒ ꯌꯥꯝ ꯌꯥꯎꯖꯥꯠꯅꯤ꯫ ꯃꯥꯅꯦ, ꯃꯥꯅꯦ꯫ ꯆꯣꯡꯕꯨꯗꯤ ꯆꯣꯡꯉꯤ꯫ ꯃꯩ ꯍꯧꯖꯤꯛ ꯊꯥꯜꯂꯤꯕ, ꯑꯗꯒꯤ ꯃꯣꯏꯒꯤ ꯗ꯭ꯔꯝꯒ ꯊꯤꯜꯂꯤꯕ, ꯁꯤ ꯅꯠꯇꯦꯕ ꯊꯥꯏꯅꯗꯤ, ꯅꯠꯇ꯭ꯔꯥ? ꯑꯗꯨꯝ ꯐꯤ ꯃꯇꯠ ꯑꯃꯒ ꯑꯗꯨꯝ ꯀꯩꯅꯣ ꯇꯧꯅꯕꯅꯦꯕ, ꯐꯅꯦꯛ ꯈꯔ ꯁꯦꯠꯂꯒ꯫ ꯍꯣꯏ, ꯑꯗꯨꯅꯦ꯫ ꯅꯣꯏꯗꯤ ꯊꯥꯕꯜ ꯆꯣꯡꯕ ꯆꯠꯄ꯭ꯔꯣ? ꯆꯠꯇ꯭ꯔꯦꯗ꯫ ꯆꯠꯇ꯭ꯔꯕꯣ? ꯀꯔꯤꯒꯤꯅꯣ ꯆꯠꯇ꯭ꯔꯤꯗꯤ? ꯆꯣꯡꯅꯤꯡꯗ꯭ꯔꯦ ꯑꯩꯈꯣꯏꯁꯨ꯫ ꯑꯣ, ꯇꯜꯂꯕ? ꯇꯜꯂꯦꯕ꯫ ꯍꯥꯏꯗꯤ, ꯃꯣꯏ ꯍꯧꯖꯤꯛ ꯍꯅꯨꯁꯨ ꯐꯥꯗ꯭ꯔꯤꯉꯩꯗ꯫ ꯍꯣꯏ꯫ ꯆꯣꯡꯅꯤꯡꯗ꯭ꯔꯦ꯫ ꯆꯣꯡꯅꯤꯡꯗ꯭ꯔꯦ꯫ ꯑꯣ꯫ ꯍꯣꯏ, ꯍꯧꯖꯤꯛꯀꯥꯟꯗꯤ ꯌꯥꯔꯅꯤ꯫ ꯊꯥꯏꯅꯅ ꯍꯦꯜꯂꯦꯕ ꯌꯥꯝ ꯆꯣꯡꯕꯗꯣ꯫ ꯍꯣꯏ꯫ ꯅꯣꯏꯁꯨ ꯍꯧꯖꯤꯛ ꯇꯜꯂꯤꯗꯣ꯫ ꯅꯣꯡ ꯐꯥꯗꯣꯛꯄꯨꯗꯤ ꯆꯣꯡꯉꯝꯕ ꯌꯥꯏ꯫ ꯆꯣꯡꯉꯦ, ꯅꯣꯡ ꯐꯥꯗꯣꯛꯄꯨꯗꯤ꯫ ꯑꯗꯣ ꯊꯕꯛꯅ ꯑꯌꯥꯝꯕ ꯍꯦꯛꯇ ꯆꯤꯟꯕꯁꯤꯗꯅꯦ꯫ ꯅꯪ ꯊꯕꯛ ꯌꯥꯝ ꯆꯤꯟꯕ꯭ꯔꯣ ꯅꯪꯕꯣ? ꯆꯤꯜꯂꯦ꯫ ꯅꯨꯃꯤꯗꯥꯡꯁꯦ꯫ ꯅꯨꯃꯤꯗꯥꯡꯁꯦ ꯍꯦꯛꯇ ꯐꯔꯛ ꯇꯥꯕ꯫ ꯑꯗꯨꯅ ꯊꯥꯕꯜ ꯆꯣꯡꯕ ꯃꯇꯝ ꯂꯩꯇꯦ꯫ ꯍꯧꯖꯤꯛꯄꯨꯗꯤ ꯏꯔꯥꯡ ꯂꯩꯕꯅꯤꯅ ꯆꯣꯡꯗ꯭ꯔꯦ꯫ ꯑꯗꯨꯒ ꯍꯥꯟꯅ ꯏꯔꯥꯡ ꯇꯧꯗ꯭ꯔꯤꯉꯩ ꯃꯃꯥꯡꯗꯁꯨ ꯆꯣꯡꯕꯁꯦ ꯄꯥꯛ ꯐꯪꯉꯛꯇꯦꯕ꯫ ꯑꯗꯣ ꯑꯕꯣꯛꯀ ꯆꯣꯡꯗꯣꯏꯅꯤꯀꯣ ꯍꯟꯗꯛꯇꯤ꯫ ꯑꯩꯗꯤ ꯇꯨꯁꯜꯂꯗꯤ? ꯇꯨꯁꯜꯂꯣꯏ, ꯉꯥꯛꯇꯣꯏꯅꯦ, ꯅꯁꯨ ꯃꯌꯥꯝ ꯉꯥꯛꯇꯣꯏꯅꯦ꯫ ꯑꯩꯗꯤ ꯉꯝꯃꯔꯣꯏ, ꯇꯜꯂꯦ꯫ ꯀꯪꯂꯥꯀꯥꯗꯤ ꯊꯛ ꯊꯛ ꯅꯤꯛꯑꯦꯕ꯫ ꯁꯥꯔꯤ ꯐꯨꯜꯒ ꯁꯦꯠꯂꯒ꯫ ꯍꯥ? ꯁꯥꯔꯤ ꯐꯨꯜꯒ ꯁꯦꯠꯂꯒ꯫ ꯑꯉꯥꯎꯕꯁꯤꯗꯤ꯫ ꯌꯦꯡꯉꯣꯏ꯫ ꯑꯧ꯫ ꯈꯣꯡꯁꯦ ꯒꯥꯔꯤ ꯍꯦꯛ ꯈꯤꯇꯪ ꯀꯨꯝꯊꯕꯗꯅꯦ, ꯍꯦꯛꯇ ꯇꯨꯁꯜꯂꯗꯤ ꯀꯣꯛ ꯍꯦꯛꯇ ꯀꯥꯏꯕ꯫ ꯑꯣ꯫ ꯑꯗꯨꯅ ꯌꯥꯝ ꯋꯥꯏꯑꯦꯕ, ꯑꯩ ꯇꯨꯏꯑꯦꯕ꯫ ꯑꯍꯟ ꯆꯍꯤ 100 ꯁꯨꯗꯧꯔꯦ꯫ ꯑꯣ꯫ ꯑꯗꯨꯗꯤ ꯑꯩ ꯌꯥꯝ ꯋꯥꯏꯑꯦꯕ꯫ ꯆꯍꯤ ꯍꯣꯏ, ꯍꯣꯏ꯫ 80ꯒ ꯀꯌꯥꯅꯣꯝ ꯍꯥꯏ ꯑꯗꯨ ꯁꯨꯔꯦ꯫ ꯁꯨꯔꯦꯕ꯫ ꯑꯗꯨꯅ ꯌꯥꯝ ꯋꯥꯏꯑꯦꯕ꯫ ꯍꯤꯞꯄꯤꯁꯤꯅ ꯂꯣꯏꯔꯦ꯫ ꯃꯥꯅꯦ꯫ ꯉꯥꯏꯍꯥꯛ ꯂꯩꯒ ꯍꯧꯒꯠꯂꯒ ꯑꯁ꯭ꯋꯥꯏꯐꯥꯎ ꯈꯤꯇꯪ ꯆꯠꯄ꯫ ꯆꯠꯄ꯫ ꯑꯗꯨꯁꯨ ꯌꯥꯝ ꯆꯠ ꯉꯝꯗ꯭ꯔꯤ꯫ ꯑꯗꯨꯕꯨ ꯃꯤꯠ ꯅꯥꯀꯣꯡ ꯅꯥ ꯌꯥꯝ ꯁꯤꯡꯉꯤꯗꯅꯀꯣ꯫ ꯑꯗꯨꯗꯤ ꯂꯣꯏ ꯁꯤꯡꯉꯤ꯫ ꯑꯝꯇ ꯄꯪꯗꯦ꯫ ꯌꯥꯝ ꯐꯩ꯫ ꯅꯥꯀꯣꯡꯒ꯫ ꯍꯣꯏ꯫ ꯃꯤꯠ ꯎꯔꯛꯇꯕ ꯑꯗꯒꯤ ꯅꯥꯀꯣꯡ ꯄꯪꯉꯛꯄꯁꯤꯗꯤ ꯌꯥꯝ ꯅꯨꯡꯉꯥꯏꯇ꯭ꯔꯤꯁꯦ꯫ ꯃꯤꯠꯁꯨ ꯑꯗꯨꯝ ꯎꯏꯌꯦ꯫ ꯎꯏꯌꯦꯕ꯫ ꯌꯥꯝ ꯀꯟꯅ ꯎꯗ꯭ꯔꯒꯁꯨ ꯍꯣꯏ, ꯑꯗꯨꯝ ꯍꯣꯏ꯫ ꯃꯉꯥꯜꯗꯤ ꯂꯣꯏ ꯑꯗꯨ ꯎꯏꯌꯦꯕ ꯁꯤ꯫ ꯑꯗꯨ ꯎꯔꯗꯤ ꯌꯥꯝ ꯐꯔꯕꯅꯤ꯫ ꯅꯨꯡꯁꯤꯗ꯭ꯔꯥ ꯏꯁꯨꯁꯦ? ꯎꯅꯗꯕ ꯐꯪꯗ꯭ꯔꯦꯗꯣ꯫ ꯑꯩꯁꯨ ꯑꯕꯣꯛ ꯎꯕ ꯌꯥꯝ ꯅꯨꯡꯉꯥꯏ꯫ ꯑꯗꯨꯅ ꯍꯦꯛ ꯁꯪꯉꯒꯗꯤ ꯍꯦꯛ ꯂꯥꯛꯀꯅꯤꯕ ꯑꯕꯣꯛ꯫ ꯍꯣꯏ, ꯍꯣꯏ, ꯍꯣꯏ꯫ ꯑꯅꯥꯕꯁꯤꯡꯁꯦ ꯍꯣꯏ, ꯑꯕꯣꯛꯀꯤ ꯀꯔꯤ ꯀꯔꯤ ꯋꯥꯠꯂꯤꯒꯦ ꯌꯦꯡꯉꯨ ꯅꯪꯅ꯫ ꯌꯦꯡꯉꯦ, ꯌꯦꯡꯉꯦ꯫ ꯑꯕꯣꯛ ꯀꯩꯅꯣ ꯇꯧꯔꯦ꯫ ꯑꯩ ꯌꯦꯡꯈ꯭ꯔꯦ, ꯌꯦꯡꯈ꯭ꯔꯦ꯫ ꯌꯦꯡꯈ꯭ꯔꯕꯣ? ꯌꯦꯡꯈ꯭ꯔꯦ꯫ ꯌꯦꯡꯉꯨ꯫ ꯑꯗꯨꯒꯅꯦ, ꯀꯩꯅꯣ ꯇꯧꯈ꯭ꯔꯦ꯫ ꯃꯣꯂꯣꯝꯗꯨꯒ ꯇꯩꯈ꯭ꯔꯦ꯫ ꯇꯩꯈ꯭ꯔꯕꯣ? ꯌꯥꯝ ꯐꯔꯦ꯫ ꯑꯗꯨꯒꯅꯦ, ꯅꯣꯡ ꯅꯤꯅꯤ ꯂꯩꯔ ꯐꯖꯅ ꯂꯧꯊꯣꯛꯄꯤꯔꯒꯦ꯫ ꯑꯗꯨꯒ ꯑꯃꯨꯛ ꯍꯥꯟꯅꯒꯤ ꯑꯗꯨꯃꯥꯏꯅ ꯂꯩꯅꯕ꯫ ꯑꯣ, ꯍꯥꯞꯆꯜꯂꯕ? ꯍꯧꯖꯤꯛ ꯑꯃꯨꯛ ꯌꯦꯠꯂꯕꯕ? ꯌꯦꯠꯂꯦ꯫ ꯑꯅꯧꯕꯅꯦ꯫ ꯑꯅꯧꯕꯅꯦ꯫ ꯌꯥꯏ, ꯌꯥꯏ, ꯑꯗꯨ꯫ ꯏꯃꯥꯅ ꯀꯣꯀꯣꯏ ꯋꯥꯔꯤ ꯁꯥꯟꯅꯕꯗꯣ, ꯂꯥꯏꯗꯣ꯫ ꯁꯥꯟꯅꯔꯤꯌꯦ꯫ ꯉꯁꯥꯏꯗꯤ ꯁꯥꯟꯅꯔꯤꯅꯤꯀꯣ, ꯕꯥ? ꯑꯩꯈꯣꯏꯗꯤꯅꯦ, ꯏꯃꯥ ꯆꯥꯗꯕꯗꯣ ꯑꯣꯛ ꯆꯥꯗꯕ꯫ ꯑꯣꯛ, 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 ꯈꯪꯕ? ꯀꯀꯥꯁꯨ ꯋꯥ ꯌꯥꯝ ꯉꯥꯡꯉꯤꯀꯣ? ꯀꯀꯥꯁꯨ ꯋꯥ ꯌꯥꯝ ꯉꯥꯡꯉꯦꯕ? ꯉꯥꯡꯉꯤ꯫ ꯑꯩ ꯆꯥꯗꯦꯗ, ꯃꯥ ꯇꯧꯁꯟꯅꯩꯅꯤ꯫ ꯑꯣꯛ ꯆꯥꯕꯅꯤ, ꯆꯥꯕꯅꯤ, ꯑꯣꯛ ꯆꯥꯕꯅꯤ꯫ ꯑꯣꯛ ꯅꯠꯇꯤꯌꯦ꯫ ꯑꯧ꯫ ꯉꯥ ꯐꯥꯎ ꯅꯨꯡꯉꯥꯏ ꯆꯥꯗꯕꯅꯤ꯫ ꯐꯔꯦ, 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 ꯐꯔꯦ꯫ ꯍꯣꯏ, ꯍꯣꯏ꯫ ꯑꯗꯨꯗꯤ ꯑꯕꯣꯛ ꯑꯩ ꯍꯥꯏꯗꯣꯛꯈ꯭ꯔ ꯆꯠꯂꯨꯈꯤꯒꯦ꯫ ꯍꯣꯏ, ꯍꯣꯏ, ꯍꯣꯏ꯫ ꯃꯌꯨꯝꯗ ꯑꯃꯨꯛ ꯍꯟꯈꯤꯗꯣꯏꯅꯦ, ꯇꯥꯅ꯫ ꯄꯣꯔꯣꯝꯄꯥꯠꯇ ꯇꯩꯔꯣ? ꯀꯥꯏꯗꯅꯣ ꯅꯣꯏ ꯌꯨꯝꯗꯤ? ꯌꯨꯝꯗꯤ ꯀꯛꯋꯥꯗꯅꯦ꯫ ꯑꯗ ꯆꯠꯈꯤꯗꯣꯏꯔꯣ ꯍꯧꯖꯤꯛ? ꯆꯠꯂꯣꯏ꯫ ꯉꯁꯤꯗꯤ, ꯉꯁꯤ ꯀꯩꯅꯣꯗ ꯑꯩꯈꯣꯏ ꯃꯥ ꯍꯣꯏ ꯕꯕꯥ ꯍꯣꯏ ꯂꯥꯛꯑꯦꯕ꯫ ꯑꯩꯈꯣꯏ ꯅꯦꯅꯦꯗꯣ ꯀꯩꯅꯣꯗ ꯂꯩ, ꯗꯤꯎꯂꯥꯂꯦꯟꯗ ꯂꯩꯌꯦꯕ, ꯗꯤꯎꯂꯥꯂꯦꯟꯗ꯫ ꯗꯤꯎꯂꯥꯂꯦꯟ ꯍꯥꯏꯅ ꯂꯝ ꯑꯃ ꯂꯩꯕꯗꯣ, ꯑꯁꯣꯝ ꯆꯤꯡꯃꯩꯔꯣꯡ ꯑꯁꯣꯝ ꯁꯥꯏꯠꯇ꯫ ꯑꯗꯨꯗ ꯂꯩꯌꯦꯕ ꯑꯗꯨꯗ꯫ ꯑꯗꯣ ꯑꯩ ꯉꯁꯤ ꯃꯃꯥ ꯍꯣꯏꯒ ꯂꯩꯃꯤꯟꯅꯔꯨꯒꯦ ꯇꯧꯕ꯫ ꯍꯣꯏ, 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 ꯂꯩꯃꯤꯟꯅꯔꯣ꯫ ꯅꯥꯕ ꯐꯔꯣꯀꯣ ꯊꯨꯅ꯫ ꯅꯥꯕ ꯅꯠꯇꯦꯍꯦ, ꯃꯥꯏ ꯐꯖꯅꯤ꯫ ꯍꯣ, ꯁꯤꯁꯦ, ꯁꯤꯁꯦ, ꯁꯤꯁꯦ꯫ ꯍꯣꯏ, ꯍꯣꯏ, ꯍꯣꯏ꯫ ꯀꯩꯁꯨ ꯇꯧꯗꯦꯗ ꯑꯇꯩꯗꯤ꯫ ꯁꯤꯒꯨꯝꯕꯁꯤꯗꯅꯦꯕ꯫ ꯑꯣ꯫ ꯑꯗꯣ ꯁꯤ ꯍꯥꯒꯠꯆꯔꯁꯨ ꯍꯥꯒꯠꯆꯩ ꯍꯥꯏꯌꯣ, ꯑꯒꯨꯗ ꯍꯦꯛꯇ꯫ ꯑꯒꯨꯗ ꯃꯔꯥꯏ ꯀꯩꯅꯣ ꯇꯧꯖꯅꯤ, ꯃꯣꯂꯣꯝ ꯇꯩꯖꯅꯤ꯫ ꯍꯥꯀꯠꯆꯕꯗꯤ ꯌꯥꯎꯗꯦ꯫ ꯁꯨꯝ ꯅꯥꯕꯩ ꯋꯥꯅꯤꯗ꯫ ꯁꯤꯁꯨ ꯑꯩꯅ ꯁꯦꯒꯥꯏꯕꯗꯨꯅꯦ꯫ ꯌꯥꯝ ꯗ꯭ꯔꯥꯏ ꯑꯣꯏ꯫ ꯍꯧꯖꯤꯛ ꯀꯩꯗꯧꯔꯒꯦ? ꯍꯧꯖꯤꯛꯇꯤ ꯋꯥꯏ ꯁꯪꯉꯦ꯫ ꯂꯣꯏꯔꯦ, ꯐꯔꯦ, ꯑꯩꯈꯣꯏ ꯂꯥꯛꯑꯗꯤ ꯐꯔꯦ, ꯐꯔꯦ, ꯐꯖꯔꯦ꯫ ꯀꯩꯁꯨ ꯇꯧꯗ꯭ꯔꯦꯗ, ꯀꯣ ꯕꯣ? ꯐꯔꯦ, ꯇꯧꯔꯁꯦ꯫ ꯐꯔꯦ, ꯀꯣꯏ ꯂꯥꯛꯄꯤꯕ ꯌꯥꯝ ꯅꯨꯡꯉꯥꯏ꯫ ꯑꯗꯣ ꯑꯩꯅ ꯍꯥꯏꯕ ꯅꯨꯃꯤꯠꯇꯨꯗꯤ ꯀꯩ ꯅꯨꯃꯤꯠ? ꯁꯦꯇꯔꯗꯦ ꯇꯧꯔꯁꯦ ꯍꯥꯏꯇꯥꯔꯦ꯫ ꯁꯦꯇꯔꯗꯦꯔꯣ ꯁꯟꯗꯦ? ꯁꯦꯇꯔꯗꯦ ꯇꯧꯔꯁꯦ꯫ ꯁꯟꯗꯦ ꯃꯥ ꯁꯟꯗꯦ ꯅꯥꯏꯠ ꯂꯩꯌꯦ꯫ ꯀꯔꯣꯝꯗꯅꯣ ꯃꯥ ꯍꯧꯖꯤꯛ ꯆꯠꯆꯩꯁꯤꯕꯣ? ꯌꯥꯝꯕꯨꯡ ꯍꯣꯏ ꯆꯠꯇꯣꯏ, ꯏꯃꯥ ꯌꯥꯝꯕꯨꯡꯅ ꯐꯨꯅꯤ ꯐꯨꯀꯥꯏꯅꯤ꯫ ꯑꯣ, ꯌꯥꯝꯕꯨꯡ ꯍꯣꯏꯗꯔꯥ? ꯀꯣꯀꯣ꯫ ꯒꯥꯔꯤ ꯊꯧꯕ꯫ ꯅꯪꯕꯨ ꯌꯦꯟ ꯊꯛꯄ꯭ꯔꯣ? ꯊꯛꯇꯦꯕꯣ꯫ ꯊꯛ, ꯏꯃꯥ꯫ ꯊꯛꯏ, ꯊꯛꯄꯅꯦ, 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 ꯊꯛꯄꯅꯦ꯫ ꯀꯀꯥ ꯐꯥꯒꯤ ꯇꯧꯏ꯫ ꯃꯥꯗꯤ ꯊꯛꯄꯅꯤ ꯌꯥꯝ꯫ ꯏꯃꯥ, ꯏꯃꯥ, ꯏꯃꯥ꯫ ꯑꯩ ꯆꯥꯅꯤꯡꯗꯦ, ꯇꯨꯝ ꯂꯩꯌꯨ꯫ ꯆꯠꯂꯨ, ꯀꯣꯀꯣꯗ ꯄꯩꯁꯥ ꯑꯃ ꯄꯤꯊꯣꯛꯎ꯫ ꯉꯥꯡꯊꯠꯂꯣꯕ꯫ ꯌꯨ ꯊꯛꯀꯦ꯫ ꯉꯁꯥꯏ ꯍꯥꯏꯈ꯭ꯔꯦ, ꯑꯕꯣꯛ ꯏꯕꯥꯅꯤ ꯍꯥꯏꯅꯈ꯭ꯔꯦꯀꯣ꯫ ꯀꯩꯅꯣ ꯍꯥꯏꯅꯈ꯭ꯔꯦ? ꯄꯩꯁꯥ ꯄꯤꯔꯗꯤ ꯅꯁꯨ ꯅꯠꯇ꯭ꯔꯦꯅ꯫ ꯏꯇꯣꯞ ꯑꯣꯏꯔꯦꯅ꯫ ꯍꯣꯏ꯫ ꯀꯣ? ꯅꯁꯨ ꯑꯣꯏꯗ꯭ꯔꯦ ꯍꯥꯏꯈ꯭ꯔꯦ ꯃꯥ ꯍꯣꯏ, ꯉꯁꯥꯏ꯫ ꯍꯣꯏ, ꯄꯩꯁꯥ ꯄꯤꯔꯗꯤ꯫ ꯑꯗꯨ ꯑꯣꯏꯗ꯭ꯔꯗꯤ ꯏꯃꯥ ꯌꯨ ꯊꯛꯎꯒꯦ, ꯄꯩꯁꯥ ꯑꯃ ꯄꯤꯊꯣꯛꯈꯣ, ꯌꯥꯎꯕꯅꯤ, ꯌꯥꯎꯕꯅꯤ, ꯌꯥꯎꯕꯅꯤ꯫ ꯄꯤꯊꯣꯛꯈꯣ, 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 ꯆꯠꯂꯣ, ꯏꯃꯥ꯫ ꯆꯠꯂꯣ, ꯆꯠꯂꯣ, ꯆꯥꯛ ꯆꯥꯔꯣ, ꯆꯠ, ꯇꯨꯝꯃꯨꯔꯣ ꯑꯗꯨꯒ꯫ ꯉꯥꯡꯊꯠꯂꯣꯕ꯫ ꯈꯔ ꯉꯥꯡꯊꯠꯂꯣꯕ꯫ ꯋꯥ ꯌꯥꯝ ꯉꯥꯡꯕꯁꯦ ꯑꯩ ꯌꯥꯝ ꯍꯩꯅꯗꯦ꯫ ꯉꯥꯡꯕꯅꯤ, ꯉꯥꯡꯕꯅꯤ꯫ ꯃꯥꯅꯤ, ꯃꯥꯅꯤ꯫ ꯅꯪ ꯍꯧꯖꯤꯛ ꯀꯥꯏꯗꯅꯣ ꯆꯠꯇꯣꯏꯁꯦ? ꯑꯩꯁꯦ ꯀꯩꯅꯣꯗ, ꯍꯣꯁꯄꯤꯇꯥꯜꯗ꯫ ꯍꯣꯁꯄꯤꯇꯥꯜꯗ? ꯑꯧ꯫ ꯍꯣꯁꯄꯤꯇꯥꯜꯗ ꯂꯩꯔꯨꯒꯦ꯫ ꯅꯥꯏꯠ ꯅꯨꯡꯗꯥꯡ ꯇꯥꯏꯌꯦ꯫ ꯑꯣ, ꯅꯨꯡꯗꯥꯡ꯫ ꯄꯦꯁꯦꯟ ꯂꯥꯛꯑꯗꯤ ꯃꯣꯏꯅ, ꯃꯥꯅ ꯇꯧꯗꯣꯏꯅꯦ ꯄꯨꯂꯞ꯫ ꯍꯣꯏ꯫ ꯑꯅꯥꯕ ꯂꯥꯛꯑꯗꯤ꯫ ꯑꯅꯥꯕ ꯂꯥꯛꯑꯗꯤ, ꯏꯃꯔꯖꯦꯟꯁꯤ ꯂꯥꯛꯑꯗꯤ꯫ ꯃꯥ ꯁꯨꯝ ꯍꯥꯏꯗꯤ ꯍꯌꯦꯡꯒꯨꯝꯕ ꯑꯩꯅ ꯁꯨꯝ ꯀꯧꯒꯦ ꯈꯟꯕꯅꯦ꯫ ꯑꯗꯨꯅꯦ, ꯍꯌꯦꯡꯁꯨ ꯑꯃꯨꯛ ꯐꯔꯛ ꯇꯥꯅꯔꯗꯤꯅ꯫ ꯍꯌꯦꯡꯁꯨ ꯑꯃꯨꯛ ꯃꯥ ꯑꯩꯈꯣꯏꯗꯤ ꯑꯣꯇꯤ ꯉꯁꯤ ꯂꯩꯇ ꯇꯝ ꯉꯝꯗꯦ, ꯑꯗꯨ ꯈꯨꯗꯛꯇ ꯂꯥꯛꯑꯗꯤ ꯆꯠꯍꯧꯔꯒꯦ꯫ ꯃꯥꯅ ꯅꯍꯥꯟꯗꯩ ꯇꯧꯔꯤ ꯃꯌꯥꯝ꯫ ꯐꯔꯦ, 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 ꯁꯦ, ꯐꯔꯦ, ꯉꯔꯥꯡꯁꯨ ꯂꯨꯍꯣꯡꯕ ꯌꯦꯡꯉꯨꯅꯦ, ꯑꯗꯨꯝ ꯑꯩꯈꯣꯏ ꯌꯥꯝ ꯂꯨꯅ ꯂꯩꯃꯤꯟꯅ ꯆꯠꯂꯨꯔꯣ꯫ ꯁꯥꯎꯅꯒꯨꯝꯁꯤ꯫ ꯍꯣꯏ, ꯍꯣꯏ, ꯕꯣ꯫ ꯅꯕꯣꯛꯇꯤ ꯈꯪꯉꯤꯗꯅ꯫ ꯑꯣ, ꯈꯪꯉꯦ꯫ ꯑꯩ ꯀꯩ ꯁꯥꯎꯗꯣꯏꯅꯣ? ꯕꯣꯛ ꯆꯠꯂꯨꯒꯦꯀꯣ꯫ ꯆꯠꯂꯣ, ꯆꯠꯂꯣ꯫ ꯕꯥꯏ ꯕꯥꯏ꯫ ꯏꯃꯥ, ꯀꯣꯀꯣꯁꯦ ꯐꯨꯔ ꯇꯥꯟꯊꯣꯛꯈ꯭ꯔꯦꯀꯣ, ꯏꯃꯥ꯫ ꯑꯦ, ꯂꯥꯡꯒꯅꯨ, ꯇꯥꯅꯤꯡꯗꯦ꯫ ꯀꯣꯀꯣ ꯐꯨꯗꯣꯏꯅꯤ, ꯀꯣꯀꯣ꯫ ꯀꯣꯀꯣ ꯆꯥꯏꯁꯦ꯫ ꯌꯥꯔꯦ, ꯅꯥꯀꯣꯡ ꯌꯩꯁꯜꯂꯦ꯫ ꯀꯣꯀꯣ ꯐꯨꯗꯣꯏꯕ ꯑꯩꯗꯤ꯫ ꯑꯔꯦ, ꯐꯨ ꯀꯃꯥꯏꯅ ꯇꯧꯗꯣꯏꯅꯣ, ꯀꯣ? ꯕꯣ꯫ ꯆꯥꯛ ꯆꯥꯊꯣꯛꯑꯁꯦ꯫ ꯆꯠꯂꯨꯔꯣ, ꯆꯠꯂꯨꯔꯣ꯫ ꯆꯥꯛ ꯆꯥꯊꯣꯛꯑꯁꯦ ꯍꯥꯏꯕ꯫ ꯑꯩꯔꯣ? ꯑꯩ ꯆꯥꯛꯇꯤ ꯉꯁꯥꯏꯗꯩ ꯆꯥꯗ꯭ꯔꯤꯗ꯫ ꯅꯪ ꯆꯥꯊꯣꯛꯑꯁꯦ ꯍꯥꯏꯕ꯫ ꯑꯣ, ꯆꯥꯔꯒꯦ꯫ ꯍꯧꯒꯠꯂꯁꯤꯀꯣ ꯑꯗꯨꯗꯤ꯫ ꯆꯠꯈ꯭ꯔꯦ꯫ ꯀꯣꯏ ꯆꯠꯈ꯭ꯔꯦꯕ꯫ ꯀꯣꯏ ꯆꯠꯈ꯭ꯔꯕꯣ? ꯑꯣ꯫ ꯑꯕꯣꯛꯁꯨ ꯆꯥꯛ ꯆꯥꯊꯣꯛꯑꯁꯤ꯫ ꯀꯣ? ꯆꯥꯔꯁꯤ꯫ ꯍꯧꯒꯠꯂꯨꯅ꯫ ꯈꯨꯠꯇꯣ ꯈꯔ ꯌꯥꯡꯉꯝꯃꯅꯤꯅꯦ꯫ ꯈꯨꯠꯇꯣ ꯐꯅꯌꯥꯝ ꯐꯔꯝꯃꯦ꯫ ꯀꯩꯝ ꯇꯧꯗꯦ꯫ ꯐꯔꯝꯃꯦꯕ ꯐꯅꯌꯥꯝ꯫ ꯈꯤꯇꯅꯦ ꯆꯠꯄꯗꯣ꯫ ꯀꯩ ꯉꯥꯟꯖꯜꯂꯦ ꯌꯥꯝꯅꯤꯀꯣ? ꯑꯩꯅꯗꯤ ꯕꯦꯇꯥꯗꯤꯟꯅꯦ꯫ ꯆꯠꯇꯕ꯫ ꯉꯥꯏꯍꯥꯛ ꯂꯩꯔꯒ ꯑꯃꯨꯛ꯫ ꯅꯣꯏ ꯆꯥꯛ ꯆꯥꯔꯕꯣ? ꯆꯥꯔꯦ, ꯆꯥꯔꯦ, ꯆꯥꯔꯦ꯫ ꯑꯩꯁꯨ ꯆꯥꯔꯦ꯫ ꯐꯅꯦꯛꯁꯦ ꯆꯣꯠꯂꯦ ꯁꯤꯟꯗꯣꯛꯀꯦ꯫ ꯀꯩꯗꯧꯕ ꯆꯠꯇꯣꯏꯅꯣ? ꯌꯨꯝ ꯍꯟꯖꯜꯂꯦ꯫ ꯌꯨꯝ ꯍꯟꯖꯜꯂꯦ ꯑꯩꯕꯣ꯫ ꯀꯃꯥꯏꯅ ꯇꯧꯒꯦ ꯍꯥꯏꯅ ꯐꯔꯦ꯫ ꯏꯃꯥ! ꯆꯥꯛ ꯀꯧꯔꯁꯤ꯫ ꯀꯩꯒꯤꯅꯣ? ꯀꯩꯗꯧꯔꯦ ꯍꯥꯏꯅꯣ ꯅꯪ ꯍꯥꯏꯗꯨꯕꯨ? ꯀꯩꯝ ꯇꯧꯗꯦ, ꯆꯥꯛ ꯀꯧꯔꯁꯦ꯫ ꯑꯁꯤꯗꯅꯦ ꯐꯝꯃꯁꯦ ꯍꯥꯏꯕ꯫ ꯑꯝꯇ ꯌꯦꯡꯒꯦꯕ꯫ ꯀꯥꯏꯗꯅꯣ, ꯆꯧꯀꯤꯗꯔꯣ? ꯁꯤꯁꯦ ꯉꯥꯡ ꯃꯨꯊꯠꯂꯨꯔꯣ? ꯁꯦ, ꯇꯜꯂꯤ, ꯇꯜꯂꯤ, ꯇꯜꯂꯤ꯫ ꯃꯤꯅꯤꯠ 30 ꯐꯥꯗ꯭ꯔꯤ꯫ ꯁꯦ, ꯁꯦ꯫ One, two. ꯇꯣꯛꯑꯦ꯫ ꯇꯣꯛꯑꯦ, ꯇꯣꯛꯑꯦ꯫ ꯇꯜꯂꯦ꯫ ꯐꯅꯦꯛ ꯁꯤꯟꯗꯣꯛꯀꯦ꯫ ꯍꯥ? ꯐꯅꯦꯛ ꯁꯤꯟꯗꯣꯛꯀꯦ ꯈꯨꯠꯆꯣꯠꯄ꯫ ꯑꯣ, ꯁꯤꯜꯂꯁꯨ ꯌꯥꯏ꯫ ꯌꯥꯝ ꯍꯥꯀꯠꯆꯩꯌꯦ ꯃꯤꯠꯇꯨ꯫ ꯀꯥꯏꯗ ꯍꯥꯀꯠꯆꯩꯅꯣ ꯁꯤꯕꯣ? ꯇꯨꯡꯗ, ꯇꯨꯡꯗ, ꯇꯨꯡꯗ꯫ ꯂꯩꯔꯝꯒꯅꯤ ꯃꯥꯁꯦ꯫ ꯇꯜꯂꯦ, ꯌꯥꯔꯦ, ꯇꯣꯛꯑꯣ꯫ ꯌꯥꯔꯦ, ꯌꯥꯔꯦ꯫ ꯇꯧꯔꯛꯑꯅꯨ, ꯌꯥꯔꯦ꯫ ꯐꯅꯦꯛ ꯑꯃ ꯁꯤꯟꯗꯣꯛꯁꯦ꯫ ꯁꯤ ꯀꯅꯥꯏ ꯐꯅꯦꯛꯅꯣ? ꯈꯨꯠꯇꯣ, ꯈꯨꯠꯇꯣ, ꯈꯨꯠꯇꯣ꯫ ꯐꯨꯒꯥꯏꯒꯦ ꯑꯩꯅ ꯈꯨꯠꯇꯣ ꯐꯨꯒꯥꯏꯒꯦ꯫ ꯆꯠꯂꯣꯍꯦ, ꯇꯜꯂꯦ꯫ ꯅꯥꯏꯌꯦ, ꯑꯅꯥꯕ ꯁꯣꯛꯀꯅꯤꯌꯦ꯫ ꯃꯁꯝꯗꯣ ꯐꯣꯏꯗꯠꯁꯦ ꯑꯗꯨꯗꯤ꯫ ꯆꯠꯈꯣ, ꯆꯠꯂꯣ, ꯇꯥꯅꯤꯡꯗꯦ꯫ ꯅꯪ ꯑꯃꯨꯛ ꯐꯠꯇꯕ ꯂꯩꯇꯕꯅꯤ꯫ ꯂꯩꯇꯕꯅꯤ, ꯂꯩꯇꯕꯅꯤ, ꯑꯩꯅ ꯑꯃꯨꯛ ꯐꯠꯇꯕ ꯂꯩꯇꯕꯅꯤ꯫ ꯆꯠꯂꯣ꯫ ꯃꯁꯝ ꯃꯅꯥꯇꯣꯟꯗ ꯐꯣꯏꯗꯠꯇꯣꯏꯅꯤ꯫ ꯇꯣ, ꯑꯁꯤꯅꯦꯕ ꯃꯥ ꯉꯥꯡꯉꯤ, ꯇꯥꯕ꯭ꯔꯥ? ꯅꯨꯡꯁꯤꯕ꯭ꯔꯥ ꯁꯦ? ꯅꯨꯡꯁꯤꯕ꯭ꯔꯥ? ꯆꯠꯂꯣ! ꯈꯨꯠꯇꯣ ꯑꯅꯥꯕ꯫ ꯈꯨꯠ ꯌꯥꯝ ꯀꯜꯂꯤꯅ꯫ ꯅꯥꯏ, ꯈꯨꯠ ꯑꯅꯥꯕ ꯁꯣꯛꯍꯜꯂꯅꯤ꯫ ꯈꯨꯠ ꯀꯟꯅꯕꯅꯤꯍꯦ꯫ ꯁꯦ, ꯁꯦ꯫ One, two, three. ꯌꯥꯟꯕ ꯉꯝꯗ꯭ꯔꯣ? ꯀꯣꯛ ꯍꯥꯏꯗꯣꯏꯔꯦ꯫ ꯍꯥ? ꯌꯥꯔꯦ꯫ ꯇꯨꯝ ꯆꯠꯂꯣꯀꯣ꯫ ꯅꯠꯇꯦ, ꯆꯠꯂꯣ ꯂꯩꯔꯣ꯫ ꯆꯠꯂꯣ ꯂꯩꯔꯣ꯫ ꯆꯧꯀꯤꯗ ꯐꯝꯃꯣ꯫ ꯆꯧꯀꯤꯗ ꯐꯝꯃꯔꯣꯏ꯫ ꯑꯩ ꯐꯝꯃꯔꯣꯏ, ꯅꯪ ꯆꯠꯂꯔꯣꯏ, ꯆꯠꯈꯤꯔꯣꯏꯗ꯭ꯔꯣ? ꯑꯩ ꯊꯥꯡꯒꯠꯂꯒꯦ, ꯇꯤꯡꯊꯣꯛꯑꯒꯦ꯫ ꯑꯁꯤꯗ ꯆꯧꯀꯤꯗ ꯐꯝꯃꯣ ꯅꯪ꯫ ꯑꯩ ꯁꯤ ꯑꯗꯨꯝ ꯂꯩꯒꯦ꯫ ꯐꯅꯦꯛ ꯌꯥꯎꯗꯦ ꯑꯩꯒꯤ꯫ ꯐꯅꯦꯛꯀ ꯁꯦꯠꯇ꯭ꯔꯦ꯫ ꯅꯁꯥꯗꯣ ꯋꯥꯅꯤꯅꯀꯣ꯫ ꯐꯅꯦꯛ ꯁꯦꯠꯇ꯭ꯔꯦꯀꯣ, ꯑꯩ ꯐꯝꯃꯔꯣꯏꯀꯣ꯫ ꯑꯩ, ꯏꯃꯥ, ꯇꯨ꯫ ꯏꯃꯥ, ꯅꯪ ꯈꯨꯠ ꯊꯥꯗꯣꯛꯑꯣ꯫ ꯌꯥꯔꯦ, ꯌꯥꯔꯦ, ꯇꯨꯝꯃꯦ꯫ ꯇꯨꯝꯃꯦ꯫ ꯑꯩ ꯌꯥꯔꯦ, ꯇꯨꯝꯃꯦ꯫ ꯐꯅꯦꯛ ꯂꯧꯊꯣꯛꯀꯦ꯫ ꯐꯅꯦꯛ ꯑꯃ ꯁꯦꯠꯂꯦ, ꯑꯃ ꯂꯧꯊꯣꯛꯀꯦ꯫ ꯀꯣꯛ ꯉꯥꯎꯔꯦ꯫ ꯈꯪꯉꯦ꯫ ꯃꯅꯤꯡꯒꯤ ꯍꯤꯇꯔ ꯑꯃ ꯊꯥꯗꯔꯣ꯫ ꯌꯥꯔꯦ, ꯆꯠꯂꯣꯀꯣ꯫ ꯍꯣꯏ, ꯆꯠꯂꯣꯁꯦ꯫ ꯆꯠꯂꯣ, ꯆꯠꯂꯣ, ꯆꯠꯂꯣ꯫ ꯍꯌꯦꯡ ꯑꯃꯨꯛ ꯂꯥꯛꯑꯣꯀꯣ꯫ ꯃꯔꯛ ꯃꯔꯛꯇ ꯈꯔ ꯈꯔ ꯂꯥꯛꯑꯣꯀꯣ꯫ ꯀꯅꯥꯅꯣ ꯏꯃꯥꯅ ꯑꯃꯨꯛ ꯂꯥꯛꯇꯣꯏꯁꯦ? ꯀꯅꯥꯅꯣꯕ? ꯅꯪꯅꯦ, ꯅꯪ꯫ ꯑꯩ? ꯑꯩꯗꯤ ꯏꯃꯥ ꯅꯨꯡꯁꯤꯗꯦ꯫ ꯅꯪ ꯗꯥꯛꯇꯔ ꯑꯣꯏꯍꯟꯒꯦꯕ꯫ ꯑꯣ, ꯗꯥꯛꯇꯔ ꯑꯣꯏꯍꯟꯗꯣꯏꯕ ꯑꯩꯁꯦ? ꯅꯨꯡꯁꯤꯗ ꯇꯧꯗꯅ ꯃꯃꯥꯏꯗ ꯁꯦꯠ ꯊꯥꯖꯤꯜꯂ ꯐꯅꯤ꯫ ꯑꯃꯇꯪ ꯊꯥꯎ ꯍꯥꯏꯔꯣ? ꯀꯩꯅꯣꯕ? ꯑꯅꯤꯃꯛ ꯊꯥꯎ, ꯑꯅꯤꯃꯛ꯫ ꯊꯝꯃꯣ ꯌꯥꯔꯦ꯫ ꯑꯗꯨ ꯌꯥꯗꯕꯅꯤ ꯍꯥꯏꯅꯦ꯫ ꯌꯥꯔꯦ꯫ ꯁꯦꯝꯖꯕꯤꯔꯣ ꯃꯆꯥ꯫ ꯄꯨꯔꯥ ꯃꯩꯗ ꯆꯣꯠꯂꯒ ꯂꯩꯔꯝꯃꯦ꯫ ꯀꯣꯛꯀ ꯉꯥꯎꯔꯦ, ꯇꯜꯂꯦ꯫ ꯆꯠꯂꯣ, ꯂꯥꯛꯑꯅꯨ, ꯅꯀꯣꯛ ꯉꯥꯎꯔꯦ, ꯂꯥꯛꯑꯔꯣꯏ, ꯀꯣꯛ ꯉꯥꯎꯔꯦ, ꯀꯣꯛ ꯉꯥꯎꯔꯦ꯫ ꯃꯆꯥꯗꯣ ꯀꯥꯏ ꯂꯩꯒꯦ? ꯁꯤ ꯂꯩꯇꯦꯅ꯫ ꯀꯩꯅꯣ ꯃꯤꯅ ꯅꯣꯏꯒꯤ ꯇꯜꯂꯦ꯫ ꯑꯗ ꯀꯩꯅꯣ ꯌꯥꯎꯗ꯭ꯔꯣ? ꯍꯨꯏꯜ ꯆꯤꯌꯔꯗ꯫ ꯍꯨꯏꯜ ꯆꯤꯌꯔ ꯃꯅꯤꯡꯗ ꯌꯥꯎꯔꯝꯗꯦ꯫ ꯈꯪꯗꯦꯗ, ꯒ꯭ꯌꯥꯟ ꯑꯃ ꯇꯥꯗꯦ꯫ ꯁꯤ ꯂꯩ, ꯁꯤ ꯂꯩ꯫ ꯂꯩꯔꯦ ꯁꯤꯗ ꯄꯦꯟꯁꯤꯜ꯫ ꯄꯦꯟꯁꯤꯜꯁꯨ ꯂꯥꯛꯄ꯭ꯔꯣ? ꯂꯥꯛꯑꯦ, ꯂꯥꯛꯑꯦ꯫ ꯏꯃꯥ, ꯂꯥꯛꯄꯣꯏ, ꯑꯩꯗꯤ ꯎꯍꯧꯗꯦ꯫ ꯌꯥꯎꯍꯧꯗꯦꯅꯦ꯫ ꯂꯩꯔꯦ, ꯂꯩꯔꯦ꯫ ꯂꯩꯔꯦ, ꯂꯥꯎ꯫ ꯄꯦꯟꯁꯤꯜ꯫ ꯍꯥꯎ꯫ ꯁꯤ꯫ ꯀꯩ ꯏꯟꯁꯥꯡ ꯆꯥꯔꯦ? ꯍꯋꯥꯏ꯫ ꯅꯣꯏꯗꯤ ꯍꯋꯥꯏꯗꯤ ꯁꯤ ꯄꯥꯏꯈꯠ, ꯁꯤ ꯄꯨꯊꯣꯛꯈꯣꯔꯥ? ꯄꯨꯊꯣꯛꯑꯣ, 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 ꯄꯨꯊꯣꯛꯑꯣ꯫ ꯐꯩꯖꯨꯞꯅꯦ ꯑꯩꯒꯤ꯫ ꯂꯕꯔ꯫ ꯁꯝ ꯄꯨꯟꯖꯟꯁꯤꯀꯣ꯫ ꯁꯝ ꯄꯨꯟꯖꯟꯁꯦꯕ ꯍꯥꯠꯂꯣꯏꯅ꯫ ꯄꯨꯟꯖꯜꯂꯣ ꯌꯥꯔꯦ, ꯇꯨꯝꯃꯒꯦ꯫ ꯑꯩ ꯆꯥꯛ ꯆꯥꯗ꯭ꯔꯤꯌꯦ ꯍꯧꯖꯤꯛꯐꯥꯎ꯫ ꯆꯥꯛ ꯆꯥꯔꯗꯝꯅꯤ, ꯆꯥꯛ ꯄꯨꯔꯛꯑꯅꯤ꯫ ꯀꯅꯥꯅ ꯄꯨꯔꯛꯇꯣꯏꯕ? ꯑꯒꯨꯅ꯫ ꯑꯒꯨꯅ? ꯑꯒꯨꯗꯨꯕꯨ ꯑꯩꯈꯣꯏ ꯏꯆꯥꯔꯣ? ꯅꯁꯨ꯫ ꯏꯁꯨ꯫ ꯌꯥꯔꯦ, ꯇꯣꯛꯑꯣ ꯌꯥꯔꯦ꯫ ꯀꯩꯅꯣ, ꯁꯝꯕꯨ ꯄꯨꯟꯖꯜꯂꯛꯄꯅꯦ ꯀꯩꯅꯣ꯫ ꯑꯗꯨꯅꯦ ꯀꯩꯅꯣ ꯈꯪꯗꯦꯅꯦ꯫ ꯑꯩ ꯊꯥꯔꯒꯦ꯫ ꯃꯈꯥ ꯑꯃ ꯊꯥꯗ ꯋꯥꯠꯂꯤ꯫ ꯑꯩ ꯊꯥꯔꯒꯦ꯫ ꯑꯩꯈꯣꯏꯗꯤ ꯄꯩꯔꯦ, ꯑꯩꯈꯣꯏꯗꯤ ꯄꯩꯔꯦ꯫ ꯆꯠꯈ꯭ꯔꯕꯣ? ꯆꯠꯈ꯭ꯔꯦ꯫ ꯍꯥ? ꯆꯠꯈ꯭ꯔꯦ꯫ ꯆꯠꯈ꯭ꯔꯦ? ꯐꯔꯦ, ꯑꯗꯨꯗꯤ ꯃꯥꯏ ꯐꯔꯅꯤ꯫ ꯃꯌꯨꯝꯗ ꯃꯄꯥꯍꯣꯏ ꯂꯥꯛꯑꯦꯌꯦ꯫ ꯑꯣ꯫ ꯃꯄꯥꯍꯣꯏꯁꯨ ꯃꯥꯏ ꯃꯅꯥꯛ ꯂꯥꯛꯏꯅꯤꯅꯦ꯫ ꯑꯣꯏꯔꯝꯃꯅꯤ ꯁꯣꯏꯗꯅ꯫ ꯏꯃꯥ꯫ ꯍꯥ? ꯀꯥꯏꯗꯅꯣ ꯀꯥꯞꯄꯤꯗꯣ? ꯀꯥꯞ ꯀꯥꯞꯄꯦ ꯍꯧꯖꯤꯛꯀꯥꯟꯁꯦ꯫ ꯀꯥꯞ ꯀꯥꯞꯄꯦ꯫ ꯑꯁꯤ ꯑꯅꯥꯕꯗꯤ ꯅꯠꯇ ꯃꯥꯜꯂꯦꯀꯣ꯫ ꯅꯣꯡꯃꯩ ꯀꯥꯞꯄꯦ ꯍꯥꯏꯕ, ꯅꯣꯡꯃꯩ ꯃꯍꯨꯂꯥ ꯀꯥꯞꯄꯦ꯫ ꯀꯥꯞꯄꯤ ꯅꯠꯇ꯭ꯔꯣ? ꯍꯥ? ꯅꯣꯡꯃꯩ꯫ ꯅꯣꯡꯃꯩ ꯀꯥꯞꯄꯤꯔ ꯕꯝꯕꯨꯂꯥꯔꯗꯤ ꯑꯩ ꯈꯜꯂꯤ꯫ ꯅꯣꯡꯃꯩ, ꯅꯣꯡꯃꯩ꯫ ꯀꯩꯗꯧꯔꯒꯦꯕ? ꯍꯥ? ꯀꯩꯁꯨ ꯇꯧꯗꯦ, ꯑꯩ ꯆꯥꯛ ꯆꯥꯗ꯭ꯔꯤꯕ ꯉꯁꯤ꯫ ꯁꯤꯗ ꯑꯕꯨꯒꯤ ꯂꯥꯛꯇꯣꯔꯦ꯫ ꯑꯕꯨꯒꯤ ꯂꯥꯛꯇꯣꯔꯦ꯫ ꯀꯅꯥꯅꯣ? ꯑꯁꯤꯔꯣ? ꯑꯁꯤ ꯑꯣꯏꯔꯦ꯫ ꯆꯥꯕ ꯇꯜꯂꯦ꯫ ꯆꯥꯊꯣꯛꯑꯣ, ꯈꯤꯇꯪ ꯆꯥꯎ꯫ ꯗꯥ ꯀꯣꯏꯅ ꯆꯥꯛꯀ ꯆꯥꯊꯣꯛꯑꯝꯃꯣ ꯍꯥꯏꯗꯣ꯫ ꯅꯣꯡꯃꯁꯦ ꯅꯪ ꯗꯥ ꯀꯣꯏꯗꯣ ꯑꯗꯨꯝ ꯂꯥꯛꯏꯅꯦ꯫ ꯀꯃꯥꯏꯅ ꯍꯥꯏꯔꯤꯅꯣ ꯃꯥ ꯂꯥꯛꯏꯗꯨꯕꯣ? ꯏꯁ, ꯉꯔꯥꯡ ꯍꯥꯏꯅꯔꯒ ꯑꯩ ꯀꯧꯏ꯫ ꯅꯠꯇꯦ, ꯍꯥꯏꯅꯔꯁꯨ ꯄꯩꯁꯥ ꯂꯥꯛꯑꯦ, ꯃꯥꯅ ꯌꯥꯝ ꯅꯨꯡꯁꯤꯕ ꯑꯗꯨ꯫ ꯁꯤꯁꯦ ꯍꯥꯏꯐꯦꯠ ꯌꯦꯡꯉꯨꯅꯦ꯫ ꯃꯤ ꯑꯇꯩ ꯃꯌꯨꯝꯗ ꯀꯩꯁꯨ ꯆꯠꯂꯣꯏꯕ ꯃꯥꯏꯗꯣ, ꯈꯪꯕ꯭ꯔꯥ? ꯌꯥꯝ ꯅꯨꯡꯁꯤꯕ ꯑꯉꯥꯡꯗꯣ꯫ ꯑꯕꯣꯛꯁꯤꯁꯨ ꯃꯥ ꯑꯗꯨꯝ ꯆꯠꯂꯤꯅꯤ꯫ ꯍꯤꯗꯥꯛ ꯀꯥꯞꯄ, ꯑꯗꯩ ꯅꯍꯥꯟ BP ꯋꯥꯡꯈꯠꯂꯦꯅ ꯇꯧꯕꯩꯁꯨ ꯑꯩꯈꯣꯏ ꯆꯠꯂꯨꯕꯗꯨꯁꯨ ꯃꯥ꯫ ꯃꯥꯅ ꯍꯧꯖꯤꯛ ꯁꯥꯐꯕ ꯌꯥꯝ ꯊꯤ ꯅꯥꯗ꯭ꯔꯕꯅꯤ, ꯌꯥꯝ ꯐꯖꯅ ꯁꯥꯐꯕ꯫ BP ꯋꯥꯡꯈꯠꯂꯦꯅ ꯇꯧꯕ꯫ ꯅꯍꯥꯟ ꯃꯔꯛ ꯑꯃ, ꯅꯍꯥꯟ ꯅꯨꯡꯗꯥꯡ ꯑꯃ ꯆꯠꯂꯨꯕ꯫ ꯃꯥꯁꯨ ꯗꯥ ꯀꯨꯀꯣꯏꯗ ꯑꯗꯨꯝ ꯁꯣꯟ ꯂꯩꯌꯦꯕ ꯃꯥꯁꯨ꯫ ꯃꯥ, ꯅꯪ ꯒ꯭ꯂꯣꯞꯁꯤ ꯁꯤꯗ ꯂꯣꯏ ꯊꯥꯗꯈ꯭ꯔꯕꯣ? ꯑꯗꯨꯅ ꯀꯩꯅꯣꯒꯤ ꯅꯠꯇꯦ, ꯃꯥꯅ ꯇꯧꯔꯝꯃꯤ ꯉꯥꯛꯇꯪꯒꯤ ꯁꯥꯕꯁꯦ ꯌꯥꯝ ꯊꯤꯅ ꯁꯥꯕꯁꯨ ꯑꯣꯏꯗ꯭ꯔꯥ, ꯌꯥꯝ ꯀ꯭ꯂꯤꯟ ꯑꯣꯏꯔꯒ ꯌꯥꯝ ꯅꯥꯟꯕꯅꯤ, ꯌꯥꯝꯕꯨꯡ ꯑꯗꯨꯝ ꯐꯥꯔ ꯊꯝꯃꯦꯕ꯫ ꯃꯥꯒ ꯑꯗꯨꯝ ꯆꯪꯉꯤ ꯑꯣꯄꯔꯦꯁꯟ, ꯌꯥꯝꯕꯨꯡ ꯃꯥ ꯌꯥꯎꯗꯕ ꯌꯥꯗꯦ꯫ ꯑꯩꯈꯣꯏ ꯃꯥꯁꯦ ꯉꯁꯤꯗꯤ ꯂꯣꯏ ꯐꯃꯨꯡꯗ ꯆꯣꯠꯇꯅ ꯂꯩꯔꯝꯃꯦ, ꯏꯁꯤꯡ ꯍꯩꯖꯤꯟꯗꯅ꯫ ꯑꯩ ꯏꯁꯤꯡ ꯍꯩꯖꯤꯟꯕ ꯅꯨꯡꯁꯤꯗꯦꯗꯅ꯫ ꯍꯧꯒꯠꯂꯨꯁꯨ ꯌꯥꯗꯅ꯫ ꯃꯤ ꯆꯥꯛ ꯆꯥꯕꯁꯤꯗ ꯈꯔ ꯇꯧꯔꯛꯑꯅꯨꯍꯦ꯫ ꯍꯧꯒꯠꯂꯨꯁꯨ ꯌꯥꯗꯅ ꯏꯁꯤꯡ ꯍꯩꯖꯤꯟꯕ ꯑꯩꯅ꯫ ꯃꯥꯏ ꯍꯧꯅꯕꯤꯅꯦ ꯁꯤ꯫ ꯑꯗꯨꯅꯦ, ꯑꯗꯨꯅꯦ, ꯃꯥꯏ ꯍꯧꯅꯕꯤ꯫ ꯃꯥꯗꯤ ꯇꯧꯁꯨ ꯇꯧꯕꯤꯗꯦ꯫ ꯑꯃꯗ ꯄꯤꯔꯣ, ꯑꯃꯗ, ꯑꯩ ꯆꯠꯂꯒꯦ꯫ ꯀꯥꯏꯗ ꯆꯠꯂꯤꯕ? ꯁꯪꯒꯣꯝ ꯈꯔ ꯁꯦꯝꯃꯣ꯫ ꯁꯪꯒꯣꯝ꯫ ꯃꯣꯃꯣ, ꯅꯪ ꯌꯥꯝ ꯇꯜꯂꯤꯀꯣ ꯑꯩ꯫ ꯌꯥꯝ ꯎꯁꯤꯠꯇꯦ ꯅꯪ꯫ ꯍꯣꯏ, ꯃꯥꯏ ꯆꯥ, ꯆꯥ, ꯆꯥ꯫ ꯆꯠꯂꯣ, ꯆꯠꯂꯣ, ꯆꯥꯛ ꯆꯥꯒꯦ, ꯆꯠꯂꯣ, ꯆꯠꯂꯣ, ꯋꯥ ꯉꯥꯡꯉꯛꯀꯅꯨ, ꯆꯠꯂꯣ꯫ ꯀꯣꯀꯣ ꯆꯦꯟꯈ꯭ꯔꯦ꯫ ꯃꯌꯨꯝ ꯆꯠꯆꯈꯤꯕ ꯅꯠꯇ꯭ꯔꯣ, ꯊꯦꯡꯉꯦꯅ? ꯄꯨꯡ 9 ꯇꯥꯔꯦ꯫ 9 ꯇꯥꯔꯕꯣ? 9 ꯇꯥꯔꯦ꯫ ꯇꯥꯔꯦ, ꯇꯥꯔꯦ, 9 ꯇꯥꯔꯦ꯫ ꯃꯊꯟꯇ ꯂꯥꯛꯑꯦ꯫ ꯃꯥꯅ ꯌꯥꯒꯗ꯭ꯔꯥ? ꯅꯪ ꯊꯤꯟꯕꯤꯗꯕ꯭ꯔꯣ? ꯍꯥ? ꯅꯪ ꯑꯝꯇ ꯊꯤꯟꯕꯤꯗꯕ꯭ꯔꯥ? ꯊꯤꯟꯕꯤꯗ꯭ꯔꯦ, ꯊꯦꯡꯉꯕꯅꯦ, ꯃꯥ ꯑꯗꯨꯝ ꯆꯠꯆꯈ꯭ꯔꯒꯦꯅ ꯑꯥꯗ ꯃꯄꯥꯍꯣꯏꯅ ꯉꯥꯏ ꯂꯩꯔꯦꯅ ꯆꯦꯟꯈ꯭ꯔꯦ꯫ ꯑꯣ, ꯃꯄꯥ ꯂꯥꯛꯑꯖꯥꯠꯂꯣ? ꯃꯄꯥ ꯅꯨꯡꯉꯥꯏꯇꯦ, ꯃꯃꯥꯍꯣꯏꯅ ꯀꯣꯀꯣꯏꯁꯦ, ꯃꯣꯏꯒꯤ ꯃꯌꯨꯝ ꯃꯀꯩꯗꯣ ꯍꯧꯖꯤꯛ ꯕꯦꯠ ꯃꯄꯨꯅ ꯂꯣꯏꯅꯃꯛ ꯗꯣꯃꯤꯅꯦꯠ ꯇꯧꯔ ꯂꯩꯈ꯭ꯔꯦ꯫ ꯑꯗꯨꯅ ꯃꯣꯏ ꯕꯦꯠꯅ ꯀꯩꯗꯧꯔꯤꯕ? ꯃꯌꯨꯝꯗꯣ ꯂꯣꯏ ꯀꯣꯏꯁꯜꯂ ꯂꯩꯈ꯭ꯔꯦ꯫ ꯆꯪꯕ ꯉꯝꯗ꯭ꯔꯦ꯫ ꯐꯠꯇꯕ ꯀꯥꯡꯕꯨ ꯂꯩꯌꯦꯕ꯫ ꯍꯥꯏꯅꯥꯅꯤ ꯄꯨꯁꯜꯂꯛꯑꯝꯕ ꯃꯅꯥꯏ ꯈꯔ, ꯃꯤꯅꯥꯏ ꯈꯔ꯫ ꯑꯗꯨꯅꯅꯦ, ꯃꯥꯅꯅꯦ, ꯃꯥꯗꯤ ꯚꯔꯥꯗ ꯍꯥꯟꯅ ꯂꯩꯖꯕ꯫ ꯃꯃꯥ ꯃꯄꯥꯅ ꯍꯧꯖꯤꯛ ꯔꯤꯂꯤꯐ ꯀꯦꯝꯗ ꯂꯩꯌꯦꯕ꯫ ꯌꯥꯝ ꯐꯕ, ꯌꯥꯝ ꯅꯨꯡꯁꯤꯕ ꯑꯉꯥꯡꯅꯦꯕ ꯀꯣꯀꯣꯏꯁꯦ꯫ ꯃꯔꯝ ꯌꯥꯝ ꯃꯣꯛꯄ, ꯌꯥꯝ ꯍꯩꯕ꯫ ꯏꯁꯣꯔꯅ ꯊꯧꯖꯥꯟꯕꯤꯕ ꯑꯣꯏꯁꯅꯨ, ꯐꯠꯇꯕ ꯃꯤꯗꯨꯅ ꯃꯥꯡꯍꯟꯕꯤꯔꯁꯅꯨ꯫ ꯑꯍꯟ ꯀꯩꯅꯣ ꯇꯧꯕ ꯌꯥꯝ ꯍꯩ ꯃꯥ꯫ ꯀꯅꯥ? ꯑꯍꯟꯒ ꯂꯣꯏꯅꯕ ꯌꯥꯝ ꯍꯩ꯫ ꯃꯕꯨꯛ ꯐꯕꯅꯦ, ꯑꯗꯨꯅꯅꯦ꯫ ꯑꯩꯈꯣꯏ ꯃꯥꯁꯦ ꯅꯍꯥꯟ ꯌꯥꯝ ꯁꯥꯊꯤꯔꯝꯒꯅꯤ, ꯃꯣꯏꯁꯨ ꯌꯥꯝ ꯋꯥꯔꯝꯒꯅꯤ, ꯑꯗꯨꯏꯁꯨ ꯑꯍꯜ ꯁꯥꯊꯤꯕ ꯍꯥꯏꯁꯤꯗꯤ ꯏꯃꯥꯗ ꯅꯠꯇꯦ꯫ ꯃꯥ ꯂꯣꯏ ꯀꯟꯇ꯭ꯔꯣꯜ ꯂꯣꯏꯅ ꯀꯩꯅꯣ ꯇꯧꯕ ꯉꯝꯕꯅꯦꯕ꯫ ꯑꯕꯣꯛꯁꯤꯁꯨ ꯃꯥ ꯂꯥꯛꯄ ꯂꯣꯏ ꯍꯔꯥꯎꯏ꯫ ꯄꯨꯔꯥ ꯃꯆꯥꯗꯧ ꯑꯗꯨꯝ ꯇꯧꯗꯣꯏꯅꯦ꯫ ꯃꯅꯨꯡꯗ ꯀꯧꯁꯜꯂ ꯐꯝꯍꯜꯂꯒ꯫ ꯊꯤ ꯐꯥꯏꯅꯤꯡꯉꯤꯕ ꯉꯁꯥꯏꯁꯨ ꯇꯞ ꯇꯥꯏ ꯐꯥꯏ꯫ ꯊꯤ ꯐꯥꯏꯅꯤꯡꯉꯤꯕ ꯃꯣꯏꯒ ꯊꯣꯛꯏꯗꯨꯕꯣ꯫ ꯊꯤ ꯐꯥꯏꯅꯤꯡꯗꯦ꯫ ꯁꯨꯝ ꯃꯣꯏ ꯊꯣꯛꯄꯩ ꯋꯥꯅꯤ꯫ ꯆꯥꯊꯣꯛꯑꯣ ꯑꯗꯨꯒ꯫ ꯗꯤꯄꯥꯂꯤ ꯂꯥꯛꯑꯦ꯫ ꯆꯥꯛ ꯇꯞ ꯇꯥꯏ ꯆꯥ ꯂꯥꯛꯑꯦ꯫ ꯀꯅꯥꯅꯣ? ꯍꯥ? ꯗꯤꯄꯥꯂꯤ꯫ ꯃꯣꯏ ꯀ꯭ꯋꯥ ꯆꯥꯕ꯭ꯔꯣ? ꯅꯠꯇꯦ, ꯆꯥꯛ ꯇꯞ ꯇꯥꯏ ꯆꯥꯕ꯫ ꯆꯥꯛ? ꯑꯣ, ꯆꯥꯔꯕ? ꯂꯥꯛꯅꯕꯤꯔꯨꯅꯨꯗꯣ ꯑꯉꯥꯡꯁꯦ꯫ ꯀꯞꯄꯗꯤ ꯇꯜꯂꯦꯕ꯫ ꯀꯞꯇ꯭ꯔꯦ, ꯃꯥ ꯍꯧꯖꯤꯛ ꯆꯥꯎꯔꯕꯅꯤ, ꯃꯥ ꯑꯩꯈꯣꯏ ꯂꯛꯅꯩꯗꯣ ꯈꯪꯉꯦꯕ꯫ ꯀꯞꯇ꯭ꯔꯕꯅꯤ ꯃꯥ ꯍꯧꯖꯤꯛ꯫ ꯀꯞꯍꯟꯒꯅꯨ ꯇꯜꯂꯦ꯫ ꯀꯞꯍꯟꯗꯦ꯫ ꯁꯦ꯫ ꯑꯣꯛꯑꯦ, ꯇꯣꯛꯑꯒꯦ꯫ ꯑꯝꯇꯪꯒ ꯆꯥꯏꯁꯦ, ꯑꯗꯨ ꯂꯣꯏꯁꯤꯜꯂꯁꯤ꯫ ꯌꯥꯔꯦ, ꯑꯣꯛꯑꯦ, ꯑꯣꯛꯑꯦ꯫ ꯁꯪꯒꯣꯝ ꯄꯨꯔꯛꯑꯗꯕꯅꯤ꯫ ꯁꯦ꯫ ꯁꯤ ꯄꯨꯔꯛꯑꯅꯨ, ꯌꯥꯔꯦ, ꯇꯨꯝꯃꯒꯦ꯫ ꯀꯥꯊꯣꯛ꯫ ꯀꯥꯊꯣꯛꯑꯔꯣꯏꯌꯦ ꯀꯩꯁꯨ, ꯑꯝꯇꯪ ꯇꯜꯂꯦ꯫ ꯆꯥꯁꯦ, ꯂꯣꯏꯁꯤꯜꯂꯁꯤ꯫ ꯆꯥꯔꯣꯏ ꯍꯥꯏꯔꯒ ꯍꯣꯏ, ꯀꯩꯅꯣ? ꯐꯔꯦ, ꯐꯔꯦ, ꯇꯣꯛꯑꯁꯤ꯫ ꯆꯥꯅꯤꯡꯗ꯭ꯔꯕꯨ꯫ ꯍꯣꯏ, ꯍꯣꯏ, ꯍꯣꯏ꯫ ꯆꯥꯛꯁꯤ ꯆꯥꯊꯣꯛꯑꯦꯅ꯫ ꯑꯗꯨꯝ ꯐꯃꯨꯡꯗ ꯆꯪꯉꯁꯤ꯫ ꯅꯪ ꯑꯩ ꯐꯃꯨꯡ ꯃꯁꯛ ꯈꯪꯕ꯭ꯔꯣ? ꯈꯪꯉꯤ, ꯁꯤ ꯂꯩ꯫ ꯁꯤꯗꯔꯣ? ꯊꯪꯅꯕꯗꯩ꯫ ꯍꯣꯏꯅꯦ, ꯐꯅ ꯅꯥꯟꯅ ꯁꯦꯝꯃ ꯂꯩꯔꯤꯗꯤ꯫ ꯁꯪꯒꯣꯝ ꯄꯨꯔꯛꯏꯗꯣ꯫ ꯍꯧꯖꯤꯛ ꯁꯥꯔꯤ꯫ ꯑꯕꯨ, ꯁꯪꯒꯣꯝꯂꯣ? ꯀꯥꯏꯗꯩ ꯏꯃꯥ! ꯂꯧꯕꯅꯣ? ꯍꯥ? ꯆꯥꯛ ꯆꯥꯊꯣꯛꯎꯁꯦ, ꯒꯨꯂꯤꯒ ꯆꯥꯊꯣꯛꯎ, ꯅꯃꯥ ꯇꯃꯥ ꯂꯩꯁꯦ ꯀꯥꯏꯅ꯫ ꯆꯥꯛꯈꯣꯝ ꯑꯝꯇꯪ ꯆꯥꯊꯣꯛꯁꯤ꯫ ꯌꯥꯔꯦ, ꯌꯥꯔꯦ, ꯗꯪ, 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 ꯑꯁ, ꯗꯪ, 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 ꯃꯥꯟꯗꯨꯗ꯫ ꯏꯃꯥ꯫ ꯑꯣ, ꯄꯂꯦꯝ꯫ ꯀꯥꯏ ꯆꯠꯇꯣꯏꯅꯣ ꯅꯪꯕꯨ? ꯑꯩ ꯌꯨ ꯊꯛ ꯆꯠꯂꯨꯅꯤ ꯍꯥꯏ ꯃꯥꯅ ꯄꯩꯁꯥ ꯈꯤꯇ ꯄꯤꯔꯛꯑꯣ ꯍꯥꯏꯔꯒ꯫ ꯆꯠꯂꯣ, ꯂꯥꯛꯑꯅꯨ ꯑꯗꯨꯗꯤ ꯆꯠꯂꯣ꯫ ꯄꯩꯁꯥ ꯈꯤꯇ ꯄꯤꯔꯛꯑꯣ ꯆꯠꯂꯒꯦ ꯍꯥꯏꯅ꯫ ꯑꯩ ꯄꯩꯁꯥ ꯑꯃ ꯄꯥꯏꯗꯤꯌꯦ꯫ ꯀꯥꯏꯗꯩ ꯄꯩꯁꯥ? ꯌꯦꯡꯒꯦ, ꯅꯪ ꯐꯨꯔꯤꯠ ꯄꯨꯊꯣꯛꯑꯣ, ꯐꯨꯔꯤꯠ ꯄꯨꯊꯣꯛꯑꯣ ꯌꯦꯡꯒꯦ꯫ ꯐꯨꯔꯤꯠ ꯄꯤꯔꯛꯑꯣ꯫ ꯐꯨꯔꯤꯠꯀ ꯃꯥꯡꯈ꯭ꯔꯦ꯫ ꯌꯦꯡꯒꯦ, ꯐꯨꯔꯤꯠ ꯌꯦꯡꯒꯦ꯫ ꯃꯥꯡꯈ꯭ꯔꯕꯅꯦ ꯑꯩ ꯐꯨꯔꯤꯠꯇꯣ꯫ ꯌꯥꯎꯔꯤꯕ ꯐꯨꯔꯤꯠꯇꯨꯗꯤ ꯌꯦꯡꯒꯦ, ꯍꯥꯟꯅ ꯌꯦꯡꯒꯦ꯫ ꯇꯜꯂꯦ ꯁꯩꯇ, ꯃꯁꯤ ꯑꯉꯥꯡꯁꯤ ꯌꯥꯝ ꯐꯠꯇꯦꯀꯣ꯫ ꯏꯀꯥꯏꯗ ꯃꯥꯅ ꯃꯃꯥꯟꯅꯕ ꯃꯃꯥꯡꯗ꯫ ꯁꯨꯝ ꯃꯥ ꯁꯨꯝ ꯉꯥꯡ ꯂꯩ꯫ ꯇꯧ, ꯇꯧ꯫ ꯂꯣꯏꯔꯦ꯫ ꯑꯔꯦꯝ ꯁꯔꯨ ꯂꯥꯛꯑꯝꯃꯖꯥꯠꯅꯤ꯫ ꯑꯣ꯫ ꯑꯗꯨꯅ ꯆꯥꯊꯣꯛꯁꯤ ꯃꯥ ꯅꯠꯇ꯭ꯔ ꯑꯗꯨꯝ ꯉꯥꯡ ꯂꯩꯅꯦꯕ꯫ ꯇꯜꯂꯦꯕ꯫ ꯑꯁ, ꯂꯣꯏꯔꯦ꯫ ꯉꯥꯏꯍꯥꯛ ꯏꯪꯍꯜꯂ ꯊꯝꯃꯣ꯫ ꯍꯨꯃꯥꯡ ꯁꯧꯋꯦꯇꯣ꯫ ꯋꯥ ꯉꯥꯡꯕꯗ ꯁꯥꯔꯕꯣ? ꯍꯥ? ꯁꯥꯕ꯭ꯔꯕ? ꯁꯥꯏ꯫ ꯇꯥꯕ꯭ꯔꯥ? ꯁꯨꯝ ꯍꯦꯛ ꯅꯨꯡꯁꯤꯔꯦ ꯈꯪꯉꯕ? ꯑꯌꯥꯝꯕ ꯅꯨꯡꯁꯤꯗꯕꯅꯤꯅ ꯅꯪꯕꯨ ꯅꯨꯡꯁꯤꯔꯦ꯫ ꯆꯥꯊꯣꯛ, ꯆꯥꯊꯣꯛ꯫ ꯂꯣꯏꯔꯦ ꯇꯥꯔꯕ꯫ ꯆꯥꯃꯁ ꯑꯃꯅꯤꯗꯪ ꯆꯥꯈꯤꯁꯦ꯫ ꯌꯥꯕ꯭ꯔꯥ? ꯍꯥ? ꯆꯥꯃꯁ ꯑꯃꯅꯤꯗꯪ ꯆꯥꯁꯦ꯫ ꯌꯥꯏ, ꯌꯥꯏ꯫ ꯄꯨꯛ ꯊꯜꯂꯦ꯫ ꯆꯥꯛꯇꯤ ꯆꯥꯅꯤꯡꯉꯦꯕ꯫ ꯑꯣ, ꯆꯥꯊꯣꯛ, ꯆꯥꯊꯣꯛ꯫ ꯀꯥꯏ ꯐꯗꯤ ꯂꯩꯕ? ꯍꯥ? ꯐꯗꯤꯅꯦ, ꯐꯗꯤ꯫ ꯑꯩꯁꯦ ꯊꯨꯅ ꯁꯤꯒꯦꯗꯤ ꯋꯥꯏ ꯁꯪꯅꯤꯀꯣ꯫ ꯀꯩꯗꯧꯕꯩ ꯁꯤꯅꯤꯡꯉꯤꯅꯣ? ꯌꯥꯝ ꯊꯨꯅ ꯁꯤꯅꯤꯡꯉꯤꯕ? ꯁꯤꯅꯤꯡꯉꯦ꯫ ꯀꯩꯒꯤ ꯁꯤꯅꯤꯡꯉꯤꯕ? ꯅꯣꯏ ꯃꯌꯥꯝ ꯎꯕꯗ ꯑꯣꯛꯑꯕ꯫ ꯄꯩꯁꯥ ꯍꯥꯟꯅ ꯄꯤꯔꯝꯃꯣ, ꯄꯩꯁꯥ ꯍꯥꯟꯅ ꯄꯤꯔꯝꯃꯣ, ꯑꯗꯨꯒ ꯁꯤꯈ꯭ꯔꯣ꯫ ꯄꯩꯁꯥꯁꯨ ꯄꯤꯔꯝꯗꯅ꯫ ꯅꯪ ꯍꯥꯟꯅ ꯄꯤꯔꯛꯑꯣ꯫ ꯑꯦ꯫ ꯅꯪꯗꯤ ꯄꯩꯁꯥ ꯌꯥꯝ ꯄꯥꯏꯗꯥꯏꯅꯦ? ꯄꯥꯏ, ꯗꯃꯥ ꯄꯥꯏ, ꯈꯨꯄꯥꯏ ꯑꯃꯅꯤ꯫ ꯌꯨ ꯊꯛꯑꯝꯗꯥꯏꯗꯗꯤ ꯄꯩꯁꯥ꯫ ꯑꯗꯣ ꯄꯩꯁꯥ ꯄꯥꯏꯁꯦ ꯆꯤꯔꯣꯝ ꯃꯦꯝꯕꯔꯣ, ꯀꯅꯥꯏ ꯃꯦꯝꯕꯅꯣ? ꯇꯥꯅꯤꯡꯗꯦ, ꯇꯨꯃꯤꯟ ꯂꯩꯌꯨ, ꯇꯜꯂꯤ, ꯀꯣꯛ ꯉꯥꯎꯋꯦ꯫ ꯀꯣꯛ ꯉꯥꯎꯋꯦ? ꯑꯩꯈꯣꯏꯗꯤ ꯌꯨꯝꯒ ꯅꯨꯡꯉꯥꯏꯕꯒ ꯁꯥꯔ ꯂꯩꯗꯣꯏꯅꯤ꯫ ꯄꯤꯊꯣꯛꯑꯣ꯫ ꯈꯤꯇꯪ ꯁꯥꯔꯤ꯫ ꯈꯤꯇꯪ ꯁꯥꯔꯤ꯫ ꯄꯤꯊꯣꯛꯑꯣ꯫ ꯈꯤꯇꯪ ꯁꯥꯔꯤ꯫ ꯁꯥꯔꯤ꯫ ꯃꯅꯤꯟ ꯀꯥꯔꯦ꯫ ꯃꯅꯤꯟ ꯀꯥꯔꯦ꯫ ꯏꯟꯖꯣ, ꯑꯩ ꯀꯣꯛ ꯉꯥꯎꯋꯦ꯫ ꯀꯩꯒꯤ? ꯁꯥꯕ꯭ꯔꯣ ꯀꯩꯅꯣꯁꯦ? ꯁꯥꯗꯦꯗ ꯁꯥꯕꯗꯤ꯫ ꯀꯩꯒꯤ ꯀꯣꯛ ꯉꯥꯎꯔꯤꯅꯣ? ꯂꯦꯡꯉꯣ, ꯃꯤꯠꯇ ꯌꯥꯝ ꯂꯦꯡꯒꯅꯨ, ꯀꯣꯛ ꯉꯥꯎꯅꯤ꯫ ꯍꯣꯏ, ꯏꯃꯥ! ꯑꯗꯨꯅꯦ꯫ ꯑꯥꯏꯇꯣꯛꯀ ꯍꯥꯞꯊꯁꯦ꯫ ꯆꯥꯛ ꯀꯩꯅꯣ? ꯆꯥꯔꯨꯔꯣ, ꯆꯠꯂꯣ ꯌꯥꯔꯦ꯫ ꯏꯃꯥꯅ ꯆꯥꯏꯗꯨꯅ ꯀꯔꯤ? ꯑꯩꯗꯤ ꯍꯥꯎꯇꯕ꯫ ꯀꯩꯅꯣ ꯆꯥꯏꯗꯣ? ꯈꯪꯗꯦꯗ, ꯍꯥꯎꯇꯕ ꯑꯃ ꯆꯥꯏ꯫ ꯆꯥꯛꯂꯣ? ꯑꯇꯣꯞꯄ ꯏꯟꯖꯥꯡ ꯆꯥꯏ ꯃꯥ ꯆꯥꯔꯦ꯫ ꯋꯥꯔꯦ, ꯌꯥꯝ ꯋꯥꯔꯦ꯫ ꯁꯪꯒꯣꯝ ꯇꯣꯠꯂ ꯆꯥꯅꯤꯡꯕ꯭ꯔꯣ? ꯁꯪꯒꯣꯝ ꯇꯣꯠꯂ ꯆꯥꯒꯦꯔꯣ? ꯁꯪꯒꯣꯝ ꯆꯥꯅꯤꯡꯗꯦ, ꯇꯜꯂꯤ꯫ ꯇꯣꯠꯂꯒ ꯍꯥꯏꯕ? ꯇꯣꯠꯂꯒ ꯆꯥꯅꯤꯡꯗꯦ꯫ ꯀꯩ ꯏꯟꯖꯥꯡ ꯆꯥꯅꯤꯡꯒꯦ? ꯑꯩ ꯆꯥꯔꯤꯁꯤꯅꯦ ꯀꯩꯅꯣ꯫ ꯑꯩ ꯁꯪꯒꯣꯝꯗꯤ ꯑꯗꯨꯝ ꯂꯥꯛꯀꯦ꯫ ꯑꯩ ꯇꯨꯝꯃꯒꯦ꯫ ꯌꯥꯝ ꯅꯨꯡꯁꯤ ꯉꯁꯤ ꯂꯥꯛꯏꯗꯣ꯫ ꯏꯟꯖꯥꯡ ꯈꯤꯇ ꯆꯥꯒꯦ꯫ ꯁꯥꯏꯔꯤꯁꯤ ꯂꯣꯏꯔꯒ ꯇꯨꯝꯒꯦ ꯇꯧꯕ꯫ ꯑꯣ, ꯑꯗꯨ ꯂꯣꯏꯊꯣꯛꯑꯣ꯫ ꯍꯤꯗꯥꯛꯀ ꯆꯥꯈꯤꯁꯦ꯫ ꯍꯣꯏ, ꯍꯣꯏ, ꯍꯤꯗꯥꯛ ꯀꯗꯥꯏꯅꯣ? ꯀꯩꯁꯨ ꯇꯧꯗꯦꯗ꯫ ꯈꯤꯇꯪ꯫ ꯈꯤꯇꯪꯅꯦꯕ꯫ ꯑꯗꯨꯗꯣ ꯀꯩꯅꯣ ꯐꯅꯕꯅꯦ, ꯍꯤꯗꯥꯛ ꯑꯃꯅꯤ ꯄꯤꯔꯛꯑꯦꯕ꯫ ꯏꯃꯥ, ꯏꯃꯥꯁꯦ꯫ ꯀꯩꯗꯧꯔꯒꯦ? ꯌꯦꯡꯉꯨꯅꯦ, ꯌꯦꯡꯉꯨꯅꯦ꯫ ꯁꯤꯗꯣ ꯇꯧꯁꯦ ꯍꯥꯏꯔꯣ, ꯑꯗꯨ ꯐꯅꯤ ꯍꯥꯏ꯫ ꯐꯅꯤ ꯍꯥꯏ, ꯇꯧꯁꯤꯔꯥ? ꯈꯪꯗꯦꯗ, ꯑꯩ ꯅꯪ ꯏ ꯀꯩꯀꯥꯗꯣ ꯈꯪꯖꯔꯛꯇꯗꯤ ꯑꯩ ꯀꯣꯛ ꯉꯥꯎꯋꯦ꯫ ꯁꯪꯒꯣꯝ ꯊꯛꯀꯠꯂꯁꯦ, ꯑꯗꯨ ꯐꯗꯣꯏꯕ꯫ ꯑꯗꯨ ꯏꯁꯤꯡꯂ ꯁꯪꯒꯣꯝ? ꯁꯪꯒꯣꯝ, ꯁꯪꯒꯣꯝ꯫ ꯁꯪꯒꯣꯝ꯫ ꯊꯛꯀꯗꯣꯏꯔꯥ ꯑꯗꯣ? ꯈꯤꯇꯪ ꯁꯥꯏꯌꯦꯕ ꯑꯗꯨꯏꯅꯦ꯫ ꯏꯪꯕ꯭ꯔꯥ? ꯁꯥꯏꯌꯦꯕ꯫ ꯌꯥꯝ ꯇꯨꯝꯅꯤꯡꯉꯦ꯫ ꯇꯨꯝꯃꯁꯤ, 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 ꯇꯨꯝꯃꯁꯤ꯫ ꯈꯨꯠꯇꯨꯗꯤ? ꯈꯨꯠꯁꯤ ꯅꯥꯕ꯭ꯔꯥ ꯈꯪꯗꯦ꯫ ꯅꯥꯅꯤꯡ ꯅꯥꯖꯁꯨ ꯃꯥꯏ ꯐꯖꯩ꯫ ꯀꯩꯗꯧꯔꯒꯦ? ꯀꯣꯛ ꯉꯥꯎꯕ꯫ ꯃꯤꯠ ꯉꯥꯏꯍꯥꯛ ꯎꯏꯁꯤꯜꯂꯨ꯫ ꯍꯥ? ꯃꯤꯠ ꯉꯥꯏꯍꯥꯛꯇꯪ ꯎꯏꯁꯤꯜꯂꯨ꯫ ꯎꯏꯁꯟꯗ꯭ꯔꯁꯨ ꯌꯥꯅꯤ, ꯇꯨꯝꯃꯅꯤ ꯉꯥꯏꯍꯥꯛ ꯂꯩꯔꯒ꯫ ꯀꯣꯛ ꯉꯥꯎꯕ ꯀꯥꯏꯗꯣ ꯌꯥꯝ ꯇꯜꯂꯦꯕ ꯑꯩꯗꯤ꯫ ꯍꯥꯏꯅꯤꯡꯗꯦꯕ꯫ ꯑꯁ, ꯏꯃꯥ ꯏꯄꯦꯝꯃ, ꯍꯨꯃꯥꯡꯕꯨ ꯁꯧꯋꯤꯅꯦ꯫ ꯑꯣ, ꯁꯤ ꯈꯤꯇ ꯁꯦꯡꯗꯣꯛ꯫ ꯀꯩ ꯈꯤꯇ ꯁꯦꯡꯗꯣꯛ꯫ ꯑꯩꯁꯨ ꯌꯥꯝ ꯄꯟꯅꯤ꯫ ꯆꯥ, ꯅꯪ ꯀꯩꯅꯣꯁꯦ ꯍꯥꯏꯐꯦꯠꯇꯪ ꯀꯩꯅꯣ ꯇꯧ, ꯃꯅꯤꯡꯗ ꯂꯩ꯫ ꯌꯥꯔꯦ, ꯁꯤ ꯇꯧꯔꯣ, ꯃꯨꯊꯠꯂꯒꯦ꯫ ꯁꯤ ꯂꯧꯊꯣꯛ ꯍꯥꯏꯔꯣ? ꯁꯦꯡꯗꯣꯛ ꯍꯥꯏꯔꯣ? ꯌꯥꯔꯅꯤ꯫ ꯁꯥꯕ꯫ ꯍꯥ? ꯌꯥꯔꯅꯦꯕ꯫ ꯑꯣ, ꯑꯩꯅ ꯏꯃꯥꯒꯤ ꯃꯈꯣꯟꯁꯦ ꯌꯥꯝ ꯍꯧꯅ ꯇꯥꯅꯕ ꯍꯥꯏꯅ꯫ ꯁꯥꯕ꯭ꯔꯥ ꯌꯦꯡꯉꯨꯀꯣ꯫ ꯏꯃꯥꯗꯣ ꯈꯤꯇꯪ ꯑꯗꯣꯝꯗ ꯄꯩꯊꯩ꯫ ꯄꯣꯛꯄ꯭ꯔꯥ? ꯄꯣꯛꯏ꯫ ꯉꯥꯛꯇꯪ ꯏꯪꯍꯟꯁꯤ꯫ ꯃꯩꯅꯥꯛꯇ ꯊꯝꯃꯨꯔꯅꯨ꯫ ꯃꯩꯅꯥꯛ ꯊꯝꯃꯨꯔꯅꯨ, ꯏꯕꯨꯡꯉꯣ꯫ ꯁꯤ ꯁꯥꯗꯦ꯫ ꯁꯥꯗꯦꯌꯦ꯫ ꯆꯥꯛꯁꯦ ꯑꯝꯇꯪ ꯆꯥꯊꯣꯛꯁꯤꯁꯦ꯫ ꯀꯩꯅꯣ? ꯆꯥꯛ꯫ ꯆꯥꯃꯁꯇꯣ ꯍꯥꯟꯅ ꯆꯥꯝꯊꯣꯛꯍꯧꯔꯣ꯫ ꯆꯥꯃꯁ ꯑꯝꯇꯪ ꯆꯥꯊꯣꯛꯁꯤ꯫ ꯆꯥꯃꯁꯇꯣ ꯆꯥꯝꯊꯣꯛꯍꯧꯔꯣ꯫ ꯀꯩꯒꯤꯅꯣ? ꯑꯣꯠꯂꯣꯏꯗ꯭ꯔꯣ? ꯑꯩ ꯑꯣꯛꯑꯦ ꯍꯥꯏꯔꯒ ꯀꯩꯅꯣꯅꯦ꯫ ꯍꯧꯖꯤꯛ ꯃꯊꯛ ꯃꯈꯥ꯫ ꯆꯥꯛ ꯆꯥꯗꯕꯩꯅꯦꯕ ꯋꯥꯏ꯫ ꯏꯃꯥ, ꯆꯥꯛꯈꯣꯝ ꯑꯝꯇꯪ ꯆꯥꯊꯣꯛꯑꯣ ꯑꯗꯨꯒ꯫ ꯆꯥꯔꯦ, ꯄꯨꯛ ꯊꯜꯂꯦ꯫ ꯊꯜꯂꯦ? ꯆꯥꯃꯁ ꯑꯅꯤꯗꯪꯅꯦ ꯏꯕꯣꯛ ꯆꯥꯏ, ꯄꯨꯛ ꯊꯟ ꯊꯜꯂꯝ꯫ ꯒꯦꯞꯄꯨꯗꯤ ꯌꯥꯝ ꯂꯩꯇꯕ, ꯄꯨꯡ 5꯫ ꯑꯩ ꯉꯁꯥꯏꯕꯨꯗꯤ ꯄꯨꯡ 5ꯗ ꯍꯧꯒꯠꯄꯅꯦꯕ, ꯑꯗꯨꯗꯤ ꯆꯥꯕꯗꯨ ꯈꯣꯠꯄ ꯂꯣꯏꯕꯗ 6 ꯇꯥꯔꯦ꯫ 7, 8, 9, ꯄꯨꯡ 3 ꯈꯛꯇꯪ ꯒꯦꯞ ꯂꯩꯔꯦꯕ꯫ ꯆꯥꯗꯁꯅꯨꯗ ꯏꯕꯨꯡꯉꯣ, ꯃꯈꯣꯡ ꯍꯥꯝꯊꯗꯣꯏ ꯁꯔꯨꯛꯄꯨꯁꯨ꯫ ꯁꯪꯒꯣꯝꯗꯣ ꯄꯤꯊꯛꯑ ꯇꯣꯛꯑꯁꯦꯕ꯫ ꯁꯤ ꯏꯟꯁꯤꯌꯣꯔ ꯌꯥꯎꯔꯤ ꯅꯠꯇ꯭ꯔꯣ? ꯁꯦ, ꯕꯣꯛꯁꯦ꯫ ꯑꯍꯨꯝꯂꯛ ꯆꯥꯔꯁꯦ꯫ ꯆꯪꯁꯤ, ꯆꯪ, ꯏꯃꯥ, ꯁꯤ ꯆꯪꯁꯤ꯫ ꯇꯥꯔꯅꯤ꯫ ꯁꯤꯅ ꯑꯍꯨꯝ, ꯆꯥꯊꯣꯛꯑꯣ꯫ ꯃꯆꯦꯠ ꯆꯥꯛꯈꯣꯝ ꯑꯍꯨꯝ ꯂꯣꯏꯔꯦ꯫ ꯆꯥꯛꯈꯣꯝ ꯑꯃꯗꯁꯨ꯫ ꯑꯗꯨꯅ ꯂꯣꯏꯔꯁꯤꯗ꯫ ꯑꯗꯨ ꯂꯣꯏꯁꯤꯜꯂꯁꯤ꯫ ꯄꯤꯖꯧꯅꯨꯕ ꯀꯥꯟꯅꯗꯦꯕ꯫ ꯑꯩꯈꯣꯏ ꯃꯥꯁꯦ ꯉꯁꯥꯏ ꯄꯨꯡ 5ꯗ ꯍꯧꯒꯠꯄꯅꯦꯕ꯫ ꯑꯗꯒꯤ ꯈꯔ ꯈꯔ ꯆꯥꯕꯗꯨꯅ꯫ ꯍꯣꯏ, ꯌꯥꯔꯦ꯫ ꯑꯗꯨ ꯅꯪ ꯍꯣꯏ, ꯃꯦꯗꯤꯁꯤꯟ ꯀꯩꯀꯥ ꯑꯗꯨ ꯂꯧꯕ ꯇꯧꯍꯜꯂꯣ꯫ ꯐꯠꯇꯤ ꯑꯗꯨꯝ ꯄꯤꯔꯛꯑꯣ, ꯃꯆꯦꯠ꯫ ꯆꯤꯛꯄꯒꯤꯗꯤ ꯇꯧꯔꯨꯔꯅꯨ, ꯑꯣꯏꯁꯟꯕꯒꯤꯗꯣ꯫ ꯀꯩꯅꯣꯗ ꯇꯧꯔꯁꯤ꯫ ꯔꯥꯖꯨ, ꯑꯩ ꯉꯥꯏꯍꯥꯛꯇ ꯇꯨꯝꯒꯦ꯫ ꯇꯨꯝꯃꯗꯝꯅꯤ, ꯇꯨꯝꯃꯗꯝꯅꯤ, ꯏꯃꯥ꯫ ꯑꯁꯤ ꯍꯤꯗꯥꯛ ꯆꯥꯊꯣꯛꯑꯒ ꯍꯌꯦꯡ ꯅꯨꯡꯉꯥꯏꯇ꯭ꯔꯦ, ꯗꯥ ꯑꯃ ꯍꯌꯦꯡ ꯍꯤꯗꯥꯛ ꯑꯝꯇ ꯀꯩꯅꯣ ꯇꯧꯔꯛꯀꯦ, ꯑꯣꯏꯁꯟꯅꯕ ꯑꯃ ꯆꯥ ꯑꯣꯏꯁꯟꯅꯕꯗꯤ ꯑꯣꯏꯁꯜꯂꯦ ꯌꯥꯔꯦ ꯀꯩꯅꯣ꯫ ꯑꯗꯨꯁꯨ ꯑꯝꯇꯪ ꯃꯈꯥꯒꯤ ꯑꯩ ꯁꯤ ꯌꯥꯅꯤꯡꯗꯦ꯫ ꯃꯥ ꯆꯥꯗ꯭ꯔꯤꯁꯤꯒ ꯆꯈꯥꯎ ꯁꯣꯛꯂꯛꯀꯅꯦꯕ ꯍꯦꯟꯅ꯫ ꯆꯈꯥꯎ ꯆꯈꯥꯎ ꯁꯣꯛꯇꯣꯏꯅꯤ ꯃꯣꯏ ꯁꯤꯗꯤ꯫ ꯀꯥꯏꯗꯒꯤ ꯀꯩꯅꯣꯗꯣ ꯌꯥꯝ ꯀꯟꯈ꯭ꯔꯖꯥꯠꯅꯤ꯫ ꯆꯈꯥꯎꯕꯨꯗꯤ ꯁꯣꯛꯑꯔꯣꯏꯕ꯫ ꯁꯣꯛꯑꯔꯣꯏ, ꯁꯣꯛꯑꯔꯣꯏ꯫ ꯍꯅꯨꯔꯕꯒꯤꯅꯦ, ꯁꯤꯔꯝꯗꯧꯕꯅꯤ꯫ ꯁꯤꯔꯣꯏ, ꯁꯤꯔꯣꯏ, ꯀꯅꯥ ꯍꯥꯏꯅꯣ? ꯁꯤꯔꯣꯏ, ꯁꯤꯔꯣꯏ, ꯏꯃꯥ, ꯀꯨꯏꯅ ꯂꯩꯈꯤꯗꯧꯅꯤ꯫ ꯅꯆꯥ ꯅꯁꯨ ꯃꯌꯥꯝꯁꯦ ꯌꯦꯡꯗꯅꯅꯦ, ꯂꯤꯂꯥ ꯌꯦꯡꯗꯅ ꯀꯨꯏꯅ ꯂꯩꯈꯤꯗꯧꯅꯤ, ꯏꯃꯥ꯫ ꯉꯥꯏꯈꯣꯀꯣ, ꯍꯥꯟꯅ ꯁꯤ ꯂꯧꯊꯣꯛꯀꯦ꯫ ꯑꯩ ꯃꯤꯠꯁꯦ ꯄꯤ ꯇꯥꯏ꯫ ꯄꯤ ꯇꯥꯏ꯫ ꯑꯥꯏꯗ꯭ꯔꯣꯞ ꯍꯥꯞꯄꯤꯁꯦ꯫ ꯑꯥꯏꯗ꯭ꯔꯣꯞ ꯍꯥꯞꯄꯤꯔꯣ? ꯑꯥꯏꯗ꯭ꯔꯣꯞ ꯍꯥꯞꯁꯦꯕ, ꯍꯣꯔꯦꯟ ꯇꯨꯝꯃꯝꯗꯥꯏꯗ꯫ ꯑꯥꯏꯗ꯭ꯔꯣꯞ ꯂꯩꯕ꯭ꯔꯣ? ꯂꯩꯕꯅꯦ꯫ ꯁꯤ ꯉꯥꯛꯇ ꯇꯨꯝꯒꯦ꯫ ꯅꯥꯎꯁꯨ ꯃꯤꯠ ꯉꯥꯡꯉꯦꯅ ꯇꯧ ꯂꯥꯛꯄꯅꯦ꯫ ꯀꯩꯒꯤꯅꯣ ꯏꯃꯥꯁꯦ ꯌꯥꯝ ꯇꯨꯝꯅꯤꯡꯉꯤꯁꯦ? ꯐꯃꯨꯡꯗ ꯇꯨꯝꯃꯒꯦ꯫ ꯇꯨꯝꯁꯤ ꯉꯥꯛꯇꯪ ꯉꯥꯏꯈꯣ꯫ ꯇꯨꯝꯃꯗꯝꯅꯦ ꯏꯃꯥ, ꯍꯤꯗꯥꯛ ꯆꯥꯁꯤꯜꯂꯒ꯫ ꯊꯥꯖꯤꯟꯈꯤꯗꯣꯏꯅꯦ꯫ ꯃꯨꯟꯗꯔꯅꯤ ꯍꯥꯏ꯫ ꯁꯥꯔꯤꯕ ꯀꯥꯁꯤꯗꯩ ꯃꯨꯟꯗꯔꯅꯤ꯫ ꯁꯤ ꯃꯅꯤꯡꯒꯁꯦ ꯃꯨꯊꯠꯈ꯭ꯔꯁꯤꯔꯥ? ꯃꯨꯊꯠꯈ꯭ꯔꯣ꯫ ꯑꯗꯨ ꯃꯅꯤꯡꯗ ꯑꯩꯅ ꯃꯈꯣꯡꯗꯣ ꯍꯥꯛꯊꯤ ꯈꯜꯂꯛꯀꯥꯟꯗ ꯊꯥꯕꯅꯦ꯫ ꯅꯪ ꯅꯥꯀꯟ ꯁꯤ ꯑꯃ ꯊꯥꯎ꯫ ꯅꯠꯇꯦ, ꯑꯃꯇꯪ, ꯑꯃ ꯃꯨꯊꯠꯈ꯭ꯔꯣ, ꯑꯃ, ꯁꯤ ꯑꯃ ꯃꯨꯊꯠꯂꯕꯣ? ꯑꯅꯤ ꯃꯨꯊꯠꯂꯤꯅꯦ꯫ ꯑꯣ꯫ ꯑꯃꯇꯪ, ꯃꯈꯥꯒꯤꯗꯨ ꯊꯥꯒꯦ꯫ ꯇꯧꯔꯣ, ꯅꯪ ꯂꯣꯏꯁꯤꯜꯂꯣ꯫ ꯃꯈꯥꯗꯪ ꯊꯥꯎ, ꯃꯊꯪ ꯃꯨꯊꯠꯂꯣ꯫ ꯊꯔꯣ ꯍꯤꯗꯥꯛ ꯄꯨꯔꯛꯑꯒꯦꯔꯥ? ꯆꯦꯔꯪꯁꯤꯗ ꯄꯨꯔꯛ ꯌꯥꯎ꯫ ꯀꯩꯅꯣ ꯂꯥꯛꯑꯣ ꯁꯤꯗ꯫ ꯑꯗꯨꯒ ꯀꯩꯅꯣꯗꯨꯒ꯫ ꯑꯁꯤ ꯄꯨꯡ ꯀꯌꯥ ꯄꯤꯒꯦ? ꯀꯩꯅꯣ? ꯀꯧꯇꯥꯒꯤꯁꯦ꯫ ꯉꯁꯤ ꯄꯤꯖꯕ꯫ ꯁꯦ, ꯑꯩ ꯀꯥꯏ ꯊꯋꯥꯏ ꯄꯨꯡ 5ꯅꯤꯀꯣ꯫ ꯑꯗꯨꯗꯣ, ꯑꯗꯨꯗꯣ꯫ ꯀꯥꯏ ꯇꯨꯝꯃꯣ ꯍꯥꯏꯅꯣ ꯑꯩꯕꯨ? ꯁꯤ ꯇꯨꯝꯗꯣꯏꯅꯦ꯫ ꯍꯤꯗꯥꯛ ꯆꯥꯊꯣꯛꯑ ꯇꯨꯝꯃꯁꯦ꯫ ꯍꯤꯗꯥꯛ ꯌꯥꯝꯗꯦꯕ, ꯑꯍꯨꯝ ꯃꯔꯤꯗꯪꯅꯤ꯫ ꯎꯏꯔꯦ, ꯑꯩꯈꯣꯏ ꯃꯥꯁꯦ ꯎꯏꯔꯦ ꯉꯁꯤꯗꯤ꯫ ꯇꯨꯝꯃꯁꯤ, ꯇꯨꯝꯃꯁꯤ, ꯏꯃꯥ, ꯍꯤꯗꯥꯛ ꯆꯥꯊꯣꯛꯑꯒ꯫ ꯀꯩꯅꯣꯁꯦ ꯉꯁꯤ ꯉꯔꯥꯡ ꯇꯨꯝꯕ꯭ꯔꯥ? ꯉꯔꯥꯡ ꯇꯨꯝꯃꯦ꯫ ꯅꯨꯡꯗꯥꯡꯗꯗꯤ ꯑꯗꯨꯝ ꯗꯥ ꯀꯣꯏꯒꯤ ꯋꯥꯔꯤ ꯁꯥꯟꯅꯕꯗꯣ ꯃꯨꯜꯂꯕꯣ? ꯑꯩꯅ ꯀꯩꯅꯣꯁꯦ ꯊꯥꯔꯨꯁꯨ ꯇꯨꯝꯅꯤꯡꯉꯕꯣ ꯉꯁꯤꯗꯤ ꯌꯥꯝꯅ? ꯇꯨꯝꯕꯩꯗ ꯊꯥꯔꯨꯁꯨ ꯇꯨꯝꯕꯗ꯫ ꯁꯤꯁꯦ꯫ ꯊꯥꯔꯣ꯫ ꯆꯠꯁꯤꯜꯂꯣ ꯑꯗꯨꯒ ꯇꯨꯝꯃꯁꯤ, ꯐꯃꯨꯡ ꯆꯪꯉꯣ꯫ ꯑꯃꯨꯛ ꯑꯃꯨꯛꯁꯨ ꯑꯍꯨꯝ ꯊꯥꯔꯁꯤꯀꯣ? ꯑꯩ ꯑꯃꯨꯛ ꯑꯃꯨꯛꯁꯨ ꯂꯦꯞꯁꯦꯕ ꯑꯗꯣ꯫ ꯁꯤ ꯑꯗꯨꯝ ꯊꯥꯔꯁꯤ, ꯀꯩꯅꯣ ꯇꯧꯋꯦ꯫ ꯃꯪꯉꯦꯕ ꯉꯁꯥꯏ ꯌꯥꯝ꯫ ꯊꯥꯔꯨꯔꯅꯨ, ꯒꯨꯂꯤ ꯆꯥꯊꯣꯛꯑꯁꯤꯀꯣ ꯑꯗꯨꯗꯤ꯫ ꯇꯨꯝꯅꯤꯡꯉꯕꯅꯤ꯫ ꯇꯨꯝꯅꯕ ꯒꯨꯂꯤ ꯆꯥꯊꯣꯛꯑꯁꯤ꯫ ꯀꯩ ꯒꯨꯂꯤ? ꯉꯁꯥꯏ ꯁꯦꯇꯥ ꯂꯣꯏ ꯆꯥꯏ ꯉꯁꯥꯏ ꯀꯥꯏꯗ ꯒꯨꯂꯤ꯫ ꯐꯃꯨꯡ ꯀꯥꯏꯗ ꯇꯨꯝꯃꯣ ꯍꯥꯏꯅꯣ? ꯑꯗꯨꯗ ꯅꯪ ꯐꯝꯃꯤꯗꯣ? ꯍꯣꯏ꯫ ꯍꯣꯏꯅꯦ, ꯌꯥꯔꯦ, ꯇꯨꯝꯃꯣ꯫ ꯒꯨꯂꯤ ꯑꯃ ꯆꯥꯊꯣꯛꯑꯁꯤ, ꯑꯗꯨꯒ ꯒꯨꯂꯤ ꯇꯨꯝꯁꯤꯀꯣ꯫ ꯆꯥꯊꯣꯛꯑ ꯇꯨꯝꯃꯁꯤ, ꯏꯃꯥ꯫ ꯁꯦ, ꯌꯥ ꯀꯥꯊꯣꯛ꯫ ꯍꯣꯏ, ꯆꯥꯅꯤꯡꯗ꯭ꯔꯦ꯫ ꯒꯨꯂꯤ ꯌꯥꯝꯅꯤ꯫ ꯏꯃꯥ, ꯊꯥꯡꯖꯟꯗꯣꯔꯕꯅꯦ꯫ ꯊꯥꯡꯖꯟꯕꯤꯔꯒꯦ, ꯒꯨꯂꯤ ꯁꯦ, ꯆꯥꯊꯣꯛꯑꯁꯤ꯫ ꯌꯥꯔꯦ, ꯌꯥꯎꯔꯤꯁꯦ꯫ ꯁꯤꯒ ꯇꯧꯔꯒ ꯒꯨꯠ ꯂꯥꯎ ꯁꯪꯉꯨ꯫ ꯌꯥꯗ ꯌꯥꯎꯕꯗꯣ꯫ ꯃꯆꯤꯟ ꯇꯦꯡꯅꯕ ꯏꯁꯤꯡ ꯄꯨꯔꯛꯇ꯭ꯔꯤꯕꯣ? ꯏꯁꯤꯡ ꯏꯆꯝꯕ ꯈꯔ ꯄꯨꯔꯛꯎ꯫ ꯅꯪ ꯑꯩ ꯊꯥꯡꯖꯟꯕꯤꯒꯦ ꯊꯥꯡꯒꯦ, ꯂꯩꯌꯣ꯫ ꯊꯥꯡꯒꯦ꯫ ꯊꯥꯡꯒꯦ꯫ ꯒꯨꯂꯤ ꯆꯥꯊꯣꯛ ꯊꯥꯡꯒꯦ꯫ ꯑꯩ ꯇꯜꯂꯝꯅꯦ꯫ ꯀꯩꯒꯤꯅꯣ? ꯑꯩ ꯁꯤ ꯁꯨꯝ ꯇꯨꯝꯃꯒꯦ ꯍꯥꯏꯔꯒ꯫ ꯆꯞꯄꯤ ꯇꯨꯝꯕ ꯏꯃꯥꯗꯣ ꯌꯥꯗꯦ꯫ ꯆꯞꯄꯤ ꯇꯨꯝꯃꯗꯤ ꯃꯥ ꯇꯥꯔꯛꯑꯅꯤ꯫ ꯁꯤꯒ ꯊꯥꯕꯁꯤꯅꯦ ꯐꯖꯅ ꯅꯨꯡꯉꯥꯏꯈ꯭ꯔꯦꯕ ꯑꯗꯨꯗꯤ꯫ ꯃꯨꯟꯊꯔꯕꯗꯣ ꯏꯃꯥꯁꯦ꯫ ꯂꯨꯝꯃꯕꯅꯤꯅ ꯃꯁꯥꯁꯦ꯫ ꯍꯥꯏ, ꯋꯥꯕꯒꯤꯅꯤꯗ꯫ ꯏꯃꯥ, ꯇꯨꯝꯅꯅꯕ ꯑꯁꯤ ꯆꯥꯊꯣꯛꯑꯁꯦ, ꯑꯗꯨꯒ ꯇꯨꯝꯊꯣꯛꯑꯁꯦ꯫ ꯀꯩꯅꯣ ꯆꯥꯗꯣꯏꯁꯦ? ꯂꯤꯖꯨꯅ ꯄꯥꯏꯔꯤ ꯒꯨꯂꯤꯁꯦ꯫ ꯑꯣ, ꯏꯃꯥ, ꯒꯨꯂꯤꯁꯦ ꯄꯥꯏꯔꯤꯕ ꯍꯧꯖꯤꯛ? ꯄꯥꯏꯔꯤ꯫ ꯄꯤꯔꯣ, ꯄꯤꯔꯣ꯫ ꯑꯒꯨꯝꯁꯦ ꯁꯪꯒꯣꯝ꯫ ꯑꯗꯣ ꯂꯩꯗ꯫ ꯁꯪꯒꯣꯝ ꯏꯁꯤꯡ, ꯏꯁꯤꯡ ꯁꯪꯒꯣꯝ꯫ ꯁꯥꯏꯒꯥꯏꯒꯅꯣ꯫ ꯁꯥꯏꯔꯗꯤ ꯍꯥꯎꯔꯔꯣꯏ, ꯏꯃꯥ꯫ ꯒꯨꯂꯤꯅꯦ꯫ ꯈꯥꯏꯌꯦ꯫ ꯒꯨꯂꯤꯅꯦ, ꯒꯨꯠ ꯂꯥꯎ ꯏꯁꯤꯡꯁꯦ ꯇꯧꯔ ꯌꯣꯠꯁꯦ꯫ ꯑꯦ, ꯌꯥꯔꯦ꯫ ꯌꯥꯗꯦ, ꯑꯪ ꯍꯥꯞꯄꯒ ꯌꯣꯠꯁꯟꯈꯣ ꯏꯁꯤꯡ꯫ ꯂꯩꯗ ꯍꯥꯞꯄꯣ, ꯂꯩ ꯃꯅꯨꯡꯗ꯫ ꯀꯗꯥꯏꯗ ꯄꯤꯔꯛꯏꯅꯣ ꯈꯪꯗꯦꯅꯦ, ꯌꯥꯔꯦ, ꯅꯪ ꯆꯠꯂꯣ꯫ ꯏꯁꯤꯡ, ꯃꯐꯝ ꯃꯔꯥꯡ ꯍꯥꯞꯄꯣ꯫ ꯈꯪꯗꯅ꯫ ꯌꯥꯗ ꯍꯥꯞꯄꯣ꯫ ꯏꯃꯥ, ꯑꯗꯨ ꯆꯥꯊꯣꯛꯑ ꯇꯨꯝꯃꯗꯝꯅꯦ꯫ ꯀꯩꯅꯣ ꯁꯤ ꯀꯩꯒꯤꯅꯣ? ꯀꯩꯅꯣ, ꯄ꯭ꯔꯨꯞ ꯄ꯭ꯔꯨꯞ ꯑꯝꯇ ꯇꯧꯍꯜꯂꯨꯁꯦ꯫ ꯏꯕꯨꯡꯉꯣ, ꯏꯁꯤꯡ ꯑꯝꯇ ꯂꯧꯁꯤꯁꯦ꯫ ꯃꯌꯥꯗ ꯀꯩꯀꯩ ꯀꯩꯅꯣ ꯌꯥꯎꯔꯝꯒꯅꯤꯕ꯫ ꯆꯥꯛ ꯌꯥꯎꯔꯤ꯫ ꯎꯏꯌꯦ ꯐꯖꯅ꯫ ꯎꯏꯔꯦ ꯐꯖꯅ ꯑꯩꯈꯣꯏ ꯃꯥꯗꯤ ꯉꯁꯤꯗꯤ꯫ ꯉꯟꯇꯥ ꯇꯨꯝꯊꯣꯛꯑꯒ ꯅꯣꯡꯉꯥꯜꯂꯝꯗꯥꯏꯗ ꯑꯃꯨꯛ ꯍꯧꯒꯠꯂꯛꯇꯣꯏꯅꯦ꯫ ꯇꯨꯝꯃꯣꯏꯗꯣꯏꯅꯦ꯫ ꯑꯩꯅ ꯑꯃꯨꯛ ꯊꯦꯡꯅ ꯇꯨꯝꯗꯣꯏꯕ꯫ ꯑꯩꯁꯦ ꯁꯨꯝ ꯍꯩꯅꯔꯦ, ꯄꯨꯡ 2ꯗ ꯇꯥꯊꯣꯛꯈꯤꯕ ꯑꯩꯈꯣꯏ ꯃꯥ ꯁꯨꯝ ꯁꯪꯕꯒꯤꯗꯣ꯫ ꯅꯪꯗꯤ ꯇꯨꯝꯃꯨꯔꯣꯗꯅ꯫ ꯑꯩ ꯉꯥꯛꯇꯪ ꯋꯥꯠꯂꯤ꯫ ꯏꯃꯥꯒꯤ ꯇꯧꯔꯝꯃ ꯇꯨꯝꯗꯣꯏꯅꯦ꯫ ꯏꯃꯥ ꯊꯥꯡꯖꯜꯂꯝꯃꯒ, ꯁꯦꯝꯕꯤꯔꯝꯃꯒ꯫ ꯑꯩ ꯁꯨꯝ ꯀꯥꯈꯠꯂ ꯌꯥꯔꯦ꯫ ꯑꯩ ꯊꯥꯡꯒꯠꯄꯤꯒꯦ꯫ ꯊꯥꯡꯒꯠꯂꯣ ꯀꯩꯅꯣ꯫ ꯍꯤꯗꯥꯛ ꯑꯃꯇꯪ ꯆꯥꯊꯣꯛꯄꯤꯒꯦ꯫ ꯍꯥ? ꯍꯤꯗꯥꯛ꯫ ꯑꯩ ꯋꯥꯠꯂꯤꯕ꯭ꯔꯣ? ꯍꯤꯗꯥꯛ ꯋꯥꯠꯂꯤ, ꯑꯍꯨꯝ ꯋꯥꯠꯂꯤ꯫ ꯄꯨꯔꯛꯑꯣ, ꯆꯥꯒꯦ꯫ ꯁꯦ꯫ ꯁꯤ ꯂꯩꯔꯦ꯫ ꯒꯨꯠ ꯂꯥꯎ, ꯒꯨꯠ ꯂꯥꯎ ꯌꯣꯠꯀꯗꯕꯅꯤꯀꯣ꯫ ꯁꯤꯃꯅꯦ꯫ ꯑꯗꯩ ꯑꯅꯤ ꯑꯃ ꯋꯥꯠꯂꯤ꯫ ꯂꯩꯒꯗ꯭ꯔꯣ? ꯎꯗ꯭ꯔꯦ꯫ ꯆꯤꯟ ꯀꯥꯏ ꯁꯨꯔꯦ? ꯍꯦꯛꯇ ꯆꯣꯠꯂꯦ꯫ ꯌꯣꯠꯂꯝꯒꯗꯧ ꯃꯥꯟꯗꯦ꯫ ꯑꯗꯥꯏ ꯀꯥꯊꯣꯛꯀꯅꯨ, ꯆꯨꯞꯄꯨ꯫ ꯌꯥꯔꯕ? ꯌꯥꯔꯦ꯫ ꯌꯣꯠꯂꯕ? ꯌꯣꯠꯂꯦ꯫ ꯀꯗꯥꯏꯗ ꯍꯥꯞꯇꯣꯏꯅꯣ ꯈꯪꯗꯦꯗ, ꯁꯤꯅ ꯃꯔꯣꯜ ꯑꯃ꯫ ꯀꯩꯅꯣ? ꯎꯏꯒꯅꯣꯕꯣ? ꯀꯩꯅꯣ, ꯌꯥꯝ ꯇꯨꯝꯅꯤꯡꯉꯦ ꯀꯩꯅꯣ ꯁꯤ꯫ ꯆꯥꯈꯤꯕ? ꯀꯣꯛ ꯉꯥꯎꯋꯦ ꯍꯥꯏꯔꯗꯤ꯫ ꯆꯥꯏ꯫ ꯆꯦ, ꯑꯃꯨꯛ ꯄꯨ ꯇꯩꯊꯣꯛꯁꯤ꯫ ꯑꯝꯇ ꯉꯥꯏꯕ꯫ ꯆꯪꯉꯁꯤ ꯐꯃꯨꯡꯗ꯫ ꯒꯨꯂꯤ ꯌꯥꯎꯔꯤꯕꯣ? ꯌꯥꯎꯔꯤ꯫ ꯀꯩꯅꯣ ꯌꯣꯠꯂꯣ ꯍꯥꯏꯔꯒ? ꯈꯥꯏ꯫ ꯌꯣꯠꯇꯕꯩꯅꯤ ꯈꯥꯏꯗꯣ꯫ ꯈꯥꯏꯌꯦꯁꯦ꯫ ꯍꯨꯟꯗꯣꯛꯈ꯭ꯔꯣ꯫ ꯍꯌꯦꯡ ꯑꯃꯨꯛ ꯆꯥꯔꯁꯨ ꯌꯥꯏꯅ꯫ ꯉꯁꯤꯒꯤꯗꯤ ꯉꯁꯤ ꯆꯥꯊꯣꯛꯀꯗꯕꯅꯤꯀꯣ꯫ ꯍꯌꯦꯡꯅ ꯍꯌꯦꯡ ꯆꯥꯒꯗꯕ꯫ ꯅꯣꯡꯃꯒꯤ ꯑꯃꯃꯝ ꯆꯥꯗꯣꯏꯅꯤ꯫ ꯁꯦ꯫ ꯅꯪ ꯒꯨꯂꯤ ꯆꯥꯁꯤꯜꯂꯣ꯫ ꯒꯨꯠ ꯂꯥꯎ ꯌꯣꯠꯂꯨꯀꯣ꯫ ꯒꯨꯠ ꯂꯥꯎ ꯌꯣꯠꯂꯣ꯫ ꯌꯣꯠꯄ꯭ꯔꯥ ꯁꯤꯕꯣ? ꯌꯣꯠꯂꯣ꯫ ꯌꯣꯠꯇꯣꯏꯅꯤ꯫ ꯂꯩꯗ ꯊꯝꯃꯒ꯫ ꯒꯨꯠ ꯂꯥꯎ ꯌꯣꯠꯂꯣ꯫ ꯆꯤꯛꯀꯅꯨꯀꯣ꯫ ꯆꯤꯛꯇ꯭ꯔꯗꯤ ꯏꯁꯤꯡ ꯍꯥꯏꯗꯤ꯫ ꯆꯠꯁꯤꯜꯂꯣ꯫ ꯑꯝꯇꯪꯒ ꯊꯥꯎ꯫ ꯌꯣꯠꯂꯦ꯫ ꯑꯝꯇꯪꯒ꯫ ꯍꯧꯖꯤꯛꯀꯤ ꯇꯥꯏꯞ ꯇꯧꯁꯦꯕ ꯑꯃꯨꯛꯀ꯫ ꯌꯣꯠꯂꯣ ꯌꯦꯡꯒꯦ꯫ ꯌꯣꯠꯈ꯭ꯔꯦ, ꯇꯨ꯫ ꯌꯣꯠꯈ꯭ꯔꯦ꯫ ꯌꯥꯗꯦ, ꯌꯥꯗꯦ꯫ ꯌꯣꯠꯂꯦ꯫ ꯍꯧꯖꯤꯛꯀꯤ ꯇꯥꯏꯞꯇ ꯑꯃꯨꯛ ꯌꯣꯠꯁꯤ, ꯒꯨꯂꯤ ꯑꯃ ꯄꯤꯔꯛꯀꯦ꯫ ꯑꯣꯏꯗ ꯇꯜꯂꯤ꯫ ꯑꯣꯏꯁꯤ꯫ ꯑꯩ ꯐꯃꯨꯡꯁꯦ ꯁꯤ ꯇꯨꯝꯗꯣꯏꯔꯣ? ꯌꯥꯏꯌꯦ ꯑꯗꯨꯗꯤ꯫ ꯊꯥꯡꯖꯜꯂꯗꯕꯅꯦ, ꯊꯥꯡꯖꯜꯂꯗꯕꯅꯦ꯫ ꯒꯨꯂꯤ ꯆꯥꯊꯣꯛꯑ ꯊꯥꯡꯖꯜꯂꯗꯕꯅꯦ꯫ ꯒꯨꯂꯤ ꯑꯃ ꯆꯥꯊꯣꯛꯑꯦꯗꯅ, ꯑꯗꯨꯒ ꯊꯥꯡꯖꯜꯂꯗꯕꯅꯦ꯫ ꯒꯨꯂꯤ ꯆꯥꯒꯦꯔꯣ, ꯄꯤꯔꯛꯑꯣꯔꯣ? ꯒꯨꯂꯤ ꯄꯤꯊꯣꯔꯛꯑꯣꯔꯣ? ꯇꯨꯝꯅꯕ꯫ ꯄꯨꯊꯣꯔꯛꯑꯣ꯫ ꯁꯦ꯫ ꯈꯨꯠ ꯇꯤꯡꯊꯣꯛ꯫ ꯒꯨꯂꯤ ꯄꯤꯔꯛꯀꯦ꯫ ꯂꯩꯗꯧ ꯍꯥꯞꯄꯣ ꯉꯁꯥꯏ ꯇꯥꯏꯞ꯫ ꯇꯥꯈꯤꯅꯤꯀꯣ꯫ ꯁꯤ ꯒꯨꯂꯤꯔꯣ? ꯂꯩꯗ ꯊꯝꯃꯣ, ꯑꯗꯨꯒ ꯒꯨꯠ ꯂꯥꯎ꯫ ꯏꯁꯤꯡ ꯁꯪꯒꯣꯝꯁꯤ ꯊꯛꯆꯜꯂꯣ꯫ ꯒꯨꯠ ꯂꯥꯎꯅ꯫ ꯌꯣꯠꯂꯣ, ꯒꯨꯠ꯫ ꯑꯃꯨꯛꯇꯪꯒ ꯌꯣꯠꯇ꯭ꯔꯤ꯫ ꯑꯃꯨꯛꯀꯁꯦ꯫ ꯈꯥꯔꯛꯑꯅꯤ꯫ ꯒꯨꯠ ꯂꯥꯎ ꯆꯠꯂꯣ꯫ ꯌꯣꯜꯂꯕꯣ? ꯌꯣꯜꯂꯦ, ꯌꯣꯜꯂꯦ꯫ ꯌꯦꯡꯒꯦ, ꯌꯦꯡꯒꯦ꯫ ꯌꯣꯜꯂꯦ꯫ ꯌꯣꯜꯂꯕ? ꯁꯤ ꯈꯤꯇꯪ ꯊꯥꯖꯤꯟ꯫ ꯀꯩꯅꯣ, ꯁꯤꯁꯦ ꯑꯍꯨꯝꯗꯪ ꯄꯤꯖ ꯇꯥꯕꯅꯤ꯫ ꯁꯤ ꯄꯤꯛꯊꯣꯛꯑꯁꯦ ꯍꯥꯏꯔꯣ? ꯏꯃꯥꯏ ꯄꯦꯝꯃ꯫ ꯁꯤ ꯆꯥꯕꯁꯤ ꯀꯩꯅꯣ ꯇꯧꯋꯦ꯫ ꯃꯁꯥꯗ ꯌꯥꯝ ꯌꯥꯗꯦ꯫ ꯒꯨꯂꯤꯅꯤꯗ꯫ ꯒꯨꯂꯤ ꯑꯍꯨꯝꯗꯪ ꯆꯥꯔꯁꯦꯕ, ꯌꯥꯝ ꯆꯥꯔꯣꯏꯁꯦꯕ꯫ ꯌꯥꯔꯦ꯫ ꯑꯃꯗꯤ ꯋꯥꯠꯂꯤ꯫ ꯑꯃꯇꯪ ꯉꯥꯏꯔꯦ꯫ ꯁꯤꯗꯤ ꯕꯦꯔꯥꯅꯤ꯫ ꯆꯨꯔꯨ꯫ ꯑꯩꯈꯣꯏ ꯌꯣꯠꯄ ꯉꯝꯗꯦ ꯍꯥꯏꯔ ꯃꯥ ꯁꯤ ꯍꯥꯞꯄꯛꯑꯕ ꯈꯪꯗꯦ꯫ ꯀꯩꯅꯣ? ꯑꯗꯨꯗ ꯂꯩꯗ ꯊꯝꯕꯁꯨ ꯎꯔꯇꯨꯝꯕ ꯍꯤꯗꯥꯛꯅꯦ ꯍꯥꯏꯕꯅꯦ꯫ ꯁꯤꯅ ꯍꯦꯟꯅ ꯌꯥꯔꯒ ꯀꯥꯏꯌꯦꯕ꯫ ꯅꯣꯏ ꯃꯌꯥꯝ ꯆꯪꯗꯅ ꯗꯥꯛꯇꯔ ꯁꯥ ꯂꯩꯔꯦꯅꯦ꯫ ꯗꯣꯛꯇꯔ ꯑꯣꯏꯔꯦ꯫ ꯗꯣꯛꯇꯔꯅ ꯍꯥꯏꯔꯛꯄꯅꯦ꯫ ꯑꯕꯣꯛꯇ ꯁꯤ ꯄꯤꯖꯧ, ꯁꯤ ꯄꯤꯖꯧ꯫ ꯑꯗꯨꯕꯨꯗꯤ ꯆꯨꯝꯕ꯫ ꯒꯨꯂꯤꯗꯣ ꯈꯪꯗ꯭ꯔꯗꯤ ꯑꯌꯨꯛꯀꯤꯗꯣ ꯅꯨꯡꯗꯥꯡ ꯆꯥꯔꯗꯤ ꯐꯠꯇꯦꯕ꯫ ꯅꯨꯡꯗꯥꯡ ꯅꯨꯡꯗꯥꯡ ꯆꯥꯒꯗꯕ꯫ ꯀꯩꯅꯣꯒꯤ ꯑꯝꯇ ꯌꯥꯎꯗ꯭ꯔꯤꯕꯣ? ꯈꯨꯠꯀꯤ ꯑꯝꯇ ꯌꯥꯎꯗ꯭ꯔꯤ꯫ ꯆꯥꯔꯁꯤ꯫ ꯌꯥꯎꯗꯦ꯫ ꯈꯨꯠꯀꯤ ꯅꯥꯕꯩꯅꯦ, ꯒꯨꯂꯤꯗꯣ ꯌꯥꯎꯗ꯭ꯔꯦꯕ꯫ ꯁꯤ ꯉꯁꯥꯏ ꯀꯩꯅꯣꯅ ꯄꯥꯏꯔꯝꯕ꯭ꯔꯣ? ꯍꯣꯏ, ꯁꯦꯝꯃꯝꯃꯤꯅꯦ꯫ ꯀꯨꯀꯨꯅ? ꯅꯣꯡ ꯅꯤꯅꯤ ꯂꯩꯔ ꯂꯧꯊꯣꯛꯑꯅꯤ, ꯅꯨꯃꯤꯠ 9ꯅꯤ ꯁꯨꯔ꯫ ꯍꯌꯦꯡ ꯑꯃꯨꯛ ꯂꯥꯛꯑꯅꯤ, ꯍꯌꯦꯡ ꯍꯪꯆꯤꯠ ꯂꯩꯔ ꯑꯃꯨꯛ ꯂꯥꯛꯇꯣꯏꯅꯤ꯫ ꯑꯗꯨꯒ ꯂꯧꯊꯣꯛꯑꯅꯤ ꯂꯣꯏꯔꯦ꯫ ꯈꯤꯇꯪ ꯑꯣꯏꯁꯟꯗ꯭ꯔꯗꯤꯅꯦ, ꯈꯨꯠꯇꯣ ꯈꯣꯠꯄꯗ ꯑꯃꯨꯛ ꯁꯦꯒꯥꯏꯔꯛꯀꯅꯦꯕ꯫ ꯁꯦ, ꯄꯤꯔꯣ, ꯁꯦ, ꯑꯃꯇ ꯉꯥꯏꯔꯦ, ꯆꯥꯊꯣꯛꯑꯣ꯫ ꯑꯩꯈꯣꯏ ꯃꯔꯩ ꯏꯁꯤꯡ ꯀꯪꯍꯟꯅꯤꯡꯉꯤ꯫ ꯁꯦ, ꯂꯩ ꯏꯔꯣꯔꯣ? ꯀꯩꯅꯣ? ꯄꯨꯔꯤ꯫ ꯂꯩꯗ ꯊꯝꯃꯒꯅꯤꯀꯣ, ꯕꯣ꯫ ꯑꯗꯨ ꯌꯥꯝ ꯊꯨꯅ ꯆꯥꯁꯟꯒꯗꯕꯅꯤꯀꯣ꯫ ꯑꯦ, ꯖꯔꯨ ꯇꯨꯝꯕꯅꯦ꯫ ꯆꯠꯂꯣ, ꯆꯠꯂꯣ, ꯆꯠꯂꯣ꯫ ꯑꯝꯇꯪ, ꯑꯝꯇꯪ, ꯑꯝꯇꯪ꯫ ꯑꯝꯇꯪ ꯆꯠꯁꯤꯜꯂꯣ꯫ ꯌꯥꯔꯦ꯫ ꯌꯥꯔꯦ, ꯌꯥꯔꯦ꯫ ꯁꯪꯒꯣꯝꯁꯤ ꯅꯪ ꯊꯛꯆꯜꯂꯁꯤ꯫ ꯑꯩ ꯄꯤꯖꯔꯣꯏ ꯆꯪꯗ꯭ꯔꯣ? ꯑꯩ ꯄꯤꯖꯔꯣꯏ꯫ ꯑꯩ ꯉꯁꯥꯏ ꯍꯪꯍꯧꯗ꯭ꯔꯦ꯫ ꯒꯨꯂꯤꯁꯦ ꯄꯤꯖꯗꯕ ꯌꯥꯗ꯭ꯔꯥ ꯍꯥꯏꯅ ꯍꯪꯍꯧꯗ꯭ꯔꯦ꯫ ꯑꯩꯗꯤ ꯌꯥꯝ ꯄꯤꯖꯅꯤꯡꯗꯦ ꯁꯤꯒꯤ꯫ ꯍꯪꯁꯤꯔꯥ? ꯀꯜꯂꯦꯕ ꯌꯥꯝꯅ꯫ ꯐꯣꯟ ꯇꯧꯔ ꯍꯪꯁꯤꯔꯥ? ꯉꯁꯤꯗꯤ ꯄꯤꯖꯗ꯭ꯔꯁꯨ ꯌꯥꯏ꯫ ꯑꯩ ꯁꯤꯗꯤ ꯏꯝꯄꯣꯔꯇꯦꯟ ꯅꯠꯇꯦꯕ ꯀꯩꯁꯨ꯫ ꯑꯗꯣ ꯅꯪ ꯍꯌꯦꯡ ꯑꯣꯏꯅ ꯍꯪꯉꯨ꯫ ꯁꯣꯝꯗ ꯌꯥꯎꯔꯤꯕ꯫ ꯄꯤꯖꯈꯣꯏꯔꯥ ꯄꯤꯖꯈꯤꯅꯣ꯫ ꯍꯥ, ꯆꯥ? ꯀꯩꯅꯣꯒꯤꯁꯦ ꯁꯣꯝ ꯌꯥꯝ ꯇꯨꯝꯅꯤꯡꯉꯕꯅꯦꯕ꯫ ꯇꯨꯝꯅꯤꯡꯉꯦ꯫ ꯇꯨꯝꯅꯤꯡꯉꯦ꯫ ꯁꯤ ꯁꯨꯝ ꯇꯨꯝꯃꯒꯦ꯫ ꯇꯨꯝꯗꯣꯏꯅꯦ, ꯊꯥꯡꯖꯤꯜꯂꯗꯝꯅꯤ꯫ ꯑꯁꯤ ꯄꯤꯖꯔꯁꯤ, ꯕꯦꯔꯥ ꯌꯥꯝ ꯁꯪꯒꯣꯝꯁꯦ ꯂꯣꯏꯁꯤꯟꯈꯤꯁꯦ, ꯈꯤꯇꯪ ꯉꯥꯏ꯫ ꯍꯣꯏ, ꯇꯨꯝꯕ ꯌꯥꯔꯣꯏ꯫ ꯌꯥꯝ ꯀꯜꯂꯦꯕ ꯁꯤ꯫ ꯅꯠꯇ꯭ꯔꯒ ꯇꯣꯛꯑꯁꯤꯔꯣ ꯁꯤꯁꯨ? ꯃꯣꯏꯁꯨ ꯆꯥꯗꯕꯅꯤꯅ꯫ ꯇꯞ ꯇꯞ ꯈꯤꯇꯪ ꯑꯗꯨꯗꯤ ꯌꯥꯅꯤ꯫ ꯑꯗꯨꯗꯤ ꯂꯣꯏ ꯄꯤꯊꯛꯑꯣ ꯑꯗꯨꯒ꯫ ꯑꯗꯨꯗꯤ ꯄꯤꯊꯛꯇꯕ ꯌꯥꯔꯣꯏ꯫ ꯑꯣꯏꯁꯟꯗꯤ ꯑꯣꯏꯁꯟꯗꯦꯕ꯫ ꯃꯈꯥ ꯇꯥꯕꯗꯨꯗꯤ ꯑꯣꯏꯁꯟꯖꯔꯅꯤ꯫ ꯑꯩꯈꯣꯏ ꯃꯥꯁꯦ ꯀꯩꯅꯣ ꯍꯥꯏꯅꯤ, ꯏꯃ꯭ꯌꯨꯟ ꯁꯤꯁꯇꯦꯝꯗꯤ ꯌꯥꯝ ꯀꯟꯕꯖꯥꯠꯅꯦꯕ꯫ ꯃꯁꯥ ꯁꯦꯡꯉꯤ꯫ ꯃꯁꯥ ꯁꯦꯡꯉꯤ꯫ ꯅꯦ, ꯃꯁꯤ ꯃꯥꯟꯗꯦ, ꯀꯩꯅꯣꯗꯤ, ꯐꯗꯤ꯫ ꯐꯗꯤꯗꯤ꯫ ꯁꯦ, ꯁꯦ, ꯁꯦ꯫ ꯀꯩꯅꯣꯝ ꯁꯣꯛꯄ ꯄꯟꯕꯗ ꯂꯥꯏꯖꯧꯔꯒ ꯂꯩꯕ ꯍꯥꯏꯗꯣ ꯇꯧꯗꯦꯕ꯫ ꯍꯥꯀꯠꯆꯕꯁꯤꯗꯤ ꯋꯤꯟꯇꯔꯒꯤ ꯍꯥꯀꯠꯆꯔꯗꯤ ꯕꯦꯔꯥ ꯀꯥꯗꯣꯏꯅꯤ꯫ ꯍꯣꯏ, ꯑꯃ ꯈꯨꯖꯤ ꯑꯃꯗꯣ ꯌꯦꯡꯉꯣ꯫ ꯀꯩꯅꯣ, ꯃꯊꯛꯇ ꯌꯥꯎꯔꯤ, ꯃꯊꯛꯇ꯫ ꯃꯅꯨꯡꯗ, ꯃꯅꯨꯡꯗ, ꯐꯤ ꯃꯅꯨꯡꯗ꯫ ꯑꯗꯨꯒꯨꯝꯕꯗꯨꯗꯤ ꯅꯣꯏꯅ ꯀꯩꯀꯩ ꯈꯤꯇ ꯇꯩꯁꯟꯕꯤꯔꯝꯃꯣ꯫ ꯑꯩꯈꯣꯏꯁꯨ ꯁꯤ ꯃꯅꯨꯡꯁꯦ ꯁ꯭ꯋꯥꯏ ꯁ꯭ꯋꯥꯏ ꯂꯩꯕ ꯂꯣꯏ ꯒꯦꯁꯦꯟ ꯇꯩꯔꯤꯅꯦ꯫ ꯑꯗꯒꯤ ꯑꯃꯨꯛ ꯀꯩꯅꯣꯒ ꯈꯨꯖꯤ ꯁꯥꯝꯇꯨꯒ ꯃꯌꯥꯝ ꯑꯃ ꯂꯤꯠꯁꯟꯕꯁꯦ꯫ ꯌꯥꯎꯔꯦ꯫ ꯁꯤ ꯁꯨꯝ ꯍꯥꯀꯠꯆꯕꯅꯦ꯫ ꯈꯨꯖꯤ ꯌꯥꯎꯕ꯭ꯔꯣ? ꯌꯥꯎꯔꯦ꯫ ꯃꯅꯨꯡ ꯆꯪꯈ꯭ꯔꯦ꯫ ꯍꯥꯀꯠꯆꯩ ꯌꯥꯝꯅ ꯑꯗ꯭ꯋꯥꯏꯗꯣ꯫ ꯍꯥꯀꯠꯆꯅꯤ꯫ ꯀꯩꯅꯣ, ꯑꯗꯨꯒ ꯁꯤ ꯊꯥꯎ ꯈꯤꯇꯪ ꯇꯩꯁꯟꯒꯦ꯫ ꯇꯩꯁꯜꯂꯣ꯫ ꯅꯣꯏ ꯇꯨꯝꯃꯨꯔꯣꯗꯅ꯫ ꯇꯨꯝꯃꯣ, ꯇꯨꯝꯃꯣ꯫ ꯏꯃꯥ ꯇꯨꯝꯍꯜꯂꯝꯃꯒ ꯇꯨꯝꯗꯣꯏꯅꯦ ꯃꯣꯏ꯫ ꯏꯃꯥ ꯇꯨꯝꯗꯗꯤ ꯇꯨꯝ ꯌꯥꯄꯣꯠꯇꯦ꯫ ꯇꯩꯔꯣꯔꯥ? ꯊꯥꯎꯗꯣ꯫ ꯑꯩꯁꯨ ꯎꯏꯔꯦ ꯉꯁꯤꯗꯤ꯫ ꯎꯏꯔꯦ ꯑꯗꯨꯅꯤ꯫ ꯇꯨꯝꯊꯣꯛꯑꯣ꯫ ꯊꯥꯎꯅ ꯐꯕ꯭ꯔꯥ, ꯁꯤꯅ ꯐꯕ꯭ꯔꯥ? ꯁꯤꯅ ꯇꯧꯔꯁꯤ꯫ ꯁꯤ ꯑꯃ ꯒꯨꯔꯨ ꯂꯩꯇ꯭ꯔꯥ ꯇꯧꯁꯤ꯫ ꯁꯤ ꯐꯗꯤ ꯐꯕꯅꯦ, ꯍꯥꯀꯠꯆꯕ꯫ ꯇꯩꯌꯦ ꯁꯨꯃꯥꯏꯅ꯫ ꯑꯕꯨꯁꯦ, ꯑꯩ ꯇꯥꯈꯠꯄꯤꯒꯦꯁꯦ꯫ ꯍꯥ? ꯍꯥꯀꯠꯆꯕ ꯇꯩꯁꯦꯕ꯫ ꯈꯔ ꯇꯥꯈꯠ ꯌꯥꯕ꯭ꯔꯥ? ꯇꯥꯈꯠꯀꯦ ꯈꯨꯠꯇꯣ꯫ ꯇꯥꯈꯠꯂꯣ꯫ ꯈꯨꯠꯁꯦ꯫ ꯌꯥꯝ ꯍꯥꯀꯠꯆꯩ꯫ ꯑꯗꯨꯗ ꯇꯩꯒꯦ, ꯇꯩꯒꯦ, ꯇꯩꯒꯦ꯫ ꯌꯦꯡꯉꯣꯀꯣ, ꯈꯨꯠꯁꯦ ꯈꯤꯇꯪ ꯁꯤꯟꯅꯒꯦ꯫ ꯁꯤ ꯐꯨꯔꯤꯠꯁꯤꯁꯨ ꯀꯥꯂꯦꯟ ꯌꯧꯔꯛꯑꯅꯤ, ꯁꯦꯡꯗꯣꯛ ꯌꯥꯔꯅꯤ꯫ ꯍꯨꯃꯥꯡ ꯊꯣꯛꯏꯁꯦ꯫ ꯑꯕꯨꯁꯦ ꯁꯤ ꯇꯩꯍꯜꯂꯣ꯫ ꯐꯨꯔꯤꯠꯀꯁꯦ ꯍꯣꯏ, ꯇꯩꯁꯤ꯫ ꯈꯤꯇꯪ ꯂꯨꯖꯅ ꯇꯧ ꯄꯣꯠꯇꯦ꯫ ꯍꯥ? ꯐꯨꯔꯤꯠ ꯌꯣꯜꯂꯤꯁꯤꯡꯁꯤꯅꯅꯦ꯫ ꯍꯥꯀꯠꯆꯕ ꯈꯔ ꯍꯧꯔꯦ꯫ ꯑꯗꯒꯤ ꯑꯩꯈꯣꯏꯒꯤ ꯅꯍꯥꯟꯋꯥꯏꯗꯤ ꯁꯤꯂꯥꯏ ꯃꯅꯨꯡꯁꯤꯗ ꯐꯤꯅꯟ ꯍꯥꯏꯅ ꯊꯝꯅꯔꯝꯃꯤ, ꯊꯝ ꯄꯣꯟꯇꯦ ꯐꯨꯔꯤꯠ ꯌꯣꯜꯂꯤꯁꯤꯡꯁꯦ꯫ ꯅꯣꯏ ꯌꯥꯝ ꯇꯣꯡꯉꯅꯤ, ꯌꯥꯝ ꯅꯨꯡꯉꯥꯏꯔꯅꯤ꯫ ꯑꯩꯒꯤ ꯕꯗꯨꯋꯥ ꯄꯤꯔꯕꯅꯤ ꯅꯣꯏ ꯃꯌꯥꯝꯁꯤꯗ, ꯅꯨꯡꯉꯥꯏꯔꯣꯅ꯫ ꯀꯩꯅꯣ? ꯊꯥꯏꯅꯗꯤ ꯁꯤꯂꯥꯏ ꯃꯅꯨꯡꯁꯤꯗ ꯐꯤꯅꯟ ꯍꯥꯏꯅ ꯊꯝꯃꯦꯕ꯫ ꯍꯧꯖꯤꯛꯇꯤ ꯅꯞ ꯅꯞꯇꯅ ꯇꯨꯏꯌꯦꯕ ꯐꯤꯔꯣꯟꯁꯦ꯫ ꯈꯤꯇꯪꯒ ꯍꯟꯗꯣꯛꯅꯤꯡꯉꯥꯏ ꯂꯩꯇꯦ ꯍꯥꯏꯕ꯫ ꯑꯍꯟꯅ ꯁꯤ ꯅꯨꯡꯉꯥꯏꯕ꯭ꯔꯥ ꯌꯦꯡꯉꯣ ꯆꯤꯡꯈꯠꯄꯁꯦ꯫ ꯃꯣꯏꯁꯤꯡꯁꯦ ꯍꯥꯏꯁꯦ ꯇꯣꯡꯅꯅꯕ ꯁꯤꯗ ꯇꯣꯡꯗꯅ ꯃꯣꯏ ꯍꯦꯛꯇ ꯀꯔꯣꯔꯄꯇꯤ ꯑꯣꯏꯔꯅꯤ꯫ ꯍꯥꯀꯠꯆꯩꯌꯦ꯫ ꯑꯩ ꯅꯨꯡꯁꯤꯗ꯭ꯔꯤꯁꯦ ꯑꯩꯅ꯫ ꯈꯣꯡ ꯑꯗꯨꯝ ꯈꯣꯠꯇꯣꯛꯄꯤꯔꯣ, ꯈꯣꯠꯀꯦ꯫ ꯁꯣꯝꯒꯤꯗꯨꯅꯦ ꯑꯌꯥꯝꯕ꯫ ꯐꯔꯅꯤꯁꯦ꯫ ꯑꯣ, ꯁꯣꯝꯗ ꯑꯃꯨꯛ ꯍꯣꯠꯂꯤꯔꯥ? ꯍꯤꯗꯥꯛ ꯇꯩꯈ꯭ꯔꯣ꯫ ꯁꯣꯝ ꯅꯥꯀꯟꯒꯤꯁꯨ ꯈꯤꯇꯪ ꯇꯧꯕꯤꯔꯝꯃꯣ ꯏꯕꯨꯡꯉꯣ꯫ ꯃꯥꯏ ꯌꯦꯠꯁꯟꯐꯝ ꯀꯔꯤ ꯀꯔꯥ꯫ ꯃꯇꯦ, ꯍꯥꯎ꯫ ꯅꯪ ꯇꯨꯝꯅꯤꯡꯗ꯭ꯔꯤꯕꯣ? ꯑꯩꯁꯨ ꯇꯨꯝꯅꯤꯡꯉꯦ, ꯏꯃꯥ ꯇꯨꯝꯃꯒ ꯇꯨꯝꯗꯣꯏꯅꯦ꯫ ꯑꯩꯁꯨ ꯇꯨꯝꯃꯒꯦ ꯑꯗꯨꯗꯤ꯫ ꯇꯨꯝꯗꯣꯏꯅꯦ ꯏꯃꯥꯁꯨ꯫ ꯁꯤꯕꯨ ꯈꯨꯠꯇ ꯊꯥꯡꯉꯣ꯫ ꯅꯣꯏ ꯃꯥ ꯀꯩꯝ ꯇꯧꯗ꯭ꯔꯕꯣ? ꯁꯣꯝꯗꯤ ꯈꯨꯖꯤ ꯑꯝꯇꯪ ꯉꯁꯤꯁꯦ꯫ ꯇꯧꯍꯧꯗ꯭ꯔꯦ? ꯐꯥꯍꯧꯗ꯭ꯔꯤꯕ꯫ ꯀꯩꯗꯧꯔꯤꯅꯣ? ꯑꯣ, ꯁꯤ ꯍꯤꯗꯥꯛ ꯇꯩ꯫ ꯀꯩꯅꯣ ꯇꯧꯕ꯫ ꯑꯩ ꯆꯤꯝꯕꯥꯟ ꯃꯅꯨꯡ ꯊꯥꯡꯒꯦ ꯊꯥꯡꯒꯦ ꯊꯥꯡꯒꯦ꯫ ꯑꯜꯁꯔ ꯂꯩꯔꯣ? ꯑꯩ ꯆꯥꯕ ꯊꯛꯄ ꯌꯥꯗ꯭ꯔꯕ꯫ ꯃꯊꯛ ꯈꯨꯖꯤ ꯑꯃ ꯊꯥꯡꯉꯣ꯫ ꯃꯊꯛ ꯍꯥꯏꯗꯤ ꯁꯣꯝ ꯁꯥꯏꯗ ꯑꯣꯟꯊꯣꯛꯑꯣ꯫ ꯑꯕꯨꯡꯁꯦ ꯈꯨꯅꯤꯡ ꯀꯔꯤ ꯀꯔꯥ, ꯈꯨꯅꯤꯡ ꯀꯔꯤ꯫ ꯅꯪꯒꯟ ꯇꯩꯕꯤꯌꯨꯔꯥ? ꯇꯩꯔꯨꯔꯅꯨ ꯌꯥꯔꯦ꯫ ꯅꯪꯒꯟꯗꯤ ꯍꯥꯀꯠꯆꯗ꯭ꯔꯕꯣ ꯉꯁꯤꯗꯤ? ꯍꯥꯀꯠꯆꯔꯛꯑꯒꯅꯤ, ꯃꯥ ꯅꯤꯡꯖꯣꯝ꯫ ꯉꯁꯥꯏꯗꯤ ꯍꯥꯀꯠꯆꯔꯛꯄꯅꯦ꯫ ꯍꯥꯀꯠꯆꯔꯛꯇꯣꯏꯅꯤ꯫ ꯅꯪꯒꯟꯗꯤ ꯍꯥꯀꯠꯆꯗꯦꯕ꯫ ꯉꯁꯤꯗꯤ ꯍꯥꯀꯠꯆꯔꯝꯃꯔꯣꯏ꯫ ꯑꯁꯤ ꯑꯁꯥꯕꯁꯤꯁꯨ ꯇꯧꯋꯦ, ꯁꯥꯔꯁꯨ ꯍꯥꯀꯠꯆꯩ꯫ ꯌꯥꯔꯦ꯫ ꯈꯨꯠꯁꯤꯟ ꯊꯥꯡꯒꯠꯁꯦ꯫ ꯈꯨꯠ꯫ ꯑꯩ ꯇꯨꯝꯕ ꯌꯥꯔꯕꯣ? ꯊꯥꯖꯤꯜꯂꯒꯦ꯫ ꯏꯕꯨꯡꯉꯣ, ꯈꯤꯇꯪ ꯇꯧꯔꯤꯉꯩꯗ ꯁ꯭ꯋꯥꯏꯗ ꯇꯩꯁꯟ꯫ ꯅꯪꯒꯟ꯫ ꯑꯕꯨꯡꯁꯦ, ꯅꯪꯒꯟ꯫ ꯊꯥꯗꯔꯛꯑꯣ, ꯅꯪꯒꯟꯗ ꯇꯩꯒꯦ, ꯍꯥꯀꯠꯆꯗ꯭ꯔꯥ? ꯌꯥꯔꯕꯣ? ꯑꯗꯨꯒ ꯇꯨꯝꯊꯣꯛꯑꯗꯣꯏꯅꯤ꯫ ꯍꯨꯃꯥꯡ ꯉꯥꯛꯇꯪ꯫ ꯍꯨꯃꯥꯡ ꯌꯥꯝ ꯆꯥꯔꯦ꯫ ꯍꯧꯖꯤꯛꯇꯤ ꯀꯩꯅꯣ ꯀꯥꯂꯦꯟ ꯑꯣꯏꯔꯕꯅꯤꯅ ꯀꯩꯅꯣ ꯇꯧꯔꯦꯕ꯫ ꯍꯤꯇꯔ ꯊꯥꯕꯤꯔꯔꯣꯏ ꯉꯁꯤꯗꯤ꯫ ꯊꯥꯔꯁꯨ ꯍꯧꯖꯤꯛꯇꯤ ꯎꯄꯥꯛ ꯍꯥꯞꯆꯤꯜꯂꯕꯅꯤꯅ ꯏꯃꯥꯗꯗꯤ ꯃꯩꯁꯥꯗꯤ ꯀꯩꯝ ꯂꯥꯛꯇ꯭ꯔꯦ꯫ ꯁꯤꯗꯤ ꯊꯥꯔꯨꯅꯨ꯫ ꯁꯤꯗꯤ ꯊꯥꯕ ꯐꯩ꯫ ꯑꯗꯨꯕꯨꯗꯤ ꯐꯃꯨꯡ ꯇꯨꯝꯕꯗ ꯍꯥꯀꯠꯆꯔꯛꯇꯅꯕ꯫ ꯎꯏꯌꯦꯕ꯫ ꯎꯏꯔꯦ ꯑꯩꯈꯣꯏ ꯃꯥꯁꯦ ꯉꯁꯤꯗꯤ꯫ ꯉꯁꯤꯅ ꯑꯍꯥꯟꯕꯅꯤ꯫ ꯃꯥꯂꯤꯁꯀ ꯇꯧꯔꯗꯤ ꯑꯁ ꯅꯔꯥꯏ ꯅꯍꯥꯟꯈꯩ ꯑꯗꯨꯝ ꯎꯏꯌꯦ꯫ ꯉꯔꯥꯡ ꯅꯍꯥꯟ꯫ ꯃꯥꯂꯤꯁꯀ ꯇꯧꯔꯗꯤ ꯐꯖꯅ ꯇꯨꯝꯃꯅꯤ꯫ ꯀꯣꯛꯇꯒꯤ ꯃꯣꯃꯣ ꯍꯧꯖꯤꯛ ꯀꯟꯅ ꯃꯥꯂꯤꯁ ꯀꯟꯅ ꯇꯧꯔꯤꯌꯦ꯫ ꯃꯤ ꯈꯨꯗꯤꯡꯁꯦ ꯃꯥꯂꯤꯁ ꯇꯧꯒꯦ, ꯃꯥꯂꯤꯁ ꯇꯧꯒꯦ ꯀꯟꯅ ꯇꯥꯟꯅ ꯂꯩꯔꯦ꯫ ꯒꯨꯅꯣꯔꯥ? ꯀꯅꯥꯅꯣ? ꯒꯨꯅꯣ, ꯒꯨꯅꯣ꯫ ꯒꯨꯅꯣꯗꯣ ꯍꯩꯕ꯭ꯔꯣ? ꯂꯨꯄꯥ 200 ꯄꯤꯌꯣ ꯍꯥꯏꯁꯦ ꯃꯥꯂꯤꯁ ꯇꯧꯔ꯫ ꯉꯝꯖꯔꯔꯣꯏ ꯑꯗꯨꯗꯤ꯫ ꯃꯥꯂꯤꯁ ꯇꯧꯔꯦꯗꯅ, ꯂꯨꯄꯥ 200 ꯄꯤꯌꯣ ꯍꯥꯏꯌꯦ꯫ ꯀꯥꯏ ꯂꯩꯒꯦ ꯃꯥꯕꯨ? ꯃꯌꯨꯝ ꯇꯨꯝꯃꯝꯃꯅꯤ꯫ ꯑꯉꯥꯡꯅꯤꯅꯦ꯫ ꯌꯥꯔꯦ, ꯁꯤ ꯆꯤꯡꯊꯕꯤꯔꯣꯁꯦ꯫ ꯌꯥꯔꯕꯣ? ꯌꯥꯔꯦ, ꯌꯥꯔꯦ, ꯉꯥꯊꯔꯣ꯫ ꯑꯩ ꯌꯥꯝ ꯇꯨꯝꯅꯤꯡꯉꯦ꯫ ꯇꯨꯝꯃꯣ, ꯇꯨꯝꯃꯣ, ꯆꯟꯕꯤꯔꯒꯦ ꯊꯥꯡꯒꯠꯂꯒꯦ꯫ ꯁꯤꯗ ꯀꯩꯅꯣꯁꯦ ꯁꯪꯒꯣꯝ ꯅꯥꯀꯟꯗ ꯇꯨꯝꯁꯤꯔꯥ? ꯇꯨꯝꯗꯣꯏ ꯊꯥꯡꯒꯠꯇꯣꯏꯅꯦ꯫ ꯁꯥꯄꯣꯟ ꯂꯩꯔꯝꯒꯅꯤꯅ꯫ ꯁꯪꯒꯣꯝ ꯊꯛꯇꯣꯛꯑꯣꯅꯦ꯫ ꯂꯣꯏꯔꯦ, ꯇꯜꯂꯦ꯫ ꯈꯤꯇꯪ ꯉꯥꯏꯔꯦ꯫ ꯏꯃꯥ, ꯈꯤꯇꯪ ꯉꯥꯏꯔꯦ, ꯑꯗꯨ ꯆꯥꯊꯣꯛꯑꯣ, ꯂꯣꯏꯔꯦ ꯇꯨꯝꯊꯣꯛꯑꯣ꯫ ꯀꯩꯅꯣꯅꯦ꯫ ꯇꯨ, ꯈꯤꯇꯪ ꯉꯥꯏꯔꯗꯤ ꯂꯣꯏꯁꯤꯜꯂꯁꯤ, ꯄꯥꯝꯃꯨꯏ꯫ ꯌꯥꯝ ꯊꯛꯃꯟꯈꯔꯦ, ꯌꯨꯡ ꯌꯥꯝ ꯍꯥꯜꯂꯅꯤ꯫ ꯍꯥꯟꯖꯜꯂꯣ, ꯍꯥꯟꯖꯜꯂꯣ, ꯍꯥꯟꯖꯜꯂꯣ꯫ ꯌꯨꯡꯗꯣ ꯈꯔ ꯌꯥꯝ ꯍꯥꯟꯗꯣꯛꯑꯣ꯫ ꯌꯥꯔꯕꯣ? ꯈꯤꯇꯪ ꯉꯥꯏꯔꯦ꯫ ꯍꯟꯗꯛꯀ ꯂꯣꯏꯔꯅꯤ꯫ ꯀꯩꯅꯣꯅꯦ ꯂꯣꯏꯅ ꯇꯨꯁꯤ ꯂꯩ, ꯇꯨ꯫ ꯄꯪꯊꯛꯇ ꯊꯛꯑꯦ, ꯌꯨꯡ ꯌꯥꯝ ꯍꯥꯜꯂꯅꯤ ꯑꯗꯨꯗꯤ꯫ ꯍꯥꯟꯖꯜꯂꯣꯃꯤ꯫ ꯇꯣꯛꯑꯦ ꯌꯥꯔꯦ꯫ ꯂꯣꯏꯔꯕ? ꯑꯃꯨꯛꯇꯪ ꯉꯥꯏꯔꯝꯃꯅꯤ꯫ ꯉꯥꯏ꯫ ꯏꯃꯥꯅ ꯄꯥꯏꯌꯨꯅꯦ, ꯏꯃꯥ ꯄꯥꯏꯔꯒ ꯅꯪ ꯊꯛꯄꯤꯔꯣ꯫ ꯊꯛꯆꯒꯦꯔꯣ ꯄꯥꯏꯔꯒ? ꯍꯣꯏ, ꯂꯥꯁ ꯑꯣꯏꯅ, ꯀꯩꯅꯣꯁꯤꯕꯨ? ꯏꯃꯥ ꯂꯥꯁꯀꯤꯗꯣ꯫ ꯀꯩꯅꯣꯁꯤꯕꯨ? ꯁꯪꯒꯣꯝ, ꯁꯪꯒꯣꯝ꯫ ꯁꯪꯒꯣꯝꯂꯣ? ꯁꯦ, ꯑꯣ, ꯒꯨꯔꯨ ꯒꯨꯔꯨ ꯊꯛꯆꯜꯂꯣ꯫ ꯍꯥꯎꯗꯤ ꯍꯥꯎꯇꯅ꯫ ꯑꯩ ꯊꯛꯏꯗꯤ ꯍꯥꯎꯋꯦ꯫ ꯒꯨꯔꯨ ꯊꯛꯆꯜꯂꯣꯕ꯫ ꯊꯥꯁꯤꯔꯣ ꯁꯦ? ꯍꯥ? ꯂꯤꯇꯔꯅꯤꯅ꯫ ꯊꯛꯆꯜꯂꯣ, ꯊꯛꯆꯜꯂꯣ꯫ ꯂꯣꯏꯔꯕ? ꯂꯣꯏꯔꯦ꯫ ꯑꯣꯀꯦ꯫ ꯑꯩ ꯌꯥꯎꯔꯝꯗ꯭ꯔꯦ꯫ ꯈꯤꯇꯪ ꯌꯥꯎꯔꯤꯕꯣ? ꯌꯥꯎꯗ꯭ꯔꯦ꯫ ꯑꯣ, ꯌꯥꯎꯗ꯭ꯔꯦ, ꯌꯥꯎꯗ꯭ꯔꯦ꯫ ꯊꯥꯡꯖꯜꯂꯣꯔꯥ? ꯆꯤꯟ ꯇꯩꯊꯣꯛꯈꯤꯒꯦ꯫ ꯕꯨꯕꯨ ꯇꯧꯊꯣꯛꯀꯦꯔꯥ? ꯇꯧꯔꯣ, ꯏꯁꯤꯡ ꯂꯩꯔꯦ, ꯏꯁꯤꯡ ꯂꯩꯔꯦ꯫ ꯕꯨꯔꯨ ꯕꯨꯔꯨ ꯍꯥꯏꯕ ꯊꯛꯑꯣ ꯍꯥꯏꯕ ꯇꯧꯔꯣ꯫ ꯌꯥꯔꯦ, ꯌꯥꯔꯦ꯫ ꯇꯧꯍꯟꯁꯦ ꯍꯥꯏꯔꯣ? ꯀꯥꯏꯗꯅꯣ ꯊꯥꯡꯖꯟꯗꯣꯏꯗꯣ? ꯁꯤ ꯆꯥꯛꯈꯨꯝꯗ꯫ ꯕꯨꯕꯨ ꯇꯧꯔꯒꯦ ꯍꯥꯏꯕ꯭ꯔꯥ? ꯕꯨꯕꯨ ꯇꯧꯊꯣꯛꯁꯤꯔꯣ? ꯁꯦ, ꯕꯨ ꯇꯧꯊꯣꯛꯁꯦ, ꯕꯨ꯫ ꯆꯤꯝꯕꯥꯟꯗꯣ ꯍꯣꯔꯦꯟ ꯇꯤꯟ ꯀꯩꯅꯣ ꯅꯥꯔꯛꯀꯅꯤ꯫ ꯕꯨꯕꯨ ꯇꯧꯀꯣ꯫ ꯏꯁꯤꯡ ꯈꯔ ꯊꯛꯆꯜꯂꯣ, ꯕꯨꯕꯨ ꯇꯧ꯫ ꯉꯥꯏꯈꯣ, ꯉꯥꯏꯈꯣ꯫ ꯂꯣꯏꯔꯕ? ꯑꯃꯨꯛꯀ ꯇꯧꯒꯦꯔꯥ? ꯌꯥꯔꯦ, ꯕꯣꯏ꯫ ꯌꯥꯔꯕ? ꯉꯝꯃꯔꯣꯏ꯫ ꯁꯤ ꯂꯧꯊꯣꯛꯄꯤꯔꯒꯦ꯫ ꯄꯩꯁꯥꯗꯤ, ꯄꯩꯁꯥꯗꯤ? ꯐꯨꯔꯤꯠ ꯈꯨꯗꯥꯡ ꯏꯕꯨꯡꯉꯣ꯫ ꯄꯩꯁꯥꯗꯤ? ꯅꯪ ꯑꯣꯏꯔꯛꯀꯗꯣꯏ ꯅꯠꯇ꯭ꯔꯣ? ꯏꯃꯥꯅ ꯁꯤ ꯄꯩꯁꯥ ꯌꯥꯎ꯫ ꯑꯩꯉꯣꯟꯗ ꯌꯥꯎꯕ꯭ꯔꯥ? ꯌꯥꯎ, ꯌꯥꯎ꯫ ꯌꯥꯎꯗꯦꯍꯦ ꯀꯩꯁꯨ꯫ ꯌꯥꯎ, ꯌꯥꯎ꯫ ꯂꯧꯊꯣꯔꯛꯑꯣ ꯌꯦꯡꯒꯦ꯫ ꯈꯨꯠꯁꯦ ꯌꯥꯝ ꯍꯥꯀꯠꯖꯩꯌꯦ ꯁꯤꯗ꯫ ꯍꯣꯜꯂꯣ, ꯍꯣꯜꯂꯣ, ꯍꯣꯜꯂꯣ꯫ ꯁꯤ ꯐꯨꯔꯤꯠꯁꯦ ꯆꯤꯜꯂꯦ ꯑꯗꯨꯒꯤꯅꯦ꯫ ꯆꯤꯟꯃꯟꯈ꯭ꯔꯦ ꯑꯗꯨꯒꯤ ꯐꯨꯔꯤꯠꯁꯦ꯫ ꯌꯥꯝ ꯍꯥꯀꯠꯖꯩꯌꯦ ꯀꯩꯅꯣꯅꯦ꯫ ꯐꯗꯤ ꯐꯔꯅꯤꯕꯣ, ꯍꯤꯗꯥꯛ ꯇꯩꯒꯅꯨ꯫ ꯐꯨꯔꯤꯠꯁꯤꯗꯤ ꯑꯗꯨꯝ ꯆꯥꯔꯤꯅꯦꯕ꯫ ꯈꯨꯗꯥꯡꯁꯦ ꯄꯤꯛꯅ ꯀꯛꯂꯛꯄꯅꯦꯕ꯫ ꯁꯤ ꯑꯩꯅ ꯍꯥꯏꯅ ꯁꯤꯁꯦ ꯃꯇꯣꯟꯁꯦ ꯈꯔ ꯃꯇꯣꯟꯗꯣ ꯐꯤꯅꯟ ꯂꯩꯇꯕꯅꯦ ꯃꯤ, ꯌꯦꯡꯉꯨ꯫ ꯅꯠꯇ꯭ꯔꯁꯨ ꯁꯤ ꯑꯗꯨꯝ ꯀꯛꯊꯠꯈ꯭ꯔꯣ꯫ ꯐꯤꯅꯟ ꯃꯆꯦꯠ ꯑꯝꯇ ꯌꯥꯎꯗꯕꯅꯦ꯫ ꯁꯤ ꯀꯛꯊꯠꯈ꯭ꯔꯗꯤ ꯀꯣꯝꯅꯤ꯫ ꯃꯇꯣꯟꯁꯦ꯫ ꯈꯔ ꯌꯥꯝꯅ ꯀ꯭ꯋꯥꯇꯔꯒꯤ ꯇꯥꯏꯞꯇ ꯀꯛꯇꯧꯕ꯫ ꯀꯛꯈ꯭ꯔꯁꯤꯔꯣ ꯃꯇꯣꯟꯗ ꯑꯣꯏꯅ? ꯑꯩꯗꯤ ꯁꯦꯒꯥꯁꯦ ꯑꯩ ꯇꯣꯉꯥꯟ ꯇꯣꯉꯥꯟ ꯂꯩꯖꯔꯤꯁꯦ ꯍꯧꯖꯤꯛꯀꯥꯟ ꯁꯦꯒꯥꯒꯁꯦ ꯈꯨꯠꯆꯤꯟ ꯑꯃ꯫ ꯃꯣꯃꯣꯁꯤꯕꯨ ꯆꯥꯛ ꯆꯥꯔꯕꯣ? ꯃꯥꯅꯦ, ꯄ꯭ꯔꯥꯏꯝꯁꯦ ꯁꯕꯁꯀ꯭ꯔꯥꯏꯕ ꯇꯧꯔꯦ꯫ ꯍꯥ? ꯆꯥꯗ꯭ꯔꯤ꯫ ꯆꯥꯗ꯭ꯔꯤꯌꯦ? ꯆꯥꯊꯣꯛꯎ ꯌꯥꯗ꯭ꯔꯣ? ꯊꯣꯡꯗ꯭ꯔꯤ꯫ ꯊꯥꯡꯖꯟꯕꯤꯔꯒꯦ? ꯊꯝꯕꯤꯔꯣ꯫ ꯊꯥꯡꯖꯜꯂꯁꯤꯁꯦ꯫ ꯅꯪ ꯁꯤ ꯍꯩꯖꯟꯕꯤꯀꯣ, ꯁ꯭ꯋꯥꯏ ꯊꯥꯡꯗꯣꯔꯛꯑꯣ꯫ ꯂꯥꯛꯑꯣꯁꯦ, ꯍꯣꯡꯗꯣꯛꯀꯦ ꯑꯝꯇ꯫ ꯈꯔ ꯂꯩꯔ ꯈꯔ꯫ ꯆꯃꯅꯤ ꯈꯤꯇꯪ ꯇꯧ꯫ ꯏꯃꯥ, ꯀꯣꯀꯣꯗꯤ ꯆꯦꯟꯈ꯭ꯔꯦ ꯏꯃꯥꯅ ꯐꯨꯕꯗ꯫ ꯀꯔꯤ? ꯀꯣꯀꯣꯗꯤ ꯆꯦꯟꯈ꯭ꯔꯦ꯫ ꯍꯣꯏꯅꯦ, ꯌꯥꯝ ꯐꯨꯔꯕꯅꯦꯅ ꯍꯥꯠꯇꯣꯛꯀꯦ ꯇꯧꯕ, ꯃꯀꯣꯛꯀ ꯀꯥꯏꯈ꯭ꯔꯕꯅꯤ꯫ ꯑꯁꯤꯅ ꯍꯦꯛ ꯉꯥꯡꯊꯣꯔꯛꯄꯗ ꯆꯥꯛꯇꯤ꯫ ꯑꯣꯏꯗꯕ ꯉꯥꯛꯇ ꯉꯥꯡꯉꯦ ꯃꯥ ꯍꯦꯛ ꯉꯥꯡꯊꯣꯔꯛꯄꯗ꯫ ꯃꯥꯅꯦ, ꯃꯥꯅꯦ꯫ ꯁꯥꯎꯔꯦ ꯀꯅꯥꯅꯣ? ꯑꯩ ꯑꯃ ꯂꯥꯛꯑꯔꯣꯏ, ꯂꯥꯛꯄꯤꯔꯔꯣꯏ, ꯂꯥꯛꯄꯤꯔꯔꯣꯏ꯫ ꯌꯥꯔꯦ, ꯀꯩꯅꯣꯅꯦ, ꯌꯥꯝ ꯃꯃꯥꯡ ꯌꯥꯝ ꯆꯪꯁꯤꯟꯒꯅꯨꯗꯣ꯫ ꯂꯧꯕꯨꯛ ꯌꯥꯝ ꯆꯤꯡꯈꯠꯂꯨ꯫ ꯍꯣꯔꯦꯟ ꯆꯠꯂꯛꯑꯦ꯫ ꯂꯩꯊꯣꯛꯀꯦꯀꯣ ꯅꯁꯥꯁꯦ꯫ ꯂꯥꯏꯗꯧ ꯄꯥꯡꯊꯣꯛ꯫ ꯑꯦ, ꯂꯥꯏꯗꯧ ꯄꯥꯏ ꯄꯨꯡꯉꯣ ꯃꯥꯅ ꯃꯩꯁꯤꯗꯗꯤ ꯂꯥꯏꯗꯨ ꯆꯦꯟꯅ ꯆꯥꯅ ꯄꯥꯏꯕꯤꯌꯨ, ꯃꯇꯝ ꯁꯥꯡꯅ ꯁꯦꯕꯥ ꯈꯟꯗꯦ꯫ ꯖꯩ ꯌꯥꯕ꯫ ꯗꯥꯏꯄꯔ ꯁꯦꯠꯄꯤꯒꯦꯀꯣ꯫ ꯍꯥ? ꯁꯤ ꯈꯣꯡ ꯊꯥꯡꯒꯠꯂꯣ꯫ ꯑꯦ, ꯈꯣꯡ ꯊꯥꯡꯒꯠꯂꯣ꯫ ꯑꯦꯛꯁꯔꯁꯥꯏꯁ꯫ ꯊꯥꯡꯒꯠꯀꯦꯀꯣ꯫ ꯊꯥꯡꯒꯠꯂꯣ꯫ 1, 2, 3, 4꯫ ꯁꯦ, ꯈꯨꯠꯇꯣ ꯈꯤꯇꯪ ꯇꯧ꯫ ꯐꯤꯁꯤꯗꯤ ꯑꯩ ꯗꯥꯏꯄꯔ ꯁꯦꯠꯀꯦ꯫ ꯐꯅꯦꯛ ꯌꯥꯎꯔꯦ꯫ ꯗꯥꯏꯄꯔ ꯁꯦꯠꯀꯦ꯫ ꯐꯅꯦꯛ ꯆꯤꯡꯊꯔꯛꯇꯣꯏꯅꯦ꯫ ꯑꯦ, ꯅꯈꯨꯠꯇꯣ ꯈꯤꯇꯪ ꯇꯧ꯫ ꯅꯈꯨꯠꯇꯣ ꯈꯤꯇꯪ ꯇꯧ꯫ ꯀꯩꯗꯧꯔꯒꯦ ꯌꯥꯝ ꯍꯥꯀꯠꯆꯩꯌꯦꯅ꯫ ꯈꯣꯠꯄꯅꯦ꯫ ꯈꯣꯡ ꯊꯥꯡꯗꯣ, ꯈꯣꯡ ꯆꯤꯡꯊꯔꯣ꯫ ꯈꯤꯇꯪ ꯃꯅꯤꯡ ꯆꯤꯡꯊꯁꯤꯀꯣ꯫ ꯍꯣꯏ, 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 ꯌꯥꯔꯦ꯫ ꯏꯪꯉꯦꯍꯦ, ꯌꯥꯝ ꯊꯨꯅ ꯇꯧꯔꯣ꯫ ꯑꯣ, ꯏꯪꯉꯦ, ꯏꯪꯉꯦ꯫ ꯇꯨꯝꯊꯣꯛꯑꯣ꯫ ꯌꯥꯝꯃꯦ ꯁꯤꯔꯦ꯫ ꯂꯣꯏꯔꯕ? ꯂꯣꯏꯔꯦ, ꯂꯣꯏꯔꯦ꯫ ꯅꯤꯡꯈꯣꯡ ꯊꯥꯡꯒꯠꯂꯣ, ꯉꯥꯏꯈꯣ, ꯉꯥꯏꯈꯣ꯫ ꯊꯥꯡꯒꯠꯂꯣ, ꯊꯥꯡꯒꯠꯂꯣ꯫ ꯊꯥꯡꯒꯠꯂꯔꯣꯏ, ꯉꯝꯃꯔꯣꯏ꯫ ꯈꯣꯡꯗꯣ ꯍꯥꯟꯅ ꯊꯥꯡꯒꯠꯂꯣ꯫ ꯑꯁꯤꯗꯤ ꯉꯝꯃꯔꯣꯏꯕ꯫ ꯅꯥꯏꯌꯦꯕ ꯌꯥꯝ꯫ ꯉꯝꯃꯣꯏ꯫ ꯑꯥꯏꯗ꯭ꯔꯣꯞ ꯍꯥꯞꯇꯣꯏꯅꯦ, ꯑꯥꯏꯗ꯭ꯔꯣꯞ, ꯑꯥꯏꯗ꯭ꯔꯣꯞ꯫ ꯑꯥꯏꯗ꯭ꯔꯣꯞ ꯍꯥꯞꯄꯤꯒꯦꯁꯦ꯫ ꯑꯗꯨ ꯀꯥꯟꯗ꯫ ꯁꯤ ꯃꯅꯤꯡ ꯈꯤꯇꯪ ꯆꯤꯡꯉꯦ, ꯂꯣꯏ ꯀꯩꯅꯣ ꯇꯧꯕꯩ ꯌꯥꯔꯦ꯫ ꯕꯣꯛꯁꯦ ꯃꯅꯤꯡ ꯈꯤꯇꯪ ꯆꯤꯡꯉꯦ꯫ ꯁꯤ ꯌꯥꯔꯦ ꯀꯩꯅꯣ꯫ ꯀꯩꯗꯧꯗꯣꯏꯅꯣ? ꯎꯐꯨꯟꯁꯦ ꯁꯤ ꯀꯩꯅꯣ ꯂꯣꯏ ꯇꯥꯔꯦ, ꯃꯅꯝꯁꯦ꯫ ꯈꯤꯇꯪ ꯊꯥꯡꯒꯦꯀꯣ, ꯕꯣꯛ꯫ ꯌꯥꯔꯦ꯫ ꯑꯥꯏꯗ꯭ꯔꯣꯞ ꯍꯥꯞꯀꯦ꯫ ꯍꯥ? ꯑꯥꯏꯗ꯭ꯔꯣꯞ ꯍꯥꯞꯀꯦ꯫ ꯍꯥꯞꯄꯣ, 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 ꯌꯥꯅꯤ꯫ ꯈꯨꯠꯇꯣ ꯊꯥꯡꯗꯧ꯫ ꯉꯛꯁꯤ ꯆꯨꯝꯅ꯫ ꯃꯤꯠ ꯄꯥꯡꯊꯣꯛꯑꯣ, ꯑꯥꯏꯗ꯭ꯔꯣꯞ ꯍꯥꯞꯄꯣ꯫ ꯃꯤꯠ ꯄꯥꯡꯊꯣꯛꯇ꯭ꯔꯗꯤ ꯀꯃꯥꯏꯅ ꯍꯥꯞꯇꯣꯏꯅꯣ? ꯀꯅꯥ ꯈꯪꯅꯤꯒꯦ? ꯑꯩ ꯐꯥꯎꯗꯣꯛꯄꯤꯒꯦ꯫ ꯑꯩ ꯐꯥꯎꯗꯣꯛ꯫ ꯍꯥꯞꯄꯤꯀꯣ꯫ ꯌꯥꯔꯦ, ꯌꯥꯔꯦ꯫ ꯃꯤꯠꯇꯣ ꯈꯣꯔꯣ ꯈꯣꯔꯣ ꯂꯩꯌꯨ꯫ ꯈꯣꯔꯣ ꯈꯣꯔꯣ ꯂꯩꯌꯨ꯫ ꯑꯩ ꯉꯁꯥꯏꯗꯩ ꯇꯨꯝꯗ꯭ꯔꯤꯕꯣ? ꯇꯨꯝꯃꯣ, ꯇꯨꯝꯃꯣ, ꯇꯨꯝꯃꯣ꯫ ꯇꯨꯝꯃꯒꯦ ꯍꯥꯏꯔꯒ ꯃꯣꯏ ꯁꯨꯝ ꯀꯥꯞꯄꯒ ꯈꯣꯠꯄꯒ ꯇꯧ ꯂꯩꯔꯦ꯫ ꯑꯥꯏ ꯗ꯭ꯔꯣꯞ ꯍꯥꯞꯄꯤꯔꯗꯤꯅꯦ꯫ ꯁꯦ, ꯑꯅꯣꯛꯁꯦ ꯂꯧꯊꯣꯛꯄꯤꯔꯁꯤ꯫ ꯅꯨꯡꯉꯥꯏ ꯇꯨꯝꯃꯣ꯫ ꯑꯅꯣꯛꯇꯗꯤ ꯍꯩꯅꯗꯦ ꯑꯩ꯫ ꯑꯅꯣꯛ ꯀꯌꯥꯔꯥ? ꯑꯅꯣꯛ ꯎꯞꯀꯦꯕ? ꯑꯅꯣꯛꯇꯨ ꯁꯨꯝ ꯎꯞꯈ꯭ꯔꯕꯅꯤꯅ ꯍꯩꯅꯗꯦꯕ꯫ ꯌꯦꯡꯉꯨ, ꯈꯨꯠꯇꯣ ꯃꯊꯛꯇ ꯑꯁꯨꯝ ꯀꯥꯆꯤꯟꯗ ꯆꯪꯉꯤꯗꯣ ꯀꯥꯡ ꯀꯌꯥ? ꯁꯨꯃꯥꯏꯅ ꯆꯤꯡꯈꯠꯂꯣ꯫ ꯌꯥꯔꯦ꯫ ꯀꯩꯅꯣꯍꯦ, ꯄꯪꯆꯤꯛꯇ ꯆꯤꯛꯈꯠꯂꯤ ꯀꯥꯆꯤꯟꯗ꯫ ꯀꯥꯆꯤꯟ ꯆꯪꯉꯤꯗꯣ ꯈꯨꯠꯇꯣ꯫ ꯏꯕꯨꯡꯉꯣ ꯀꯥꯎꯔꯗꯤ ꯇꯣꯛꯑꯣ꯫ ꯍꯥꯞꯄꯗꯤ ꯐꯕ꯫ ꯃꯥ ꯍꯥꯞꯁꯦ, ꯃꯥꯒꯤ ꯅꯨꯡꯉꯥꯏꯇꯦ, ꯀꯩꯅꯣ ꯇꯧ꯫ ꯂꯩꯔꯝꯃꯦ ꯑꯗ꯫ ꯑꯌꯨꯛꯇ ꯂꯧꯊꯣꯛꯑꯝꯃꯅꯤ꯫ ꯀꯥꯡꯈꯟ ꯃꯤ ꯑꯅꯤꯅ ꯆꯤꯡꯗꯗꯤ ꯅꯨꯡꯉꯥꯏꯇꯦꯕ ꯁꯤ꯫ ꯐꯔꯦ, ꯐꯔꯦ, ꯐꯔꯦ꯫ ꯉꯁꯥꯏ ꯐꯛꯈ꯭ꯔꯕꯅꯦ ꯍꯥꯏꯕꯁꯦ, ꯑꯩꯅ ꯆꯤꯡꯈꯠꯄꯗ꯫ ꯌꯥꯝ ꯆꯥꯎꯕꯅꯤꯅ꯫ ꯌꯥꯝ ꯂꯨꯝꯃꯤꯅꯦ ꯑꯗꯣ꯫ ꯌꯥꯡꯕꯅꯦ꯫ ꯑꯩꯅ ꯍꯥꯏꯔꯤꯕ ꯌꯥꯡꯗꯤ ꯌꯥꯡꯉꯦ, ꯑꯗꯨꯒ ꯄꯣꯠꯁꯤ ꯁꯤꯗ ꯇꯥꯁꯟꯈꯤꯕꯩ ꯂꯨꯝꯕ꯫ ꯏꯌꯥꯡ ꯌꯥꯡꯕ ꯄꯣꯠꯅꯤ꯫ ꯇꯨꯝꯃꯕꯣ? ꯑꯩ ꯇꯨꯝꯃꯦ꯫ ꯃꯣꯏ ꯊꯣꯛꯑꯦ꯫ ꯊꯤ ꯐꯥꯏꯅꯤꯡꯕ꯭ꯔꯣ? ꯁꯤꯗꯤ ꯉꯁꯥꯏ ꯌꯥꯝ ꯐꯥꯏ꯫ ꯉꯁꯥꯏ ꯅꯪ ꯉꯁꯥꯏ ꯇꯥꯃꯣꯗ ꯍꯥꯏꯌꯨꯅꯦ꯫ ꯍꯥꯏꯈ꯭ꯔꯕꯅꯦ꯫ ꯑꯗꯣ ꯃꯈꯥꯏꯗ ꯅꯥꯝ ꯀꯦꯟꯕ꯭ꯔꯕ? ꯉꯁꯥꯏ ꯐꯛꯀꯠꯄꯗ ꯌꯥꯎꯕꯅꯤ ꯈꯔ꯫ ꯅꯥꯝ ꯀꯦꯟꯕ ꯃꯥꯜꯂꯦ꯫ ꯁꯤꯗꯤ ꯌꯥꯎꯔꯦ꯫ ꯀꯩꯅꯣꯁꯦ ꯐꯣꯛ ꯐꯣꯛ ꯅꯣꯛ ꯅꯣꯛ ꯂꯥꯎꯋꯦ꯫ ꯂꯥꯏ ꯑꯣꯏꯕꯩꯅꯦ꯫ ꯃꯅꯤꯡꯗ ꯅꯠ ꯐꯥꯗ ꯌꯥꯔꯣꯏ꯫ ꯂꯥꯏꯗꯨꯗꯤ ꯅꯠ ꯐꯥꯒꯗꯕꯅꯦ꯫ ꯀꯨꯀꯨꯗꯣ ꯀꯅꯥꯅ ꯀꯧꯔꯛꯏꯅꯣ? ꯉꯁꯥꯏ ꯑꯕꯣꯛꯅ ꯀꯧꯕ ꯂꯥꯛꯏ꯫ ꯑꯩ ꯀꯧꯗꯦꯅ꯫ ꯅꯪ ꯐꯣꯟꯗ ꯀꯧꯕꯒꯤ ꯂꯥꯛꯑꯣ꯫ ꯑꯣ꯫ ꯍꯣꯏꯅꯦ, ꯑꯩ ꯉꯥꯡꯉꯛꯑꯦꯕ ꯃꯥꯅ꯫ ꯍꯥꯞꯄꯦ, ꯍꯥꯞꯄꯦ꯫ ꯑꯁꯤꯒꯤ ꯋꯌꯥꯔꯁꯤꯗꯤ ꯌꯥꯕ꯭ꯔꯥ? ꯌꯥꯏ꯫ ꯑꯗꯨꯝ ꯇꯥꯔꯕꯣ? ꯇꯥꯔꯕꯣ? ꯇꯥꯃꯣ꯫ ꯂꯣꯛꯇꯨꯗꯤ ꯀꯃꯥꯏꯅ ꯇꯧꯏ? ꯁꯤ ꯃꯅꯤꯡ ꯀꯣꯖꯤ ꯄꯣꯛꯄ ꯄꯣꯠ꯫ ꯄꯣꯠꯁꯜꯂꯨꯔꯅꯨ꯫ ꯑꯩ ꯁꯤ ꯏꯃꯥꯔꯖꯦꯟꯁꯤ ꯑꯣꯏꯅ ꯐꯠ ꯂꯥꯎꯅ ꯇꯧꯕꯗꯕꯀꯣ ꯄꯥꯈꯠꯆ꯫ ꯂꯩꯇꯦ, ꯁꯣꯝ ꯅꯥꯀꯟ ꯂꯩ, ꯆꯥꯛꯁꯪꯗ꯫ ꯑꯩꯈꯣꯏ ꯃꯥꯁꯦ ꯁꯤꯁꯦ ꯁꯨꯃꯥꯏꯅ ꯈꯥꯖꯤꯜꯂ ꯊꯝꯕꯤꯔꯝꯃꯤ꯫ ꯑꯣꯟꯊꯣꯛꯑꯕꯀꯣ꯫ ꯅꯍꯥꯟ ꯃꯈꯥ ꯀꯨꯝꯊꯔ ꯂꯩꯔꯝꯕꯗꯒꯤ ꯄꯥꯈꯠꯇꯅꯕ꯫ ꯃꯈꯥ ꯀꯨꯝꯊꯔ ꯂꯩꯔꯝꯃꯤꯅꯤꯃꯤ, ꯁꯨꯃꯥꯡꯁꯤꯗ ꯂꯣꯡꯈꯥꯛ ꯂꯣꯡꯅ ꯍꯤꯞꯄꯒ ꯂꯩꯔꯝꯃꯤ ꯅꯣꯡꯉꯥꯜꯂꯝꯗꯥꯏꯗ꯫ ꯑꯗꯨꯗꯩ ꯁꯨꯃꯥꯏꯅ ꯇꯧ, ꯃꯨꯊꯠꯂꯣ ꯌꯥꯔꯦ꯫